ꯍꯦꯜꯂꯣ ꯒꯥꯏꯁ, ꯃꯌꯥꯝꯕꯨ ꯑꯁꯥꯝ ꯀ꯭ꯔꯤꯌꯦꯇꯤꯚ ꯁ꯭ꯇꯗꯤ ꯃꯅꯤꯄꯨꯔꯤ ꯍꯥꯏꯔꯤꯕ ꯌꯨꯇ꯭ꯌꯨꯕ ꯆꯦꯅꯦꯜ ꯑꯁꯤꯗ ꯇꯔꯥꯝꯅ ꯑꯣꯛꯆꯔꯤ꯫ ꯃꯌꯥꯝ ꯀꯗꯣꯝ ꯆꯠꯈ꯭ꯔꯒꯦ? ꯂꯥꯛꯅꯔꯣ ꯃꯌꯥꯝ꯫ MD ꯁꯥꯔ ꯂꯥꯛꯂꯦ꯫ ꯂꯥꯏꯚ ꯀ꯭ꯂꯥꯁ ꯍꯧꯔꯁꯤ ꯑꯩꯈꯣꯏ꯫ ꯄꯨꯡ ꯉꯁꯤꯗꯤ ꯃꯤꯅꯤꯠ 7 ꯍꯦꯟꯈ꯭ꯔꯦ, ꯄꯨꯡ 9ꯒ ꯃꯤꯅꯤꯠ 7 ꯌꯧꯔꯦ꯫ ꯃꯌꯥꯝ ꯂꯥꯛꯅꯔꯣ꯫ ꯒꯨꯗ ꯏꯚꯤꯅꯤꯡ ꯃꯌꯥꯝ, ꯒꯨꯗ ꯏꯚꯤꯅꯤꯡ꯫ ꯑꯇꯩꯗꯤ ꯉꯁꯤꯗꯤ ꯌꯥꯝ ꯂꯥꯏꯚ ꯂꯥꯛꯇꯦ, ꯀꯔꯤꯒꯤꯅꯣ? ꯃꯌꯥꯝ ꯂꯥꯏꯚ ꯂꯥꯛꯅꯔꯣ, ꯀ꯭ꯂꯥꯁ ꯍꯧꯔꯁꯤ ꯑꯩꯈꯣꯏ꯫ Good evening. Good evening. ꯅꯈꯣꯏꯅ ꯈꯔ ꯁꯤꯌꯥꯔ ꯇꯧꯊꯣꯛꯑꯣ꯫ ꯉꯁꯤꯒꯤ ꯇꯧꯒꯗꯕ ꯀ꯭ꯂꯥꯁꯁꯦ ꯑꯩꯈꯣꯏ ꯑꯒꯅꯤꯕꯤꯔꯅꯤ꯫ ꯑꯒꯅꯤꯕꯤꯔꯒꯤ ꯄ꯭ꯔꯤꯚꯤꯌꯁ ꯏꯌꯥꯔ ꯀꯣꯏꯁꯟꯅꯤ ꯑꯩꯈꯣꯏꯅ ꯉꯁꯤ ꯁꯣꯜꯕ ꯇꯧꯗꯣꯔꯤꯁꯤ꯫ ꯔꯤꯖꯅꯤꯡꯗ ꯍꯪꯂꯛꯄ ꯀꯣꯏꯁꯟ, ꯑꯅꯧꯕ ꯀꯣꯏꯁꯟꯅꯤ꯫ 2023ꯗ ꯑꯣꯏꯈꯤꯕ ꯑꯒꯅꯤꯕꯤꯔ ꯑꯦꯛꯖꯥꯝꯗꯣ, ꯃꯗꯨꯗ ꯍꯪꯂꯛꯄ ꯀꯣꯏꯁꯟꯒꯤ ꯑꯩꯈꯣꯏ ꯄ꯭ꯔꯤꯚꯤꯌꯁ ꯏꯌꯥꯔ ꯁꯣꯜꯕ ꯇꯧꯒꯅꯤ ꯉꯁꯤ꯫ ꯑꯁꯂꯥꯃꯨ ꯑꯂꯥꯏꯀꯨꯝ, ꯋꯥ ꯑꯂꯥꯏꯀꯨꯝ ꯑꯁꯂꯥꯝ꯫ ꯃꯌꯥꯝ ꯂꯥꯛꯅꯔꯣ, ꯑꯩꯈꯣꯏ ꯀ꯭ꯂꯥꯁ ꯍꯧꯔꯁꯤ ꯑꯒꯅꯤꯕꯤꯔꯒꯤ꯫ ꯉꯁꯤꯒꯤ ꯀ꯭ꯂꯥꯁ ꯑꯁꯦ ꯑꯒꯅꯤꯕꯤꯔ ꯏꯁꯄꯤꯁꯦꯜꯅꯤ, ꯕꯠ ꯑꯇꯣꯞꯄ ꯑꯦꯛꯖꯥꯝꯒꯤꯁꯨ ꯅꯈꯣꯏ ꯌꯦꯡꯕ ꯌꯥꯅꯤ, ꯄ꯭ꯔꯤꯚꯤꯌꯁ ꯏꯌꯥꯔ ꯀꯣꯏꯁꯟꯅꯤ꯫ ꯂꯥꯛꯑꯣꯏ ꯍꯥꯏꯕꯒꯤ ꯋꯥ ꯂꯩꯇꯦ, ꯂꯥꯛꯄꯁꯨ ꯌꯥꯏꯑꯕꯀꯣ꯫ ꯃꯗꯨꯅ ꯆꯞ ꯃꯥꯟꯅꯩ ꯂꯣꯏꯅ꯫ ꯑꯒꯅꯤꯕꯤꯔ ꯑꯣꯏꯒꯦꯔꯥ, ꯑꯁꯥꯝ ꯄꯨꯂꯤꯁ ꯑꯣꯏꯒꯦꯔꯥ, ꯒ꯭ꯔꯦꯗ 3, 4 ꯑꯣꯏꯒꯦꯔꯥ, ꯑꯁꯥꯝ ꯂꯣꯏ ꯆꯞ ꯃꯥꯟꯅꯩꯌꯦꯕ꯫ ꯑꯍꯥꯟꯕ ꯀꯣꯏꯁꯟ ꯁ꯭ꯀ꯭ꯔꯤꯟꯗ ꯂꯩꯔꯦ, ꯑꯟꯁꯔ ꯍꯥꯏꯔꯛꯑꯣ ꯌꯦꯡꯁꯤ ꯀꯔꯤ ꯑꯣꯏꯒꯅꯤ ꯍꯥꯏꯕꯗꯣ꯫ ꯀꯣꯏꯁꯟ ꯅꯝꯕꯔ 1ꯁꯦ ꯑꯒꯅꯤꯕꯤꯔ 2023ꯗ ꯍꯪꯂꯛꯄ ꯂꯥꯛꯄ ꯀꯣꯏꯁꯟꯅꯤ, ꯀꯣꯗꯤꯡ ꯑꯦꯟ ꯗꯤꯀꯣꯗꯤꯡꯗꯒꯤ, ꯀꯣꯗꯤꯡ ꯗꯤꯀꯣꯗꯤꯡꯗꯒꯤ ꯂꯥꯛꯄ ꯀꯣꯏꯁꯟꯅꯤ꯫ ꯒꯨꯗ ꯏꯚꯤꯅꯤꯡ ꯃꯌꯥꯝ, ꯒꯨꯗ ꯏꯚꯤꯅꯤꯡ꯫ ꯑꯇꯩꯗꯤ ꯀꯗꯥꯏ ꯆꯠꯈ꯭ꯔꯒꯦ? In a certain code language, if d equal to 4 and AND equal to 19, then how will ADM be written in that language ꯍꯥꯏꯕ꯫ Good evening. Coding ꯗꯤꯀꯣꯗꯤꯡꯗꯒꯤ ꯍꯪꯂꯛꯄ ꯀꯣꯏꯁꯟꯅꯤ, ꯑꯒꯅꯤꯕꯤꯔ ꯑꯥꯔꯃꯤꯗ, ꯑꯥꯔꯃꯤꯒꯤꯅꯤꯀꯣ, ꯑꯥꯔꯃꯤꯒꯤ ꯄ꯭ꯔꯤꯚꯤꯌꯁ ꯏꯌꯥꯔ ꯀꯣꯏꯁꯟꯅꯤ, ꯌꯦꯡꯉꯨ꯫ ꯀꯣꯗ ꯂꯦꯡꯒ꯭ꯋꯦꯖ ꯑꯃꯗ d equal to 4 ꯑꯣꯏꯔꯒꯗꯤ ꯑꯃꯁꯨꯡ AND equal to 19 ꯑꯣꯏꯔꯕ, ꯑꯗꯨꯑꯣꯏꯗꯤ ADMꯁꯤ ꯀꯔꯤ ꯑꯣꯏꯒꯅꯤ ꯍꯥꯏꯕ꯫ ꯌꯦꯡꯉꯨ꯫ ꯑꯁꯤꯒꯨꯝꯕ ꯃꯈꯜꯒꯤ ꯄ꯭ꯔꯣꯕ꯭ꯂꯦꯝꯁꯤ, ꯀꯣꯗꯤꯡ ꯗꯤꯀꯣꯗꯤꯡꯁꯦ ꯑꯒꯅꯤꯕꯤꯔꯗ ꯀꯣꯏꯁꯟ ꯑꯅꯤ ꯅꯠꯇ꯭ꯔꯒ ꯑꯍꯨꯝ ꯂꯥꯛꯏꯀꯣ꯫ ꯔꯤꯖꯅꯤꯡꯗ ꯀꯣꯏꯁꯟ ꯃꯉꯥꯅꯤ ꯂꯥꯛꯂꯤꯁꯦ, ꯃꯉꯥꯗꯨꯒꯤ ꯃꯅꯨꯡꯗ ꯀꯣꯏꯁꯟ ꯑꯅꯤ ꯅꯠꯇ꯭ꯔꯒ ꯑꯍꯨꯝꯗꯤ ꯁꯤꯌꯣꯔ ꯀꯣꯗꯤꯡ ꯗꯤꯀꯣꯗꯤꯡꯗꯒꯤ ꯑꯣꯏꯒꯅꯦꯕ꯫ ꯑꯗꯣ ꯑꯦꯅꯤ ꯑꯦꯛꯖꯥꯝ, ꯑꯁꯥꯝ ꯄꯨꯂꯤꯁ ꯑꯣꯏꯒꯦꯔꯥ, SSCꯗꯁꯨ ꯀꯣꯏꯁꯟ ꯑꯅꯤ ꯑꯍꯨꯝ ꯂꯥꯛꯏ, GDꯗ ꯑꯣꯏꯒꯦꯔꯥ, CGL, CPO, CHSL, MTS ꯂꯥꯛꯑꯦꯕꯀꯣ꯫ ꯖꯦꯁꯥ ꯑꯦꯛꯖꯥꯝ, ꯑꯁꯥꯝ ꯄꯨꯂꯤꯁꯇ ꯑꯣꯏꯒꯦꯔꯥ, ꯒ꯭ꯔꯦꯗ 3, 4ꯗ ꯑꯣꯏꯒꯦꯔꯥ, ꯀꯣꯏꯁꯟ ꯑꯅꯤ ꯅꯠꯇ꯭ꯔꯒ ꯑꯍꯨꯝꯗꯤ ꯀꯣꯗꯤꯡ ꯗꯤꯀꯣꯗꯤꯡꯗꯒꯤ ꯂꯥꯛꯏ꯫ ꯑꯗꯨ ꯁꯤꯒ ꯃꯥꯅ ꯍꯥꯏꯔꯤꯁꯦ, ꯁꯤ ꯑꯩꯈꯣꯏ ꯀꯃꯥꯏꯅ ꯈꯪꯗꯣꯔꯤꯅꯣ? ꯁꯤꯒꯤꯁꯦ ꯌꯦꯡꯉꯨ, D equal to 4 ꯍꯥꯏꯅ ꯁꯤ ꯀꯃꯥꯏꯅ ꯂꯥꯛꯀꯅꯤ ꯌꯦꯡꯉꯨ꯫ ꯃꯥꯒꯤ ꯑꯣꯄꯣꯖꯤꯠ ꯂꯦꯇꯔ ꯍꯥꯏꯅ ꯑꯃꯈꯛ ꯂꯩꯌꯦꯕꯀꯣ, ꯃꯗꯨꯗꯒꯤ ꯂꯥꯛꯄꯅꯤ꯫ A, B, C, D, E, F, serial ꯅꯝꯕꯔꯅꯦꯕ, ꯑꯦꯜꯐꯥꯕꯦꯠꯀꯤ serial ꯅꯝꯕꯔꯅꯤ ꯃꯥꯅ ꯄꯤꯔꯤꯁꯦ꯫ ꯁꯨꯃꯥꯏꯅ ꯑꯣꯄꯣꯖꯤꯠ ꯂꯦꯇꯔ 26 ꯑꯦꯜꯐꯥꯕꯦꯠꯁꯤꯒꯤ ꯂꯩꯌꯦꯕ ꯑꯣꯄꯣꯖꯤꯠ ꯂꯦꯇꯔ, ꯑꯗꯨ ꯈꯪ ꯃꯊꯧ ꯇꯥꯒꯅꯤ꯫ ꯑꯗꯨ ꯅꯈꯣꯏꯁꯨ ꯈꯪꯉꯝꯒꯅꯤ꯫ ꯃꯁꯤꯒꯤꯁꯦ ꯑꯩꯈꯣꯏ ꯈꯪꯕ ꯃꯊꯧ ꯇꯥꯅꯦꯕ꯫ ꯀꯣꯗꯤꯡ ꯗꯤꯀꯣꯗꯤꯡ ꯈꯪꯗꯦ, ꯂꯦꯇꯔ ꯑꯦꯅꯥꯂꯣꯖꯤ ꯈꯪꯗꯦ, ꯈꯨꯗꯤꯡꯃꯛꯇ ꯃꯁꯤꯒꯤ ꯀꯟꯁꯦꯞꯁꯦ ꯈꯪꯕ ꯃꯊꯧ ꯇꯥꯒꯅꯤ꯫ ꯃꯁꯤꯅ ꯁꯤꯔꯤꯌꯦꯜ ꯅꯝꯕꯔꯅꯤ ꯄꯤꯔꯤꯁꯦ, ꯑꯦꯜꯐꯥꯕꯦꯠꯀꯤ ꯁꯤꯔꯤꯌꯦꯜ ꯅꯝꯕꯔ꯫ ꯁꯤ ꯑꯩ ꯅꯈꯣꯏꯗ ꯈꯪꯍꯟꯕꯒꯤꯗꯃꯛꯇ ꯏꯕꯅꯤ, ꯏꯗ꯭ꯔꯁꯨ ꯌꯥꯕ ꯄꯣꯠꯅꯦꯕꯀꯣ꯫ ꯃꯁꯤꯒꯤꯁꯦ, ꯃꯁꯤꯒꯤ ꯆꯥꯔꯠꯁꯤꯃ ꯅꯈꯣꯏ ꯈꯪꯕ ꯃꯊꯧ ꯇꯥꯒꯅꯤ꯫ ꯃꯁꯤ ꯀꯣꯗꯤꯡ ꯗꯤꯀꯣꯗꯤꯡꯗꯁꯨ ꯃꯊꯧ ꯇꯥꯏ, ꯂꯦꯇꯔ ꯑꯦꯅꯥꯂꯣꯖꯤꯗ ꯃꯊꯧ ꯇꯥꯒꯅꯤ꯫ ꯆꯦꯞꯇꯔ ꯑꯅꯤꯗ ꯑꯩꯈꯣꯏ ꯔꯤꯖꯅꯤꯡꯗ ꯃꯊꯧ ꯇꯥꯒꯅꯤ ꯍꯧꯖꯤꯛ꯫ ꯁꯤ ꯑꯃꯅ ꯑꯃꯒꯤ ꯀꯔꯤꯅꯣ? ꯑꯣꯄꯣꯖꯤꯠꯅꯦꯕ꯫ Aꯒꯤ ꯑꯣꯄꯣꯖꯤꯠ ꯀꯔꯤꯅꯣ? Zꯅꯤ꯫ Bꯒꯤꯅ ꯀꯔꯤꯅꯣ? Yꯅꯤ꯫ Cꯒꯤꯅ Xꯅꯤ꯫ ꯑꯗꯒꯤ Eꯒꯤꯅ Vꯅꯤ꯫ ꯑꯗꯨꯃꯥꯏꯅ ꯂꯥꯛꯀꯅꯦꯕꯀꯣ꯫ Dꯒꯤꯅ W, Eꯒꯤꯅ V, Eꯒꯤ V, ꯁꯨꯃꯥꯏꯅ ꯃꯊꯪ ꯃꯊꯪ ꯑꯁꯦ ꯑꯃꯅ ꯑꯃꯒꯤ ꯑꯣꯄꯣꯖꯤꯠꯅꯤ꯫ ꯁꯤ ꯈꯪꯕ ꯃꯊꯧ ꯇꯥꯏ꯫ ꯒ꯭ꯌꯥꯟ ꯇꯥꯕ꯭ꯔꯣ ꯃꯌꯥꯝ? ꯑꯗꯨꯑꯣꯏꯗꯤ ꯍꯧꯖꯤꯛ ꯀꯣꯏꯁꯟꯗ ꯌꯦꯡꯉꯨ꯫ Dꯁꯦ 4ꯅꯦꯕ, ꯁꯤꯒ ꯑꯣꯜꯔꯦꯗꯤ ꯂꯩꯔꯦꯗꯅ꯫ Dꯒꯤ ꯁꯤꯔꯤꯌꯦꯜ ꯅꯝꯕꯔ ꯀꯌꯥꯅꯣ? 4 ꯅꯠꯇ꯭ꯔꯣ ꯁꯦ? ꯃꯁꯥꯒꯤ ꯁꯤꯔꯤꯌꯦꯜ ꯅꯝꯕꯔꯗꯨꯅꯦ, ꯑꯍꯣꯡꯕ ꯂꯩꯇꯦꯕ꯫ ꯑꯗꯨ ꯑꯣꯏꯔꯗꯤ ꯍꯧꯖꯤꯛ ꯌꯦꯡꯉꯨꯁꯦ, D equal to 4 ꯑꯣꯏꯔꯦ꯫ ꯑꯗꯨꯒ ANDꯅ ꯀꯌꯥꯅꯣ? ANDꯁꯦ ꯀꯌꯥꯅꯣ? 19ꯅꯦꯕ꯫ ꯑꯗꯨ ꯑꯣꯏꯔꯗꯤ Aꯒꯤ ꯁꯤꯔꯤꯌꯦꯜ ꯅꯝꯕꯔ ꯀꯌꯥꯅꯣ? 1ꯅꯤ꯫ Nꯒꯤꯅ ꯀꯌꯥꯅꯣ? LMNO 14꯫ Dꯒꯤꯅ ꯀꯌꯥꯅꯣ? 4꯫ ꯁꯤ ꯑꯍꯨꯝꯃꯛꯁꯦ ꯄ꯭ꯂꯁ ꯇꯧꯔꯣ, ꯃꯁꯥ ꯃꯁꯥꯒꯤ ꯁꯤꯔꯤꯌꯦꯜ ꯅꯝꯕꯔꯁꯦ꯫ 1 ꯄ꯭ꯂꯁ 14, ꯑꯗꯒꯤ ꯄ꯭ꯂꯁ 4 ꯀꯌꯥ ꯄ꯭ꯂꯁ ꯇꯧꯔꯒ ꯂꯣꯏꯅ 19 ꯑꯣꯏꯔꯦꯗꯅ꯫ ꯃꯊꯪ ꯑꯃꯨꯛ ꯃꯣꯏꯅ ꯄꯨꯊꯣꯛꯑꯣ ꯍꯥꯏꯔꯤꯁꯦ ADM ꯀꯌꯥ ꯑꯣꯏꯒꯅꯤ ꯍꯥꯏꯕ꯫ Aꯒꯤ ꯀꯌꯥꯅꯣ? Aꯒꯤ 1ꯅꯤ, Dꯒꯤꯅ 4ꯒꯤꯅ, Mꯅ M 13꯫ ꯑꯗꯨꯗꯤ 13 ꯄ꯭ꯂꯁ 4 17, 17ꯒ 1ꯒ ꯀꯌꯥ ꯑꯣꯏꯔꯦ? 18 ꯑꯣꯏꯔꯦꯕ꯫ ꯃꯔꯝ ꯑꯗꯨꯅ ꯑꯟꯁꯔꯁꯤ ꯀꯔꯤ ꯑꯣꯏꯒꯅꯤ? ꯑꯣꯞꯁꯟ ꯅꯝꯕꯔ 1ꯁꯦ, 18ꯁꯦ, ꯑꯁꯤꯅ ꯑꯟꯁꯔ ꯑꯣꯏꯔꯦ꯫ ꯑꯒꯅꯤꯕꯤꯔ 2023 ꯑꯦꯄ꯭ꯔꯤꯜꯒꯤ ꯇꯥꯡ 20ꯗ ꯍꯪꯂꯛꯄ ꯑꯥꯔꯃꯤꯒꯤ GDꯒꯤ ꯀ꯭ꯋꯦꯁꯟꯅꯤ꯫ ꯃꯌꯥꯝ ꯒ꯭ꯌꯥꯟ ꯇꯥꯕ꯭ꯔꯣ? ꯑꯣꯞꯁꯟ 1 ꯑꯣꯏꯒꯗꯕ 18꯫ ꯔꯤꯖꯅꯤꯡ ꯀ꯭ꯋꯦꯁꯟ ꯃꯉꯥꯁꯦ ꯑꯒꯅꯤꯕꯤꯔꯒꯤꯁꯤꯗꯤ ꯏꯂꯥꯏ ꯂꯥꯏꯗ꯫ ꯃꯦꯠꯁꯁꯨ ꯀ꯭ꯋꯦꯁꯟꯁꯦ ꯂꯥꯏꯌꯦꯕ꯫ ꯀ꯭ꯋꯦꯁꯟ 15ꯅꯤ ꯌꯦꯡꯉꯨ꯫ 15ꯒ 5ꯒ ꯀ꯭ꯋꯦꯁꯟ 20, ꯀ꯭ꯋꯦꯁꯟ 20 ꯆꯨꯝꯂꯒꯗꯤ ꯀꯌꯥ ꯑꯣꯏꯔꯦ? ꯃꯥꯔꯛ 40 ꯂꯩꯔꯦ, ꯅꯠꯇ꯭ꯔꯣ? ꯑꯗꯒꯤ ꯀ꯭ꯋꯦꯁꯟ 20 ꯂꯩꯔꯦ꯫ ꯑꯗꯨꯒꯤ ꯃꯇꯨꯡꯗ GK GSꯇꯒꯤ ꯀ꯭ꯋꯦꯁꯟ 15 ꯑꯃ, ꯖꯦꯅꯔꯦꯜ ꯁꯥꯏꯟꯁꯇꯒꯤ ꯀ꯭ꯋꯦꯁꯟ 15 ꯑꯃ, 15, 15, 30, 20ꯒ 30ꯒ ꯀ꯭ꯋꯦꯁꯟ 50ꯅꯦꯕ꯫ ꯀ꯭ꯋꯦꯁꯟ 50ꯁꯦ ꯀ꯭ꯋꯦꯁꯟ ꯑꯃꯃꯝꯗ ꯃꯥꯔꯛ 2 2꯫ ꯑꯦꯌꯥꯔ ꯐꯣꯔꯁꯀꯤ PYQꯁꯨ ꯈꯔ ꯇꯧꯕꯤꯔꯕꯣ? ꯑꯩꯒꯤ ꯗꯦꯠ 17ꯗꯒꯤ ꯍꯧꯒꯅꯤ꯫ ꯍꯣꯏ, ꯇꯧꯔꯛꯀꯅꯤ, ꯑꯦꯌꯥꯔ ꯐꯣꯔꯁꯀꯤꯁꯨ ꯇꯧꯔꯛꯀꯅꯤ꯫ ꯐꯔꯦ, ꯑꯗꯨꯒ ꯑꯩꯈꯣꯏ ꯃꯊꯪꯒꯤ ꯀ꯭ꯋꯦꯁꯟ ꯑꯃꯨꯛ ꯆꯠꯂꯁꯤ꯫ ꯃꯊꯪꯒꯤ ꯀ꯭ꯋꯦꯁꯟꯁꯤꯒ ꯂꯩꯔꯦ꯫ ꯃꯊꯪꯒꯤ ꯀ꯭ꯋꯦꯁꯟꯁꯤꯅ ꯔꯦꯡꯀꯤꯡ ꯍꯥꯏꯅ ꯂꯩ, ꯂꯦꯐ ꯔꯥꯏꯠ ꯇꯣꯇꯦꯜ, ꯃꯗꯨꯒꯤ ꯄ꯭ꯔꯣꯕ꯭ꯂꯦꯝꯅꯤ ꯔꯦꯡꯀꯤꯡ꯫ ꯀ꯭ꯋꯦꯁꯟ ꯏꯔꯣ, ꯑꯟꯁꯔ ꯍꯥꯏꯔꯣ, ꯌꯦꯡꯁꯤ ꯀꯌꯥ ꯑꯣꯏꯒꯅꯤ꯫ A girl is standing in a row and her rank is 27 from the top and 5 from the bottom. Row ꯑꯃꯈꯛꯇ ꯅꯨꯄꯤ ꯑꯃꯈꯛ, ꯅꯨꯄꯤ ꯃꯆꯥ ꯑꯃ ꯂꯦꯞꯄꯦꯕꯀꯣ꯫ ꯑꯗꯣ ꯃꯍꯥꯛꯁꯦ ꯇꯣꯞꯇꯒꯤ, ꯇꯣꯞ ꯍꯥꯏꯕꯗꯤ ꯀꯩꯅꯣ, ꯃꯇꯣꯟꯗꯒꯤ ꯊꯤꯔꯛꯄꯗ 27ꯗ, ꯑꯗꯨꯒ ꯕꯣꯇꯣꯝ ꯍꯥꯏꯗꯤ ꯃꯈꯥꯗꯒꯤ ꯊꯤꯔꯛꯄꯗꯅ 5ꯇ꯫ Find the total number of people standing in the queue. ꯍꯥꯏꯗꯤ ꯃꯗꯨꯗ ꯂꯦꯞꯂꯤꯕ, ꯀ꯭ꯌꯨꯗ ꯂꯦꯞꯂꯤꯕ ꯃꯤꯑꯣꯏꯁꯤꯡꯗꯨꯒꯤ ꯇꯣꯇꯦꯜ ꯅꯝꯕꯔ ꯀꯌꯥ ꯑꯣꯏꯒꯅꯤ ꯍꯥꯏꯕ, ꯇꯣꯇꯦꯜ ꯁ꯭ꯇꯨꯗꯦꯟꯠ꯫ ꯑꯟꯁꯔ ꯀꯌꯥ ꯑꯣꯏꯔꯒꯦ ꯍꯥꯏꯔꯛꯎ꯫ ꯑꯟꯁꯔ 32꯫ ꯀꯅꯥꯒꯤꯅꯣ ꯑꯟꯁꯔ ꯍꯥꯏꯔꯤꯁꯦ? ꯔꯍꯃꯥꯟꯒꯤ ꯑꯟꯁꯔ 32꯫ ꯑꯇꯩꯗꯤ ꯑꯁꯤ ꯀꯔꯝꯕ ꯆꯦꯞꯇꯔꯅꯣ? ꯑꯔꯕꯤꯟ ꯆꯤꯡꯈꯥꯝꯒꯤ 31, ꯑꯋꯥꯡꯉꯝꯕ ꯁꯦꯇ꯭ꯔꯤꯃꯌꯨꯝꯒꯤ 32꯫ ꯃꯁꯤꯒꯤ ꯀꯣꯏꯁꯟ ꯑꯁꯦ ꯔꯦꯡꯀꯤꯡ ꯍꯥꯏꯅ ꯔꯤꯖꯅꯤꯡꯗ ꯌꯥꯎꯔꯦꯕ, ꯑꯣꯔꯗꯔ ꯑꯦꯟ ꯔꯦꯡꯀꯤꯡ꯫ ꯑꯗꯣ ꯔꯦꯡꯀꯤꯡꯗꯨꯅ ꯇꯣꯉꯥꯟꯅꯤ, ꯑꯣꯔꯗꯔꯗꯨ ꯇꯣꯉꯥꯟꯅꯤ꯫ ꯃꯗꯨꯗꯒꯤ ꯂꯥꯛꯄ ꯀꯣꯏꯁꯟꯅꯤ, ꯌꯦꯡꯉꯨ꯫ ꯑꯩꯅ ꯍꯥꯏꯔꯣ, ꯁꯄꯣꯁ ꯔꯥꯝꯁꯦ ꯑꯣꯏꯔꯣꯝꯗꯒꯤ 20 ꯄꯣꯖꯤꯁꯟꯗꯅꯦꯕ, ꯂꯦꯐ ꯁꯥꯏꯠꯇꯒꯤ, ꯔꯥꯝꯁꯦ ꯂꯦꯐ ꯁꯥꯏꯠꯇꯒꯤ 20ꯁꯨꯕ ꯄꯣꯖꯤꯁꯟꯗꯅꯤ꯫ ꯑꯗꯨꯒ ꯌꯦꯠꯂꯣꯝꯗꯒꯤ, ꯔꯥꯏꯠ ꯁꯥꯏꯠꯇꯒꯤꯅ 25ꯁꯨꯕ ꯄꯣꯖꯤꯁꯟꯗꯅꯦꯅ ꯍꯥꯏꯔꯣꯕꯀꯣ꯫ ꯃꯤ ꯑꯃꯒꯤ ꯁꯥꯏꯠ ꯑꯅꯤꯗꯒꯤ ꯑꯣꯏꯕ ꯄꯣꯖꯤꯁꯟꯅꯤ ꯑꯩꯈꯣꯏꯅ ꯁꯤꯒ ꯄꯨꯊꯣꯛꯇꯣꯔꯤꯁꯤ꯫ ꯁꯤꯒ ꯄꯥꯟꯗꯧꯔꯤꯕ ꯐꯣꯔꯃꯨꯂꯥꯁꯦ ꯃꯤ ꯑꯃꯈꯛꯀꯤ ꯁꯥꯏꯠ ꯑꯅꯤꯗꯒꯤ ꯑꯣꯏꯕ ꯄꯣꯖꯤꯁꯟ꯫ ꯑꯗꯨꯒꯤ ꯐꯣꯔꯃꯨꯂꯥ ꯑꯃ ꯂꯩ, ꯀꯔꯤꯅꯣ? Total equal to left plus right minus 1 ꯍꯥꯏꯅ ꯂꯩ꯫ ꯃꯁꯤꯒꯤ ꯐꯣꯔꯃꯨꯂꯥꯁꯤꯅꯦꯕ꯫ ꯁꯤꯒ ꯑꯩꯈꯣꯏꯅ ꯂꯦꯐ ꯄ꯭ꯂꯁ ꯔꯥꯏꯠ ꯍꯥꯏꯔꯤꯁꯦ, ꯁꯤꯒ ꯀꯔꯤ ꯍꯥꯏꯅ ꯂꯥꯛꯀꯅꯤ? ꯇꯣꯞ ꯕꯣꯇꯣꯝ ꯌꯥꯎꯕꯅꯤꯅ ꯃꯁꯤꯗ ꯇꯣꯇꯦꯜ ꯏꯀ꯭ꯋꯦꯜ ꯇꯨ ꯇꯣꯞ, ꯇꯣꯇꯦꯜꯁꯦ ꯇꯤ ꯏꯔꯗꯤ ꯇꯣꯞ ꯌꯥꯎꯕꯅꯤꯅ ꯃꯥꯟꯅꯈ꯭ꯔꯅꯤ꯫ ꯑꯗꯨꯅ ꯑꯩꯅ total equal to top plus bottom minus 1 ꯁꯨꯃꯥꯏꯅ ꯂꯥꯛꯀꯅꯦꯕ꯫ ꯇꯣꯞꯇ ꯅꯨꯄꯤ ꯃꯆꯥꯁꯦ ꯀꯌꯥꯅꯣ? ꯇꯣꯞꯇꯒꯤ ꯊꯤꯔꯛꯄꯗꯀꯣ, ꯃꯊꯛꯇꯒꯤ ꯊꯤꯔꯛꯄꯗ ꯀꯌꯥ ꯄꯣꯖꯤꯁꯟꯗ? 27 ꯄꯣꯖꯤꯁꯟꯗ ꯅꯨꯄꯤ ꯃꯆꯥꯁꯦꯀꯣ꯫ ꯑꯗꯨꯒ ꯕꯣꯇꯣꯝꯗꯒꯤ, ꯃꯈꯥꯔꯣꯝꯗꯒꯤ ꯊꯤꯕꯗꯅ ꯀꯌꯥꯅꯣ? ꯐꯤꯐ ꯄꯣꯖꯤꯁꯟꯗ ꯂꯩꯌꯦꯕ, ꯐꯤꯐ ꯄꯣꯖꯤꯁꯟꯗ꯫ ꯑꯗꯨꯗꯤ ꯇꯣꯇꯦꯜ ꯀꯌꯥꯅꯣ ꯃꯤ ꯂꯦꯞꯄꯤꯁꯦ? ꯁꯤꯅꯦꯕ ꯄꯨꯊꯣꯛꯇꯧꯔꯤꯁꯦ꯫ ꯑꯗꯨꯑꯣꯏꯗꯤ ꯁꯤꯅ ꯀꯩꯅꯣ? ꯇꯣꯞꯅꯦꯕ ꯁꯤꯒꯀꯣ꯫ ꯁꯤꯒꯅ ꯇꯣꯞ ꯃꯊꯛꯇ, ꯁꯤꯅ ꯃꯊꯛ, ꯁꯤꯅ ꯕꯣꯇꯣꯝ, ꯁꯤꯅ ꯃꯈꯥ꯫ ꯑꯅꯤꯁꯤꯒꯤ ꯇꯣꯇꯦꯜ ꯀꯌꯥ ꯑꯣꯏꯔꯦ? ꯑꯗꯨꯑꯣꯏꯗꯤ ꯇꯣꯞꯇ ꯀꯌꯥꯅꯣ? 27, ꯕꯣꯇꯣꯝꯗ ꯀꯌꯥꯅꯣ? 5 ꯃꯥꯏꯅꯁ 1꯫ ꯑꯗꯨꯑꯣꯏꯗꯤ 32ꯗꯒꯤ 1 ꯆꯠꯈ꯭ꯔꯗꯤ ꯀꯌꯥ ꯑꯣꯏꯔꯦ? 31 ꯑꯣꯏꯔꯦ꯫ ꯃꯔꯝ ꯑꯗꯨꯅ ꯑꯣꯞꯁꯟ ꯅꯝꯕꯔ 3ꯁꯦ ꯃꯁꯤꯅ ꯑꯟꯁꯔ ꯑꯣꯏꯔꯦ꯫ ꯃꯁꯤꯒꯤ ꯐꯣꯔꯃꯨꯂꯥꯁꯤꯗꯒꯤꯅꯦ ꯑꯩꯈꯣꯏꯅ ꯂꯥꯛꯏꯁꯦ, left plus right minus 1, top plus bottom minus 1꯫ Chapter ꯃꯁꯤꯒꯤ ꯀꯔꯝꯕ ꯆꯦꯞꯇꯔꯅꯣ? ꯔꯦꯡꯀꯤꯡꯗꯒꯤ ꯂꯥꯛꯄꯅꯦꯕꯀꯣ, ꯔꯦꯡꯀꯤꯡ ꯍꯥꯏꯅ ꯂꯩ꯫ ꯔꯦꯡꯀꯤꯡ ꯍꯥꯏꯔꯤꯕ ꯆꯦꯞꯇꯔꯗꯣ ꯃꯗꯨꯗꯒꯤ ꯍꯪꯂꯛꯄ ꯀꯣꯏꯁꯟꯅꯤ꯫ ꯃꯊꯪ ꯌꯦꯡꯁꯤ꯫ ꯑꯗꯨꯗꯤ ꯃꯊꯪꯒꯤ ꯀꯣꯏꯁꯟ ꯑꯃꯨꯛ ꯆꯠꯁꯤ꯫ ꯃꯊꯪꯒꯤ ꯀꯣꯏꯁꯟꯁꯤꯁꯨ ꯁꯦꯝ ꯀꯣꯗꯤꯡ ꯗꯤꯀꯣꯗꯤꯡꯗꯒꯤ ꯌꯦꯡꯉꯨꯁꯦ꯫ ꯄꯦꯄꯔ ꯁꯦꯠ ꯁꯤꯐ ꯑꯃꯒꯤ ꯄꯦꯄꯔꯅꯤ꯫ ꯃꯁꯤꯗ ꯀꯣꯗꯤꯡ ꯗꯤꯀꯣꯗꯤꯡꯒꯤ ꯀꯣꯏꯁꯟ ꯑꯅꯤ ꯁꯨꯔꯦ ꯑꯩꯈꯣꯏꯅ ꯊꯦꯡꯅꯔꯤꯁꯦ꯫ ꯑꯗꯣ ꯃꯤꯗꯤ 37ꯅꯤ ꯌꯦꯡꯉꯤꯁꯤ, 37ꯅꯤ꯫ ꯂꯥꯏꯛ ꯑꯃꯃꯝꯇꯪ ꯄꯤꯕꯁꯤ ꯋꯥꯕ꯭ꯔꯣ ꯅꯈꯣꯏ? ꯂꯥꯏꯛ ꯄꯤꯕꯁꯤ ꯄꯩꯁꯥ ꯇꯤꯡꯕ꯭ꯔꯣ? ꯃꯤ 37 ꯌꯦꯡꯕꯗ ꯂꯥꯏꯛ ꯄꯤꯔꯤꯁꯦ ꯃꯤ 19, 19 ꯈꯛꯇꯅꯤ꯫ ꯂꯥꯏꯛ ꯑꯃꯃꯝꯇꯪ ꯄꯤꯁꯜꯂꯛꯎ꯫ ꯃꯊꯪ ꯀꯣꯏꯁꯟ ꯌꯦꯡꯉꯨ꯫ If in a certain language, catcher, CATCHER, is coded as ECVEJGT, then how is leader, LEATHER, be coded in that language ꯍꯥꯏꯕ꯫ ꯀꯦꯆꯔꯒꯤ ꯀꯣꯗꯁꯤ ꯀꯔꯤꯅꯣ ꯌꯦꯡꯉꯨ꯫ Cꯗꯒꯤ CAT ꯑꯗꯒꯤ CHER, catcher ꯅꯠꯇ꯭ꯔꯣ? ꯀꯦꯆꯔꯁꯤ ꯀꯔꯤ ꯑꯣꯏꯔꯤꯕ ꯃꯁꯤꯒꯤ ꯀꯣꯗ? ECV ꯑꯗꯒꯤ EJGTꯅꯦꯕ ꯃꯁꯤꯒꯤ ꯀꯣꯗ ꯄꯤꯔꯤꯁꯦ ꯁꯤꯅꯦꯕ꯫ ꯑꯗꯨ ꯑꯣꯏꯗꯤ ꯂꯦꯗꯔ ꯀꯔꯤ ꯑꯣꯏꯒꯅꯤ? ꯂꯦꯗꯔ, LEATHER, ꯂꯦꯗꯔꯒꯤ ꯀꯣꯗ ꯀꯔꯤ ꯑꯣꯏꯒꯅꯤ? ꯀꯣꯗꯤꯡ ꯗꯤꯀꯣꯗꯤꯡꯗꯒꯤ ꯂꯥꯛꯄ ꯀꯣꯏꯁꯟꯅꯤ꯫ ꯒ꯭ꯔꯦꯗ 3, 4ꯒꯤ ꯑꯦꯛꯖꯥꯝ ꯖꯨꯂꯥꯏꯗ ꯑꯣꯏꯒꯅꯤ꯫ ꯌꯦꯡꯉꯨ, ꯁꯤꯒ ꯑꯩꯈꯣꯏꯅ ꯇꯧꯗꯣꯔꯤꯁꯦ ꯏꯖꯤ ꯑꯣꯏꯈ꯭ꯔꯕ꯫ ꯌꯦꯡꯉꯨ, ꯀꯃꯥꯏꯅ ꯂꯥꯛꯀꯅꯤ? ꯌꯦꯡꯉꯨ, Cꯗꯒꯤ Eꯁꯤ ꯀꯃꯥꯏꯅ ꯂꯥꯛꯀꯅꯤ? Cꯗꯒꯤ D ꯊꯥꯗꯣꯛꯂꯒ E ꯂꯩꯇ꯭ꯔꯣ? E ꯅꯠꯇ꯭ꯔꯣ ꯂꯥꯛꯏꯁꯦ? ꯑꯃꯃꯝ ꯊꯥꯗꯣꯛꯑꯒ ꯄ꯭ꯂꯁ 1ꯅꯦꯕ꯫ Cꯗꯒꯤ D ꯊꯥꯗꯣꯛꯂꯒ E ꯂꯥꯛꯏ ꯍꯥꯏꯕꯗꯤ C ꯂꯩꯔꯦ, ꯑꯦꯜꯐꯥꯕꯦꯠ ꯑꯣꯔꯗꯔ, ꯑꯦꯜꯐꯥꯕꯦꯠ ꯂꯦꯇꯔ ꯌꯦꯡꯉꯨ, D ꯊꯥꯗꯣꯛꯂꯒ E ꯂꯩꯔꯦ, ꯁꯤꯅꯦꯕꯀꯣ꯫ ꯁꯤꯒ ꯀꯔꯤ ꯂꯥꯛꯀꯅꯤ? D ꯂꯥꯛꯀꯅꯦꯕ꯫ ꯑꯗꯨ ꯑꯣꯏꯗꯤ ꯊꯥꯗꯣꯛꯏꯁꯤ ꯀꯌꯥꯅꯣ? ꯑꯃꯈꯛꯇꯅꯦꯕꯀꯣ꯫ Aꯗꯒꯤꯁꯨ ꯁꯦꯝ ꯄ꯭ꯂꯁ 1, B ꯊꯥꯗꯣꯛꯂꯒ C ꯂꯥꯛꯑꯦ, Tꯗꯒꯤꯁꯨ ꯄ꯭ꯂꯁ U ꯊꯥꯗꯣꯛꯑꯒ V ꯂꯥꯛꯑꯦ, Cꯗꯒꯤꯁꯨ ꯁꯦꯝ D ꯊꯥꯗꯣꯛꯂꯒ E ꯂꯥꯛꯑꯦ, Hꯇꯒꯤ I ꯊꯥꯗꯣꯛꯂꯒ J ꯂꯥꯛꯑꯦ꯫ ꯁꯨꯃꯥꯏꯅ 1 1 ꯂꯣꯏ ꯊꯥꯗꯣꯛꯑꯒ ꯂꯥꯛꯏꯅꯦꯕꯀꯣ, ꯑꯃꯃꯝ ꯊꯥꯗꯣꯛꯂꯒ꯫ ꯁꯤꯒꯁꯨ ꯀꯔꯤ ꯂꯥꯛꯀꯅꯤ? Lꯗꯒꯤ M ꯊꯥꯗꯣꯛꯂꯒ N ꯂꯥꯛꯀꯅꯤ, Eꯗꯒꯤ E, F ꯊꯥꯗꯣꯛꯑꯒ G ꯂꯥꯛꯀꯅꯤ, Aꯗꯒꯤ B ꯊꯥꯗꯣꯛꯂꯒ C ꯂꯥꯛꯀꯅꯤ, Tꯗꯒꯤ U ꯊꯥꯗꯣꯛꯂꯒ V ꯂꯥꯛꯀꯅꯤ꯫ N G, ꯉꯥꯏꯈꯣ, T U V ꯆꯨꯝꯃꯦꯀꯣ꯫ ꯑꯗꯨꯑꯣꯏꯗꯤ N G B V, ꯉꯥꯏꯈꯣ, N G, ꯁꯣꯔꯤ, ꯁꯤꯒ B ꯑꯣꯏꯔꯣꯏ, ꯁꯤꯒ C ꯑꯣꯏꯒꯗꯕ, ꯁꯤꯒ C ꯑꯣꯏꯒꯗꯕ꯫ N G C V, N G C V ꯌꯦꯡꯉꯨꯁꯦ, ꯑꯣꯞꯁꯟꯗ ꯀꯌꯥ ꯌꯥꯎꯔꯤ? ꯁꯤꯗꯤ ꯑꯣꯏꯔꯔꯣꯏ, ꯃꯁꯤ ꯑꯣꯏꯔꯔꯣꯏꯕꯀꯣ꯫ ꯑꯗꯩ Hꯇꯒꯤ I ꯊꯥꯗꯣꯛꯂꯒ J ꯂꯩꯔꯦ, J, N G C V J꯫ ꯁꯤꯒ ꯌꯦꯡꯉꯨ, C V J, ꯁꯤ ꯃꯉꯥꯁꯤ ꯃꯥꯟꯅꯕ꯭ꯔꯥ? N C Gꯅꯤ ꯁꯤꯒ ꯍꯥꯏꯔꯤꯁꯦ, ꯁꯤꯒꯅ N C G, C ꯌꯥꯎꯔꯤꯁꯤ ꯁꯤꯒꯅ Gꯅꯦꯕꯀꯣ꯫ ꯃꯔꯝ ꯑꯗꯨꯅ N Gꯅꯤ ꯑꯩꯈꯣꯏꯒꯤ ꯑꯁꯤꯒ ꯊꯣꯛꯂꯤꯁꯤ, N G C V J꯫ Eꯗꯒꯤ F ꯊꯥꯗꯣꯛꯑꯒ G ꯂꯩꯔꯦ, Rꯗꯒꯤ S ꯊꯥꯗꯣꯛꯂꯒ T ꯂꯩꯔꯦ, ꯑꯃꯃꯝ ꯊꯥꯗꯣꯛꯂꯦꯕ ꯃꯃꯥꯡꯗ ꯁꯦꯝ ꯇꯧꯕ ꯑꯗꯨꯃꯥꯏꯅ꯫ ꯆꯞ ꯃꯥꯟꯅꯩ, ꯁꯤꯒꯁꯨ ꯇꯧꯔꯤꯕ ꯃꯑꯣꯡꯁꯦ ꯃꯁꯤꯅꯤ ꯑꯩꯈꯣꯏꯅ ꯁꯤꯒ ꯇꯧꯗꯣꯔꯤꯁꯦ꯫ ꯁꯤꯒꯁꯨ ꯇꯧꯔꯤꯕ ꯃꯑꯣꯡ, ꯄꯥꯜꯂꯤꯕ ꯐꯣꯔꯃꯨꯂꯥ ꯆꯞ ꯃꯥꯟꯅꯩꯕ, ꯁꯤꯃꯤꯂꯔꯤꯇꯤꯁ, ꯑꯦꯅꯥꯂꯣꯖꯤ ꯑꯗꯨꯃꯥꯏꯅ꯫ ꯁꯨꯃꯥꯏꯅ 1 1 1, ꯂꯦꯇꯔ ꯑꯃꯃꯝ ꯊꯥꯗꯣꯛꯂꯒ ꯁꯤ ꯂꯩꯔꯦ, N G C B V J G T ꯑꯣꯏꯔꯦ꯫ ꯑꯣꯞꯁꯟ ꯅꯝꯕꯔ 4ꯁꯦ ꯃꯁꯤꯅ ꯑꯟꯁꯔ ꯑꯣꯏꯔꯦ꯫ ꯒ꯭ꯌꯥꯟ ꯇꯥꯔꯦꯀꯣ ꯃꯌꯥꯝ? ꯏꯂꯥꯏ ꯂꯥꯏꯕꯅꯤꯗ, ꯑꯒꯅꯤꯕꯤꯔꯁꯤꯗꯤ ꯂꯥꯏꯈ꯭ꯔꯕ ꯑꯦꯛꯖꯥꯝꯅꯤ꯫ ꯃꯊꯪꯒꯤ ꯀꯣꯏꯁꯟ ꯌꯦꯡꯁꯤ꯫ ꯑꯗꯨꯗꯤ ꯃꯊꯪꯒꯤ ꯀꯣꯏꯁꯟꯁꯤꯅ ꯀꯔꯤꯗꯒꯤꯅꯣ ꯍꯥꯏꯕꯗ, ꯋꯥꯔꯗ ꯑꯦꯅꯥꯂꯣꯖꯤ ꯍꯥꯏꯔꯦꯀꯣ꯫ ꯃꯁꯤ ꯑꯦꯅꯥꯂꯣꯖꯤꯗꯒꯤꯅꯤ꯫ ꯑꯦꯅꯥꯂꯣꯖꯤ ꯍꯥꯏꯕꯗꯤ ꯁꯤꯃꯤꯂꯔꯤꯇꯤꯁ, ꯃꯥꯟꯅꯕ꯫ ꯁꯥꯏꯠ ꯑꯃꯗ ꯇꯧꯔꯤꯕ ꯃꯑꯣꯡꯗꯣ ꯁꯦꯝ ꯑꯗꯨꯃꯥꯏꯅ ꯑꯇꯣꯞꯄ ꯁꯥꯏꯠ, ꯄꯤꯔꯤꯕ ꯁꯥꯏꯠꯇꯣ ꯑꯗꯨꯒꯁꯨ ꯃꯥꯟꯅꯍꯟꯒꯅꯦꯕ꯫ ꯃꯗꯨꯒꯤ ꯄ꯭ꯔꯣꯕ꯭ꯂꯦꯝꯅꯤ꯫ ꯑꯦꯅꯥꯂꯣꯖꯤꯗ ꯅꯝꯕꯔ ꯑꯦꯅꯥꯂꯣꯖꯤ ꯂꯩꯔꯦ, ꯂꯦꯇꯔ ꯑꯦꯅꯥꯂꯣꯖꯤ ꯂꯩꯔꯦ, ꯋꯥꯔꯗ ꯑꯦꯅꯥꯂꯣꯖꯤ ꯂꯩꯔꯦ, ꯑꯗꯨꯗꯒꯤ ꯑꯃꯨꯛ ꯁꯦꯠ, ꯃꯁꯤꯡꯒꯤ ꯑꯩꯈꯣꯏꯒꯤ ꯕ꯭ꯔꯦꯀꯦꯠ ꯄꯤꯔꯒ ꯁꯦꯠ ꯑꯃ ꯄꯤꯕ, ꯃꯗꯨꯒ ꯃꯥꯟꯅꯕ ꯑꯣꯞꯁꯟ ꯃꯔꯤ, ꯑꯗꯨꯁꯨ ꯂꯩꯌꯦꯕ꯫ ꯃꯔꯤꯅꯤ ꯑꯦꯅꯥꯂꯣꯖꯤꯗ ꯇꯥꯏꯞ ꯂꯩꯔꯤꯁꯦ꯫ ꯃꯁꯤꯅ ꯑꯍꯨꯝꯁꯨꯕ ꯇꯥꯏꯞ, ꯋꯥꯔꯗ ꯑꯦꯅꯥꯂꯣꯖꯤ ꯍꯥꯏꯕ꯫ In the following question, find out the alternative which will replace the question mark. Conference chairman. ꯀꯟꯐꯔꯦꯟꯁꯁꯦ ꯆꯤꯌꯥꯔꯃꯦꯟꯒ ꯃꯥꯟꯅꯔꯒꯗꯤ ꯅ꯭ꯌꯨꯁꯄꯦꯄꯔ ꯀꯔꯤ ꯑꯣꯏꯒꯅꯤ ꯍꯥꯏꯕ꯫ ꯒ꯭ꯌꯥꯟ ꯇꯥꯕ꯭ꯔꯣ? ꯀꯟꯐꯔꯦꯟꯁꯁꯦ ꯆꯤꯌꯥꯔꯃꯦꯟ ꯍꯥꯏꯕꯗꯤ ꯀꯟꯐꯔꯦꯟꯁ, ꯀꯟꯐꯔꯦꯟꯁ ꯑꯃ ꯇꯧꯔꯒꯗꯤ, ꯃꯤꯇꯤꯡ ꯑꯃ ꯇꯧꯕ ꯇꯥꯔꯒꯗꯤ, ꯃꯗꯨꯒꯤ ꯍꯦꯗ ꯀꯅꯥꯅꯣ? ꯃꯤꯇꯤꯡꯒꯤ ꯍꯦꯗꯇꯣ ꯆꯤꯌꯥꯔꯃꯦꯟꯅꯦꯕ꯫ ꯀꯟꯐꯔꯦꯟꯁꯀꯤ ꯃꯤꯇꯤꯡꯒꯤ ꯍꯦꯗꯇꯣ ꯀꯅꯥꯅꯣ? ꯆꯤꯌꯥꯔꯃꯦꯟ꯫ ꯑꯗꯨꯗꯤ ꯅ꯭ꯌꯨꯁꯄꯦꯄꯔꯒꯤ ꯍꯦꯗ ꯀꯅꯥꯅꯣ ꯍꯥꯏꯕ? ꯅ꯭ꯌꯨꯁꯄꯦꯄꯔꯒꯤ ꯍꯦꯗ ꯀꯅꯥ ꯑꯣꯏꯒꯅꯤ? ꯁꯦ ꯑꯦꯗꯤꯇꯔ ꯑꯣꯏꯔꯣꯏꯗ꯭ꯔꯣ? ꯑꯦꯗꯤꯇꯔꯁꯤꯅꯦꯕ ꯅ꯭ꯌꯨꯁꯄꯦꯄꯔꯒꯤ ꯍꯦꯗ ꯑꯣꯏꯗꯣꯔꯤꯁꯦ꯫ ꯑꯗꯨꯅ ꯑꯟꯁꯔ ꯀꯔꯤ ꯑꯣꯏꯒꯅꯤ? ꯑꯦꯗꯤꯇꯔ꯫ ꯑꯣꯞꯁꯟ ꯅꯝꯕꯔ 4ꯁꯦ ꯃꯁꯤꯅ ꯑꯟꯁꯔ ꯑꯣꯏꯔꯦ꯫ ꯑꯒꯅꯤꯕꯤꯔ GD 2023ꯒꯤ ꯄ꯭ꯔꯤꯚꯤꯌꯁ ꯏꯌꯥꯔ ꯀ꯭ꯋꯦꯁꯆꯟꯅꯤ꯫ ꯁꯤꯗꯤ ꯏꯂꯥꯏ ꯂꯥꯏꯕ ꯀ꯭ꯋꯦꯁꯆꯟꯅꯤ꯫ ꯋꯥꯔꯗ ꯑꯦꯅꯥꯂꯣꯖꯤꯗꯒꯤ, ꯑꯦꯅꯥꯂꯣꯖꯤꯒꯤ ꯆꯦꯞꯇꯔꯅꯦꯕꯀꯣ꯫ ꯃꯊꯪ ꯌꯦꯡꯉꯨ꯫ ꯃꯊꯪꯒꯤ ꯀ꯭ꯋꯦꯁꯆꯟꯁꯤꯁꯨ ꯀ꯭ꯋꯦꯁꯆꯟ ꯃꯉꯥꯗꯤ ꯑꯩꯈꯣꯏ ꯂꯣꯏꯈ꯭ꯔ ꯃꯥꯜꯂꯦ꯫ ꯀ꯭ꯋꯦꯁꯆꯟ ꯀꯌꯥ ꯁꯨꯔꯦ ꯌꯦꯡꯒꯦ꯫ ꯑꯃ, ꯑꯅꯤ, ꯑꯍꯨꯝ, ꯃꯔꯤ꯫ ꯑꯣ, ꯁꯤꯒ ꯂꯩꯔꯦ ꯑꯗꯣ꯫ ꯃꯁꯤꯁꯨ ꯁꯦꯝ ꯁꯤꯐꯠ ꯑꯃꯗ ꯂꯥꯛꯏꯁꯤ ꯀ꯭ꯋꯦꯁꯆꯟ ꯀꯌꯥꯅꯣ ꯌꯦꯡꯉꯨ꯫ ꯀ꯭ꯋꯦꯁꯆꯟ ꯑꯍꯨꯝꯅꯤ ꯂꯥꯛꯏꯁꯦ ꯑꯒꯅꯤꯕꯤꯔꯗ꯫ ꯁꯤꯐꯠ ꯑꯃꯗ ꯀ꯭ꯋꯦꯁꯆꯟ ꯑꯍꯨꯝ꯫ ꯑꯗꯨꯅ ꯀꯣꯗꯤꯡ ꯗꯤꯀꯣꯗꯤꯡꯁꯦ ꯀ꯭ꯋꯦꯁꯆꯟ ꯑꯅꯤ ꯅꯠꯇ꯭ꯔꯒ ꯑꯍꯨꯝ ꯂꯥꯛꯀꯅꯦꯕ, ꯀ꯭ꯋꯦꯁꯆꯟ ꯑꯅꯤ ꯅꯠꯇ꯭ꯔꯒ ꯑꯍꯨꯝ꯫ In a code language, if usual, USUAL is coded as 74, then how will finish be coded, FINISH be coded in the same language? USUAL ꯁꯨꯃꯥꯏꯅ ꯂꯦꯇꯔ ꯄꯤꯔꯦ, ꯑꯗꯒꯤ ꯁꯤꯒ ꯃꯁꯤꯡ ꯑꯃ ꯄꯤꯔꯦꯕ꯫ ꯑꯗꯨ ꯑꯣꯏꯔꯗꯤ ꯑꯩꯈꯣꯏ ꯀꯔꯤ ꯇꯧꯒꯅꯤ? ꯉꯁꯥꯏꯒꯤ ꯑꯩꯈꯣꯏꯅ ABCꯒꯤ ꯁꯤꯔꯤꯌꯦꯜ ꯅꯝꯕꯔ, ꯑꯦꯜꯐꯥꯕꯦꯠꯀꯤ ꯁꯤꯔꯤꯌꯦꯜ ꯅꯝꯕꯔ ꯄꯤꯕꯗꯣ, ꯃꯗꯨꯒꯤ ꯁꯤꯔꯤꯌꯦꯜ ꯅꯝꯕꯔꯗꯣ ꯍꯥꯞꯄꯒ ꯑꯩꯈꯣꯏ ꯑꯍꯥꯟꯕꯗ ꯆꯦꯛ ꯇꯧꯒꯅꯦꯕ꯫ ꯌꯦꯡꯉꯨ, ꯑꯗꯨ ꯁꯤꯒ ꯌꯦꯡꯁꯦꯀꯣ꯫ USUAL, usual. ꯃꯁꯤꯒꯤ ꯑꯩꯈꯣꯏ ꯀꯔꯤ ꯌꯦꯡꯒꯅꯤ? ꯁꯤ ꯀꯗꯥꯏꯗꯒꯤꯅ ꯂꯥꯛꯇꯣꯔꯤꯁꯤ ꯌꯦꯡꯉꯨ, ꯑꯩꯈꯣꯏꯗ ꯎꯍꯟꯒꯦ꯫ ꯁꯤꯒ ꯂꯩꯔꯤꯁꯤ ꯎꯔꯕꯁꯦ? ꯃꯁꯤꯒꯤꯁꯦ, ꯁꯤ ꯈꯪꯕ ꯖꯔꯨꯔꯤꯅꯤ꯫ ꯀꯣꯗꯤꯡ ꯗꯤꯀꯣꯗꯤꯡꯗ, ꯀꯣꯗꯤꯡ ꯗꯤꯀꯣꯗꯤꯡꯒꯤ ꯆꯦꯞꯇꯔꯁꯦ ꯃꯁꯤꯅ ꯂꯣꯏ ꯆꯠꯇꯣꯔꯤꯕꯅꯤ꯫ ꯁꯤꯒ ꯑꯣꯄꯣꯖꯤꯠ ꯂꯦꯇꯔꯁꯦ ꯁꯤꯒ ꯂꯣꯏ ꯆꯠꯇꯣꯔꯤꯕꯅꯦꯕꯀꯣ꯫ ꯌꯦꯡꯉꯨ, ꯑꯗꯨ ꯑꯣꯏꯔꯗꯤ ꯁꯤꯒ ꯀꯔꯤ ꯀꯔꯤ ꯀꯩꯅꯣ ꯍꯥꯞꯀꯅꯤ ꯍꯥꯏꯕꯗꯣ꯫ ꯌꯨꯒꯤ ꯀꯌꯥꯅꯣ? RSTU꯫ ꯌꯨꯒꯤ ꯁꯤꯔꯤꯌꯦꯜ ꯅꯝꯕꯔ ꯀꯌꯥꯅꯣ? 21꯫ ꯑꯦꯁꯀꯤ ꯀꯌꯥꯅꯣ? 19꯫ ꯌꯨꯒꯤ ꯁꯦꯝ 21꯫ ꯑꯦꯒꯤ ꯀꯌꯥꯅꯣ? 1꯫ ꯑꯦꯜꯒꯤ ꯀꯌꯥꯅꯣ? 12꯫ ꯃꯁꯤꯁꯤꯡꯁꯤ ꯂꯣꯏꯅ ꯄ꯭ꯂꯁ ꯇꯧꯔꯁꯦꯕ꯫ ꯂꯣꯏꯅ ꯄ꯭ꯂꯁ ꯇꯧꯔꯒ ꯌꯦꯡꯉꯁꯤ꯫ 21ꯒ 19ꯒ ꯀꯌꯥ? 40 ꯂꯩꯔꯦ꯫ ꯃꯊꯪꯗ 21ꯒ 12ꯒ ꯀꯌꯥꯅꯣ? 33꯫ 40ꯒ 33ꯒ ꯀꯌꯥꯅꯣ? 73꯫ 73ꯒ 1ꯒ 74꯫ ꯂꯣꯏ ꯄ꯭ꯂꯁ ꯇꯧꯔꯒ ꯃꯁꯥ ꯃꯁꯥꯒꯤ ꯁꯤꯔꯤꯌꯦꯜ ꯅꯝꯕꯔꯗꯣ ꯍꯥꯞꯄꯒ 74 ꯑꯣꯏꯔꯦꯕ꯫ ꯃꯊꯪꯗ ꯃꯥ ꯍꯥꯏꯔꯤꯁꯦ FINISH ꯀꯔꯤ ꯑꯣꯏꯒꯅꯤ ꯍꯥꯏꯕ? EF, Fꯀꯤ ꯀꯌꯥꯅꯣ? 6ꯅꯤ, Iꯒꯤ ꯀꯌꯥꯅꯣ? 9ꯅꯤ, N ꯀꯌꯥꯅꯣ? LMN 14ꯅꯤ, Iꯒꯤ ꯑꯃꯨꯛ ꯀꯌꯥꯅꯣ? 9ꯅꯤ, Sꯀꯤ ꯀꯌꯥꯅꯣ? 19ꯅꯤ, Hꯀꯤ ꯀꯌꯥꯅꯣ? 8 ꯂꯩꯔꯦꯕꯀꯣ꯫ ꯁꯤꯔꯤꯌꯦꯜ ꯅꯝꯕꯔ ꯑꯗꯨ ꯑꯣꯏꯗꯤ ꯁꯤ ꯂꯣꯏꯅ ꯑꯩꯈꯣꯏ ꯄ꯭ꯂꯁ ꯇꯧꯔꯁꯤ꯫ ꯄ꯭ꯂꯁ ꯇꯧꯔꯒ ꯀꯌꯥ ꯑꯣꯏꯔꯦ ꯌꯦꯡꯁꯤ꯫ 14ꯒ 6ꯀ ꯀꯌꯥ ꯂꯩꯔꯦ? 20 ꯂꯩꯔꯦ꯫ ꯃꯊꯪꯗ 9, 9, 18, 18ꯒ 8ꯀ 26, 26ꯀ 19ꯒ ꯀꯌꯥ ꯑꯣꯏꯔꯦ? 26, 19ꯁꯦ 45, 20 ꯄ꯭ꯂꯁ 45 ꯑꯣꯏꯔꯦꯀꯣ꯫ 20 ꯄ꯭ꯂꯁ 45ꯗꯤ ꯀꯌꯥꯅꯣ? 65 ꯊꯣꯛꯂꯦꯀꯣ꯫ ꯁꯤꯈꯩ 9ꯅꯦ, 9ꯅꯦ, 18, 18ꯒ 8ꯀ 26, 18ꯒ 19ꯒ 37, 37ꯒ ꯁꯤꯒ ꯀꯌꯥ ꯂꯩꯔꯦ? 45 ꯂꯩꯔꯦ꯫ ꯑꯗꯨ ꯑꯣꯏꯗꯤ 20ꯒ 45ꯒ ꯄ꯭ꯂꯁ ꯇꯧꯔꯣ, ꯀꯌꯥ ꯑꯣꯏꯔꯦ? 65 ꯑꯣꯏꯔꯦꯗꯅ꯫ ꯃꯔꯝ ꯑꯗꯨꯅ ꯑꯟꯁꯔꯁꯤ ꯀꯌꯥ ꯑꯣꯏꯒꯅꯤ? 65, ꯑꯣꯞꯁꯟ ꯅꯝꯕꯔ 4ꯁꯤ ꯃꯁꯤꯅ ꯑꯟꯁꯔ ꯑꯣꯏꯔꯦ꯫ ꯂꯥꯏꯕꯅꯤ, ꯑꯒꯅꯤꯕꯤꯔꯁꯤ ꯂꯥꯏꯕ꯭ꯔꯥ ꯂꯨꯕ꯭ꯔꯥ ꯌꯦꯡꯉꯨ꯫ ꯑꯣꯞꯁꯟ ꯅꯝꯕꯔ 4ꯁꯦ ꯃꯁꯤꯅ ꯑꯟꯁꯔ ꯑꯣꯏꯔꯦ꯫ ꯁꯤꯒ ꯁꯤꯐ ꯑꯃ ꯂꯣꯏꯔꯦ꯫ ꯑꯒꯅꯤꯕꯤꯔꯒꯤ ꯀꯩꯅꯣ, 20 ꯑꯦꯄ꯭ꯔꯤꯜ, ꯑꯦꯄ꯭ꯔꯤꯜꯒꯤ ꯇꯥꯡ 20ꯗ ꯍꯪꯂꯛꯄ ꯀꯣꯏꯁꯟꯅꯤ, 2023, 20 ꯑꯦꯄ꯭ꯔꯤꯜ ꯀꯣ, 20 ꯑꯦꯄ꯭ꯔꯤꯜ 2023ꯒꯤ ꯑꯒꯅꯤꯕꯤꯔ GDꯒꯤ, ꯑꯥꯔꯃꯤ GDꯒꯤ, ꯑꯥꯔꯃꯤ GDꯗ ꯍꯪꯂꯛꯄ ꯀꯣꯏꯁꯟꯅꯤ꯫ ꯍꯧꯖꯤꯛ ꯁꯤꯐ, ꯑꯅꯤꯁꯨꯕ ꯁꯤꯐꯅꯤ ꯑꯩꯈꯣꯏꯅ ꯇꯧꯗꯣꯔꯤꯁꯦ, ꯃꯗꯨ ꯌꯦꯡꯁꯤ꯫ ꯃꯊꯪꯒꯤ ꯀꯣꯏꯁꯟꯗꯨꯁꯨ ꯁꯦꯝ ꯀꯩꯅꯣ ꯂꯥꯛꯑꯦꯕꯀꯣ, ꯀꯣꯗꯤꯡ ꯗꯤꯀꯣꯗꯤꯡꯅ ꯍꯧꯋꯤ꯫ ꯀꯣꯗꯤꯡ ꯗꯤꯀꯣꯗꯤꯡꯁꯦ ꯌꯥꯝ ꯏꯝꯄꯣꯔꯇꯦꯟ ꯑꯣꯏꯕ ꯆꯦꯞꯇꯔꯅꯤ꯫ ꯑꯦꯅꯤ ꯒꯚꯔꯟꯃꯦꯟ ꯑꯦꯛꯖꯥꯝ ꯊꯥꯒꯦ ꯈꯜꯂꯕ ꯀꯣꯗꯤꯡ ꯗꯤꯀꯣꯗꯤꯡꯁꯦ ꯀꯣꯏꯁꯟ ꯑꯅꯤ ꯅꯠꯇ꯭ꯔꯒ ꯑꯍꯨꯝꯗꯤ ꯁꯤꯌꯣꯔ ꯂꯥꯛꯇꯧꯔꯝꯅꯤ꯫ ꯁꯤꯌꯣꯔ ꯍꯥꯏꯕꯨ ꯒꯦꯔꯦꯟꯇꯤꯅꯤ, ꯋꯥꯔꯦꯟꯇꯤ ꯅꯠꯇꯦ, ꯒꯦꯔꯦꯟꯇꯤꯅꯦꯕꯀꯣ꯫ ꯆꯥꯏꯅꯤꯁ ꯃꯣꯕꯥꯏꯜ ꯑꯗꯨꯃꯥꯏꯅ ꯍꯥꯟꯅ ꯅꯧꯔꯤꯉꯩ ꯃꯇꯝꯗ ꯃꯣꯕꯥꯏꯜꯁꯦ ꯌꯥꯝꯅ ꯇꯦꯛꯅꯣꯂꯣꯖꯤꯁꯦ ꯑꯦꯗꯚꯥꯟꯁ ꯑꯣꯏꯗ꯭ꯔꯤꯉꯩ ꯃꯇꯝꯗ ꯆꯥꯏꯅꯤꯁꯀꯤꯁꯦ ꯌꯥꯝꯅ ꯁꯤꯖꯤꯟꯅꯔꯝꯕꯅꯤꯅꯦ꯫ ꯑꯆꯧ ꯑꯆꯧꯕ ꯂꯩꯕꯅꯤ ꯃꯣꯕꯥꯏꯜ꯫ ꯊꯥ ꯊꯥꯕ, ꯑꯗꯒꯤ ꯃꯈꯣꯜꯒꯁꯨ ꯌꯥꯝꯅ ꯍꯧꯕ, ꯑꯩꯁꯨ ꯄꯥꯏꯍꯧꯋꯤ꯫ ꯑꯗꯣ ꯂꯥꯏꯕꯛ ꯐꯕ ꯃꯤꯗꯨꯒꯤꯅ ꯀꯨꯏꯅ ꯆꯠꯂꯦꯕ꯫ ꯑꯗꯨ ꯁꯨꯝ ꯊꯥ 5-6, ꯆꯍꯤꯁꯤꯃꯗꯤ ꯆꯠꯀꯅꯤ, ꯑꯗꯨꯒꯤ ꯃꯇꯨꯡꯗ ꯑꯗꯨꯝ ꯕꯦꯇ꯭ꯔꯤ ꯌꯥꯗ꯭ꯔꯦ꯫ In a code language, candle, CANDLE, is written as 3, 1, 14, 4, 12, 5, and dark, DARK, is written as 4, 1, 18, 11. How will light be written in that language? ꯁꯤꯒ ꯌꯦꯡꯉꯣ, ꯑꯩꯈꯣꯏ ꯌꯥꯝꯅ ꯁꯥꯡꯅ ꯇꯧꯊꯔꯣꯏ, ꯁꯥꯡꯍꯜꯂꯣꯏꯁꯦꯕꯀꯣ꯫ ꯁꯤꯒ ꯑꯩꯈꯣꯏꯅ ꯈꯪꯗꯣꯔꯤꯁꯤ ꯀꯩꯁꯨꯝ ꯅꯠꯇꯦ꯫ ꯁꯤꯔꯤꯌꯦꯜ ꯅꯝꯕꯔ ꯍꯥꯟꯅ ꯌꯦꯡꯒꯅꯦꯕ꯫ ꯂꯦꯇꯔꯒ ꯁꯨꯃꯥꯏꯅ ꯃꯁꯤꯡ ꯄꯤꯔꯛꯑꯗꯤ, ꯄꯤꯅꯤꯡ ꯃꯑꯣꯡꯗ ꯄꯤꯖꯔꯛꯁꯅꯨ, ꯑꯩꯈꯣꯏ ꯉꯁꯥꯏꯒꯤ ꯇꯦꯕꯜꯗꯣ ꯃꯗꯨ ꯌꯦꯡꯒꯅꯦꯕ꯫ ꯁꯤꯒꯤ ꯁꯤꯔꯤꯌꯦꯜ ꯅꯝꯕꯔ ꯀꯌꯥꯅꯣ? 3ꯅꯦꯕ꯫ ꯁꯤꯒꯤ 3ꯁꯤꯒ ꯂꯩꯔꯦ꯫ ꯑꯦꯒꯤ ꯀꯌꯥꯅꯣ? 1 ꯂꯩꯔꯦ꯫ ꯑꯦꯟꯒꯤ ꯀꯌꯥꯅꯣ? ꯑꯦꯟꯒꯤ 14ꯅꯤ, ꯑꯦꯟꯒꯤ 14ꯁꯤꯒ ꯂꯩꯔꯦ꯫ ꯗꯤꯒꯤ ꯀꯌꯥꯅꯣ? 4ꯅꯤ꯫ ꯑꯦꯜꯒꯤ ꯀꯌꯥꯅꯣ? 12ꯅꯤ꯫ ꯏꯒꯤ 5ꯅꯤ꯫ ꯃꯁꯥ ꯃꯁꯥꯒꯤ ꯁꯤꯔꯤꯌꯦꯜ ꯅꯝꯕꯔꯗꯣ ꯄꯤꯔꯤꯃꯦꯕ, ꯑꯇꯩ ꯀꯩꯁꯨ ꯅꯠꯇꯦꯕ꯫ ꯃꯊꯪꯗ ꯁꯨꯝ DARK ꯍꯥꯏꯔꯣ, ꯗꯥꯔꯛꯁꯤꯒꯁꯨ ꯁꯤ ꯃꯁꯥꯒꯤ ꯁꯤꯔꯤꯌꯦꯜ ꯅꯝꯕꯔꯅꯤ꯫ ꯗꯤꯒꯤ ꯀꯌꯥ? 4ꯅꯤ꯫ ꯑꯦꯒꯤ 1ꯅꯤ꯫ ꯑꯥꯔꯒꯤ ꯀꯌꯥꯅꯣ? RST, R 18 ꯀꯣ꯫ ꯑꯗꯒꯤ ꯀꯦꯒꯤ ꯀꯌꯥꯅꯣ? JKL, ꯀꯦꯒꯤ 11ꯅꯦꯕ꯫ ꯁꯤ ꯃꯁꯥ ꯃꯁꯥꯒꯤ ꯁꯤꯔꯤꯌꯦꯜ ꯅꯝꯕꯔꯗꯨꯅꯦꯕ ꯄꯤꯔꯤꯁꯦ꯫ ꯑꯗꯨ ꯁꯤꯒꯁꯨ ꯂꯥꯏꯠ ꯀꯔꯤ ꯑꯣꯏꯒꯅꯤ? ꯂꯥꯏꯠ, ꯑꯦꯜꯒꯤ ꯀꯌꯥꯅꯣ? LM, ꯑꯦꯜꯒꯤ 12 ꯅꯠꯇ꯭ꯔꯣ? ꯑꯥꯏꯒꯤ ꯀꯌꯥꯅꯣ? 9꯫ 12, 9 ꯌꯦꯡꯉꯨꯁꯦ꯫ 12, 9, ꯑꯣꯞꯁꯟ ꯑꯃ ꯑꯅꯤ ꯂꯩꯔꯦ꯫ ꯁꯤꯗꯤ ꯑꯣꯏꯔꯔꯣꯏ, ꯑꯣꯞꯁꯟ ꯑꯅꯤꯁꯤ ꯑꯣꯏꯔꯔꯣꯏ, 2ꯒ 4ꯒ꯫ ꯖꯤꯒꯤ ꯀꯌꯥꯅꯣ? GH, EFG, EFG ꯀꯌꯥꯅꯣ? ꯖꯤꯁꯦ ꯀꯌꯥꯅꯣ? 7 ꯅꯠꯇ꯭ꯔꯣ? ꯑꯗꯨ 12, 9, 7, ꯑꯣꯞꯁꯟ ꯅꯝꯕꯔ 3ꯁꯦ ꯃꯁꯤꯅ ꯑꯟꯁꯔ ꯑꯣꯏꯔꯦꯗꯅ꯫ ꯑꯣꯞꯁꯟ ꯅꯝꯕꯔ 3, LIGHT, ꯂꯥꯏꯠꯀꯤ ꯀꯔꯤ ꯑꯣꯏꯒꯅꯤ? ꯑꯦꯜꯒꯤ ꯁꯤꯔꯤꯌꯦꯜ ꯅꯝꯕꯔ ꯀꯌꯥꯅꯣ? 12ꯅꯤ꯫ ꯑꯥꯏꯒꯤꯅ 9ꯅꯤ꯫ ꯖꯤꯒꯤꯅ ꯀꯌꯥꯅꯣ? 7ꯅꯤ꯫ ꯑꯩꯆ ꯀꯌꯥꯅꯣ? 8꯫ ꯇꯤꯅ ꯀꯌꯥꯅꯣ? 20꯫ 12, 9, 7, 8, 20꯫ Option number 3 is the right answer. ꯒ꯭ꯌꯥꯟ ꯇꯥꯔꯕꯣ ꯃꯌꯥꯝ? ꯁꯤꯅꯤ ꯑꯒꯅꯤꯕꯤꯔ ꯑꯥꯔꯃꯤ GDꯗ ꯂꯥꯛꯄ ꯀꯣꯏꯁꯟꯅꯤ꯫ ꯀꯣꯏꯁꯟ ꯂꯨꯗꯦꯗ, ꯀꯣꯏꯁꯟ ꯂꯥꯏꯌꯦꯕꯀꯣ꯫ ꯑꯗꯣ ꯒ꯭ꯔꯨꯞꯇ ꯄꯤꯔꯛꯄ PDFꯁꯤꯡꯗꯣ ꯄꯥꯊꯣꯛꯑꯣ ꯃꯇꯝ ꯅꯥꯏꯅ꯫ ꯉꯁꯤ ꯑꯃꯨꯛ ꯄꯤꯔꯛꯀꯦ ꯑꯩ ꯕ꯭ꯂꯗ ꯔꯤꯂꯦꯁꯟꯒꯤ ꯀꯣꯏꯁꯟ ꯄ꯭ꯔꯦꯛꯇꯤꯁ ꯁꯦꯠꯀ, ꯑꯗꯨꯗꯒꯤ GKꯒꯤ ꯀꯣꯏꯁꯟꯒ ꯑꯃꯨꯛ ꯄꯤꯔꯛꯀꯦ꯫ ꯃꯊꯪ ꯀꯣꯏꯁꯟ ꯌꯦꯡꯉꯁꯤ꯫ ꯑꯗꯨꯗꯤ ꯃꯊꯪꯒꯤ ꯀꯣꯏꯁꯟ ꯌꯦꯡꯉꯨ꯫ ꯃꯊꯪꯒꯤ ꯀꯣꯏꯁꯟꯁꯤꯅ ꯀꯔꯤ ꯍꯥꯏꯔꯤꯕ? Complete the following series. ꯃꯁꯤꯅ ꯀꯔꯤꯅꯣ? ꯂꯦꯇꯔ ꯁꯤꯔꯤꯁꯇꯒꯤꯅꯤ ꯄꯤꯔꯤꯁꯦ꯫ ꯄꯤꯔꯤꯁꯦ ꯂꯦꯇꯔ ꯁꯤꯔꯤꯁꯇꯒꯤ꯫ ꯁꯤꯔꯤꯁ, ꯅꯝꯕꯔ ꯁꯤꯔꯤꯁ ꯂꯩꯔꯦ, ꯂꯦꯇꯔ ꯁꯤꯔꯤꯁ꯫ ꯁꯤꯔꯤꯁ ꯃꯈꯜ ꯑꯅꯤ ꯁꯨꯏ, ꯅꯝꯕꯔꯒꯤ ꯑꯃ, ꯂꯦꯇꯔꯒꯤ ꯑꯃ꯫ ꯍꯣꯏ, ꯅꯈꯣꯏ ꯍꯥꯏꯔꯛꯑꯣ ꯌꯦꯡꯁꯦ, ꯑꯩ ꯌꯦꯡꯗꯣꯔꯤꯃꯤ ꯍꯧꯖꯤꯛ꯫ ꯍꯥꯏꯔꯛꯑꯣ ꯌꯦꯡꯁꯤ, ꯑꯍꯥꯟꯕ ꯑꯟꯁꯔ ꯍꯥꯏꯔꯛꯄ ꯃꯤꯗꯨꯒꯤ ꯃꯤꯡ ꯑꯩ ꯄꯥꯕꯒꯤ ꯔꯦꯗꯤ ꯂꯩꯔꯦ꯫ ꯂꯣꯡꯖꯝ, ꯂꯣꯡꯖꯝꯒꯤ ꯑꯟꯁꯔꯁꯤ ꯀꯌꯥꯅꯣ? ꯑꯣꯞꯁꯟ ꯅꯝꯕꯔ 3, ꯑꯔꯕꯤꯟ, ꯑꯗꯒꯤ ꯏꯊꯣꯏ, ꯑꯣꯞꯁꯟ ꯅꯝꯕꯔ 3, ꯑꯣꯞꯁꯟ ꯅꯝꯕꯔ 3 ꯂꯣꯏꯅꯃꯛꯀꯤ V꯫ ꯇꯧꯔꯣ ꯌꯦꯡꯁꯤ꯫ ꯃꯇꯝ ꯄꯤꯔꯤ, ꯇꯥꯏꯃꯔ ꯊꯝꯁꯤꯔꯣ? ꯃꯊꯪꯒꯤ ꯀꯣꯏꯁꯟꯗꯒꯤ ꯇꯥꯏꯃꯔ ꯊꯝꯒꯦꯕꯀꯣ, ꯃꯊꯪꯒꯤ ꯀꯣꯏꯁꯟꯗꯒꯤ ꯇꯥꯏꯃꯔ ꯊꯝꯒꯦ꯫ ꯍꯟꯗꯛꯀꯤꯁꯤꯗꯤ ꯌꯥꯍꯧꯗ꯭ꯔꯦ꯫ V, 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 option number 3 ꯅꯠꯇ꯭ꯔꯣ? ꯆꯨꯝꯃꯦ ꯃꯌꯥꯝ꯫ ꯒ꯭ꯔꯨꯞꯇ ꯌꯥꯎꯗꯕꯁꯤꯡꯀꯣ, ꯒ꯭ꯔꯨꯞ ꯌꯥꯎꯗꯕꯁꯤꯡ, ꯑꯩꯅ ꯍꯥꯏꯔꯦꯗꯅ ꯅꯈꯣꯏꯗ ꯉꯔꯥꯡꯁꯨ ꯑꯩ ꯚꯤꯗꯤꯑꯣ ꯇꯧꯔꯤꯗꯨꯗꯤ, ꯁꯤꯒ, ꯁꯤ ꯅꯝꯕꯔꯁꯤꯒ ꯋꯥꯠꯁꯑꯞꯇ ꯇꯦꯛꯁ ꯇꯧꯔꯣ, 8638189241꯫ ꯒ꯭ꯔꯨꯞ ꯌꯥꯎꯅꯤꯡꯕꯁꯤꯡ, ꯑꯩꯒꯤ ꯆꯦꯅꯦꯜꯒꯤ ꯗꯤꯁꯀ꯭ꯔꯤꯞꯁꯟꯗꯁꯨ ꯌꯥꯎꯕꯅꯤ, ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯆꯦꯅꯦꯜꯗꯣ, ꯅꯈꯣꯏꯅ ꯌꯦꯡꯂꯤꯕ ꯆꯦꯅꯦꯜꯗꯣ, ꯃꯗꯨꯒꯤ ꯗꯤꯁꯀ꯭ꯔꯤꯞꯁꯟꯗ ꯂꯥꯁꯇ ꯌꯦꯡꯉꯣ, ꯆꯦꯅꯦꯜꯗꯨꯒ ꯅꯝꯃꯣ, ꯀ꯭ꯂꯤꯛ ꯇꯧꯔꯣ, ꯑꯗꯨꯒ ꯌꯥꯎꯕꯅꯤ꯫ ꯁꯤꯒ ꯃꯥꯅ ꯍꯥꯏꯔꯤꯁꯤ F J, F ꯂꯩꯔꯦ, J ꯂꯩꯔꯦ, ꯑꯗꯨꯒꯤ ꯃꯇꯨꯡꯗ N, ꯑꯗꯒꯤ R, R ꯃꯇꯨꯡꯗ ꯀꯔꯤ ꯂꯥꯛꯀꯅꯤ ꯍꯥꯏꯕꯅꯦꯕꯀꯣ꯫ Fꯇꯒꯤ ꯌꯦꯡꯉꯨ, F, Fꯀꯤ ꯃꯇꯨꯡꯗ ꯀꯩꯅꯣ? G H I, Fꯀꯤ ꯃꯇꯨꯡꯗ ꯑꯍꯨꯝ ꯊꯥꯗꯣꯛꯑꯣꯕ, Fꯇꯒꯤ F ꯂꯩꯔꯦꯀꯣ, F, G H I J, letter ꯑꯍꯨꯝ ꯊꯥꯗꯣꯛꯂꯒ, ꯗꯦꯠ ꯃꯤꯟꯁ ꯀꯔꯤꯅꯣ? +3꯫ +3, ꯂꯦꯇꯔ ꯑꯍꯨꯝ ꯊꯥꯗꯣꯛꯂꯦ꯫ Jꯗꯒꯤ ꯑꯃꯨꯛ ꯊꯤꯔꯣ, Jꯗꯒꯤ K L M, ꯁꯤꯒꯁꯨ +3꯫ Nꯗꯒꯤ ꯑꯃꯨꯛ O, P, Q ꯃꯁꯤꯒꯁꯨ ꯄ꯭ꯂꯁ 3, Rꯗꯒꯤꯁꯨ ꯁꯦꯝ ꯑꯍꯨꯝ ꯊꯥꯗꯣꯛꯀꯅꯦꯕ, ꯂꯦꯇꯔ ꯑꯍꯨꯝ, R, S, T, U ꯑꯍꯨꯝ ꯊꯥꯗꯣꯛꯂꯣ, ꯑꯗꯨꯒ ꯀꯔꯤ ꯑꯣꯏꯒꯅꯤ? V ꯑꯣꯏꯔꯦꯗꯅ꯫ ꯃꯔꯝ ꯑꯗꯨꯅ ꯑꯟꯁꯔꯁꯦ ꯀꯔꯤ ꯑꯣꯏꯔꯦ? V, option number 3ꯁꯦ ꯃꯁꯤꯅ ꯑꯟꯁꯔ ꯑꯣꯏꯔꯦ꯫ ꯑꯣꯞꯁꯟ ꯅꯝꯕꯔ 3, Vꯁꯦ ꯃꯁꯤꯅ ꯀꯔꯦꯛ ꯑꯟꯁꯔ ꯑꯣꯏꯔꯦ꯫ ꯁꯤ ꯑꯒꯅꯤꯕꯤꯔꯗ ꯂꯥꯛꯄ ꯀꯣꯏꯁꯟꯅꯤ꯫ ꯑꯗꯨ ꯅꯈꯣꯏꯅ ꯑꯒꯅꯤꯕꯤꯔ ꯃꯃꯥꯡꯗꯁꯨ, ꯃꯃꯥꯡꯗ ꯊꯥꯈꯤꯕ ꯁ꯭ꯇꯨꯗꯦꯟꯁꯨ ꯌꯥꯎꯔꯝꯒꯅꯤ, ꯄꯥꯁ ꯇꯧꯕ ꯉꯝꯗꯕꯒꯤ ꯃꯔꯝ ꯀꯔꯤꯒꯤꯅꯣ? ꯑꯒꯅꯤꯕꯤꯔ ꯃꯦꯊꯁ ꯍꯥꯏꯔꯦ ꯏꯖꯤꯅꯤ, ꯔꯤꯖꯅꯤꯡ ꯍꯥꯏꯔꯦ ꯏꯖꯤꯅꯤ, GK, GS, general ꯁꯥꯏꯟꯁꯀꯤꯁꯨ ꯑꯗꯨꯛ ꯌꯥꯝ ꯍꯦꯟꯖꯟꯅ ꯂꯨꯕ ꯅꯠꯇꯦ꯫ ꯀꯦꯃꯤꯀꯦꯜ ꯐꯣꯔꯃꯨꯂꯥ ꯂꯥꯛꯀꯅꯤ, ꯃꯤꯊꯦꯟꯒꯤ ꯐꯣꯔꯃꯨꯂꯥ ꯍꯪꯂꯛꯄꯒꯨꯝꯕꯒ, ꯑꯗꯨꯗꯒꯤ ꯏꯂꯤꯃꯦꯟꯠꯀꯤ ꯃꯁꯤꯡ, ꯁꯄꯣꯁ ꯍꯥꯏꯔꯣ, ꯍꯤꯂꯤꯌꯝꯒꯤ ꯑꯦꯇꯣꯃꯤꯛ ꯅꯝꯕꯔ ꯀꯌꯥꯅꯣ, ꯑꯗꯨꯃꯥꯏꯅ ꯍꯪꯂꯛꯀꯅꯤ ꯍꯥ꯫ ꯑꯗꯨꯗꯒꯤ ꯂꯦꯃꯟꯗ, ꯑꯣꯔꯦꯟꯖꯇ ꯀꯔꯝꯕ ꯑꯦꯁꯤꯗ ꯌꯥꯎꯔꯤ, ꯑꯗꯨꯒꯨꯝꯕꯁꯨ ꯂꯥꯛꯄꯅꯤꯀꯣ, pH value, ꯑꯗꯒꯤ ꯚꯥꯏꯔꯁ, ꯕꯦꯛꯇꯦꯔꯤꯌꯥꯒꯤ ꯃꯅꯨꯡꯗ ꯆꯟꯕ ꯀꯔꯤ ꯀꯔꯤ ꯑꯅꯥꯕꯅꯣ, ꯄꯣꯂꯤꯑꯣꯁꯤ ꯀꯔꯝꯕ ꯚꯥꯏꯔꯁꯂ ꯕꯦꯛꯇꯦꯔꯤꯌꯥ, ꯑꯗꯨꯒꯨꯝꯕ ꯈꯛꯇꯅꯦꯕ ꯂꯥꯛꯏꯁꯦ꯫ Blood group, A, A positive, B, B positive, ꯑꯗꯒꯤ ꯌꯨꯅꯤꯚꯔꯁꯦꯜ ꯗꯣꯅꯔꯅ ꯀꯔꯤꯅꯣ, ꯌꯨꯅꯤꯚꯔꯁꯦꯜ ꯔꯤꯁꯦꯞꯇꯔꯅ ꯀꯔꯤꯅꯣ, ꯍ꯭ꯌꯨꯃꯟꯗ ꯑꯩꯈꯣꯏꯒꯤ ꯃꯤꯑꯣꯏꯕꯁꯤꯒ ꯕꯣꯟ ꯀꯌꯥ ꯌꯥꯎꯔꯤ, ꯂꯣꯡꯒꯦꯁ ꯕꯣꯟ ꯀꯔꯤꯅꯣ, ꯑꯗꯨꯒꯨꯝꯕ ꯀꯣꯏꯁꯟ ꯏꯔꯥꯏ ꯏꯔꯥꯏ ꯂꯥꯏꯕ ꯀꯣꯏꯁꯟ ꯉꯥꯛꯇꯅꯤ ꯂꯥꯛꯏꯗꯣ꯫ ꯁꯥꯏꯟꯁꯀꯤꯁꯨ ꯀꯣꯏꯁꯟ ꯍꯧꯖꯤꯛ ꯅꯈꯣꯏꯒꯤ ꯃꯇꯝ ꯃꯌꯥꯝ ꯂꯩꯔꯤꯕꯅꯤꯅ, ꯀꯌꯥꯅꯣ ꯉꯁꯤ ꯃꯥꯔꯆꯅꯤꯗꯅ, ꯃꯥꯔꯆ, ꯑꯦꯄ꯭ꯔꯤꯜ, ꯊꯥ ꯑꯃ ꯃꯈꯥꯏ ꯍꯦꯟꯅ ꯂꯩꯔꯤ, ꯀꯣꯏꯁꯟ ꯇꯧꯔꯛꯀꯅꯤ꯫ ꯑꯗꯣ ꯑꯩꯅ PDF ꯄꯤꯔꯤꯁꯤꯡꯗꯣ ꯑꯗꯨꯁꯨ ꯄꯥꯊꯣꯛꯎ, ꯏꯝꯄꯣꯔꯇꯦꯟ ꯀꯣꯏꯁꯟꯁꯤꯡ ꯑꯩ ꯊꯤꯔ ꯊꯤꯔꯒ ꯐꯖꯅ ꯀꯩꯅꯣ ꯇꯧꯔꯛꯀꯅꯦꯕ, ꯀ꯭ꯂꯥꯁꯇ ꯇꯧꯔꯛꯀꯅꯤ꯫ ꯍꯌꯦꯡ ꯃꯟꯗꯦꯁꯤꯗꯤ, ꯍꯌꯦꯡꯗꯤ ꯀ꯭ꯂꯥꯁ ꯀꯩꯅꯣꯅꯤ, ꯁꯟꯗꯦ ꯑꯣꯐꯅꯤ꯫ ꯃꯟꯗꯦꯗ ꯅꯈꯣꯏꯒꯤ GK ꯇꯧꯒꯅꯤ, ꯃꯟꯗꯦ GK ꯇꯧꯒꯅꯤ꯫ ꯆꯦꯞꯇꯔꯅ ꯀꯔꯤꯅꯣ? ꯃꯨꯒꯜ ꯏꯝꯄꯥꯌꯔ꯫ ꯃꯨꯒꯜꯒꯤ ꯋꯥꯟ ꯀ꯭ꯂꯥꯁꯇ ꯀꯝꯄ꯭ꯂꯤꯠ꯫ ꯃꯨꯒꯜ ꯏꯝꯄꯥꯌꯔꯒꯤ ꯀꯣꯏꯁꯟ MCQ꯫ ꯑꯣ, one video, one class. ꯃꯊꯪ ꯀꯣꯏꯁꯟꯁꯤꯒ ꯂꯩꯔꯦ꯫ ꯍꯧꯖꯤꯛ ꯑꯩ ꯇꯥꯏꯃꯔ ꯄꯤꯔꯛꯀꯦ꯫ ꯇꯥꯏꯃꯔꯁꯤꯗꯤ ꯃꯤꯅꯤꯠ 1ꯗꯤ ꯌꯥꯝꯃꯟꯈ꯭ꯔꯦ꯫ 30 ꯁꯦꯀꯦꯟ ꯄꯤꯒꯦꯀꯣ ꯑꯩ ꯁꯤꯒ, 30ꯁꯦ꯫ ꯁꯤꯒ ꯂꯩꯔꯦ꯫ ꯇꯥꯏꯃꯔꯁꯨ ꯊꯣꯛꯍꯜꯂꯝꯅꯤ ꯇꯣ, ꯁꯤꯒ ꯂꯩꯔꯦ꯫ ꯇꯧꯔꯣ ꯌꯦꯡꯁꯤ꯫ Your time starts now. ꯅꯪꯒꯤ ꯃꯇꯝ ꯍꯧꯔꯦ ꯍꯧꯖꯤꯛ, ꯁꯤ ꯂꯩꯔꯦ ꯇꯣ꯫ ꯇꯥꯏꯃꯔ ꯁꯤꯒ ꯂꯩꯔꯦ꯫ ꯁꯦꯀꯦꯟ 8ꯇꯅꯤ ꯉꯥꯏꯔꯦ꯫ Answer 17, 20, option number 1. Timer ꯃꯥꯡꯈ꯭ꯔꯦ꯫ ꯈꯤꯡꯁꯨ ꯈꯤꯡꯉꯤꯌꯦ ꯇꯥꯏꯃꯔꯁꯦ꯫ In a certain code, animal is coded as NINALAM, then how is SAMPLE, sample coded in the same way? Coding ꯗꯤꯀꯣꯗꯤꯡꯗꯒꯤ ꯀꯣꯏꯁꯟ ꯌꯥꯝ ꯂꯥꯛꯏ꯫ ꯌꯦꯡꯉꯨ, ꯑꯦꯅꯤꯃꯦꯜꯒꯤ ꯀꯣꯗ ꯀꯔꯤꯅꯣ? ANIML, ANIMAL꯫ ꯑꯦꯅꯤꯃꯦꯜꯁꯦ ꯀꯔꯤ ꯍꯥꯏꯅ ꯏꯔꯤꯕ? ꯑꯦꯅꯤꯃꯦꯜꯁꯦ INA, ꯑꯗꯒꯤ LAM꯫ ꯁꯤꯒ ꯌꯦꯡꯉꯨ, ꯄꯣꯖꯤꯁꯟ ꯏꯟꯇꯔꯆꯦꯟꯖꯅꯦꯕ ꯇꯧꯔꯤꯁꯦ꯫ ꯄꯣꯖꯤꯁꯟ ꯏꯟꯇꯔꯆꯦꯟꯖ ꯍꯥꯏꯗꯤ ꯀꯩꯅꯣ? ꯅꯪꯁꯦ, ꯑꯩ, ꯃꯤ ꯑꯅꯤ ꯐꯝꯃꯦꯕ, ꯃꯤ ꯑꯅꯤꯗꯣ ꯃꯥꯒꯤ ꯁꯤꯠꯇꯣ ꯑꯣꯟꯊꯣꯛꯅꯕꯗꯣ, ꯃꯗꯨꯕꯨꯅꯤ ꯄꯣꯖꯤꯁꯟ ꯏꯟꯇꯔꯆꯦꯟꯖ ꯍꯥꯏꯔꯤꯗꯣ꯫ ꯁꯤꯒ ꯀꯩꯁꯨꯝ ꯇꯧꯗꯦ꯫ ꯀꯔꯤ ꯇꯧꯏ ꯌꯦꯡꯉꯨꯁꯦ꯫ ꯁꯤꯒ ꯌꯦꯡꯉꯨ, INA ꯑꯍꯨꯝꯁꯦ, ꯃꯁꯤꯒꯤ ꯂꯦꯇꯔ ꯑꯍꯨꯝꯁꯦ ꯔꯤꯚꯔꯁ ꯑꯣꯏꯔꯤꯕ, ꯔꯤꯚꯔꯁ ꯇꯨꯡꯂꯣꯝꯗꯒꯤ꯫ INA, INA ꯁꯤꯒ ꯂꯩꯔꯤꯁꯦ ꯎꯔꯕ? ꯁꯦ ꯂꯩꯔꯦ, ꯃꯌꯥꯏꯁꯤꯅ ꯍꯣꯡꯗ꯭ꯔꯦꯕ꯫ ꯒ꯭ꯌꯥꯟ ꯇꯥꯕ꯭ꯔꯥ? ꯃꯌꯥꯏꯒꯤ ꯂꯦꯇꯔꯁꯦ, ꯁꯤ Nꯁꯦ ꯑꯩ ꯁꯤꯒ ꯃꯨꯠꯊꯠꯂꯨꯔꯒꯦ, ꯃꯨꯠꯂꯗꯤ ꯄꯨꯔꯥ ꯆꯠꯈ꯭ꯔꯅꯤ, ꯁꯤꯒ ꯁꯨꯃꯥꯏꯅ ꯂꯥꯛꯑꯅꯤ꯫ ꯃꯊꯪꯁꯨ ꯁꯦꯝ ꯌꯦꯡꯉꯨ, ꯁꯦ ꯄꯣꯖꯤꯁꯟ ꯏꯟꯇꯔꯆꯦꯟꯖ, M ꯁꯤꯒ ꯂꯥꯛꯂꯦ, L ꯁꯤꯒ ꯂꯥꯛꯂꯦ, A no change, Aꯁꯦ ꯍꯣꯡꯗ꯭ꯔꯦꯕ꯫ ꯑꯗꯨꯃꯥꯏꯅ ꯁꯦꯝꯄꯜꯁꯨ ꯀꯔꯤ ꯑꯣꯏꯒꯅꯤ? SAMPLE ꯅꯠꯇ꯭ꯔꯣ? ꯁꯦꯝꯄꯜꯁꯦ ꯀꯔꯤ ꯑꯣꯏꯒꯅꯤ? Aꯁꯤ ꯍꯣꯡꯉꯔꯣꯏ, ꯁꯤꯒꯁꯨ L ꯍꯣꯡꯉꯔꯣꯏꯕ, ꯑꯅꯤꯁꯤ ꯍꯣꯡꯉꯔꯣꯏ, ꯕꯠ ꯑꯇꯩꯁꯤꯗꯤ ꯑꯩꯈꯣꯏ ꯍꯣꯡꯒꯅꯤ꯫ ꯁꯤꯒ L ꯑꯣꯏꯒꯗꯕ, ꯑꯇꯩꯁꯦ ꯆꯦꯟꯖ ꯑꯣꯏꯅꯤ꯫ ꯁꯤꯒ M ꯂꯥꯛꯂꯅꯤ, ꯑꯗꯨꯗꯒꯤ ꯁꯤꯒꯅ ꯀꯔꯤꯅꯣ? S ꯂꯩꯔꯦ꯫ ꯁꯤꯒ P ꯂꯥꯛꯂꯅꯤ, ꯁꯤꯒꯅ E ꯂꯩꯔꯦ꯫ ꯑꯗꯨꯗꯤ MASELP, MASELP, option number 1 ꯁꯤꯒ ꯂꯩꯔꯦ꯫ ꯃꯁꯤꯅ ꯑꯟꯁꯔ ꯑꯣꯏꯔꯦ꯫ ꯒ꯭ꯌꯥꯟ ꯇꯥꯕ꯭ꯔꯣ ꯃꯌꯥꯝ? ꯑꯒꯅꯤꯕꯤꯔꯒꯤ ꯄ꯭ꯔꯤꯚꯤꯌꯁ ꯏꯌꯥꯔ ꯀꯣꯏꯁꯟꯅꯤ, ꯀꯃꯥꯏꯅ ꯇꯧꯏ ꯌꯦꯡꯉꯨ꯫ ꯑꯒꯅꯤꯕꯤꯔꯒꯤ previous year question, option number 1, ꯏꯂꯥꯏ ꯂꯥꯏ ꯂꯥꯏꯕ ꯀ꯭ꯋꯦꯁꯆꯟ ꯉꯥꯛꯇꯅꯤ ꯂꯥꯛꯏꯁꯤ꯫ ꯑꯗꯨ ꯅꯈꯣꯏꯅ ꯆꯪꯕ ꯉꯝꯗ꯭ꯔꯤꯁꯤ ꯀꯔꯤꯒꯤꯅꯣ? ꯑꯒꯅꯤꯕꯤꯔꯁꯤ ꯑꯩꯅ ꯍꯥꯏꯗ꯭ꯔꯣ, ꯈ꯭ꯋꯥꯏꯗꯒꯤ ꯍꯦꯟꯅ ꯂꯥꯏꯕ ꯑꯦꯛꯖꯥꯝꯅꯤ ꯍꯥꯏꯅ꯫ ꯒ꯭ꯌꯥꯟ ꯇꯥꯔꯦꯀꯣ? ꯃꯊꯪ ꯌꯦꯡꯉꯨ꯫ ꯃꯊꯪꯒꯤ ꯀ꯭ꯋꯦꯁꯆꯟ ꯁꯤꯒ ꯂꯩꯔꯦ꯫ ꯃꯊꯪꯒꯤ ꯀ꯭ꯋꯦꯁꯆꯟꯁꯤꯁꯨ ꯑꯦꯅꯥꯂꯣꯖꯤꯗꯒꯤꯅꯤ꯫ ꯁꯤ ꯂꯩꯔꯦ꯫ ꯄꯣꯜ ꯊꯝꯁꯤ ꯁꯥꯔꯒꯤ ꯀ꯭ꯂꯥꯁꯁꯤ꯫ ꯄꯣꯜ ꯊꯝꯃꯒ ꯀꯔꯤ ꯇꯧꯁꯤ ꯍꯥꯏꯔꯤꯕ ꯍꯥꯏꯔꯛꯑꯣ ꯌꯦꯡꯁꯤ꯫ ꯀꯔꯤ ꯑꯥꯏꯗꯤꯌꯥꯅꯣ ꯅꯈꯣꯏꯒꯤꯁꯦ? ꯄꯣꯜ ꯊꯝꯃꯒ ꯀꯔꯤ ꯃꯑꯣꯡꯗ ꯇꯧꯁꯤ ꯍꯥꯏꯔꯤꯕ? ꯀꯔꯝꯕ ꯑꯦꯛꯖꯥꯝꯒꯤ ꯀ꯭ꯂꯥꯁ ꯇꯧꯍꯟꯁꯤ? ꯅꯠꯇ꯭ꯔꯒ ꯀꯔꯤ ꯃꯇꯥꯡꯒꯤꯅꯣ ꯄꯣꯜ ꯊꯝꯁꯤ ꯍꯥꯏꯔꯤꯁꯦ? Option number 1, harbour. ꯁꯤ ꯀꯔꯤꯅꯣ? ꯁꯤꯁꯨ ꯀꯩꯅꯣꯗꯒꯤꯅꯤ, ꯋꯥꯔꯗ ꯑꯦꯅꯥꯂꯣꯖꯤꯗꯒꯤꯅꯤ, ꯑꯒꯅꯤꯕꯤꯔ 2023ꯒꯤ ꯄ꯭ꯔꯤꯚꯤꯌꯁ ꯏꯌꯥꯔ ꯀ꯭ꯋꯦꯁꯆꯟꯅꯤ꯫ Vote for one. ꯀꯥꯔꯁꯦ ꯌꯦꯡꯉꯨ, ꯁꯤꯒ ꯄꯤꯔꯤꯁꯤ ꯀꯔꯤꯅꯣ? ꯀꯥꯔ ꯊꯝꯐꯝ ꯍꯥꯏꯕꯀꯣ, ꯀꯥꯔ ꯊꯝꯐꯝ꯫ ꯀꯥꯔ ꯀꯗꯥꯏꯗ ꯊꯝꯒꯦ? ꯒꯔꯦꯖꯇ ꯊꯝꯃꯦꯕꯀꯣ꯫ ꯖꯅꯇꯥ ꯒꯔꯦꯖ ꯍꯥꯏꯅ ꯑꯃꯈꯛ ꯃꯨꯚꯤ ꯑꯃ ꯂꯩꯕꯅꯤ, ꯁꯥꯎꯠꯀꯤ, ꯖꯨꯅꯤꯌꯔ NTRꯒꯤ꯫ ꯀꯥꯔ ꯀꯗꯥꯏ ꯊꯝꯒꯦ? ꯑꯩꯈꯣꯏꯅ ꯒꯦꯔꯦꯖ, ꯒꯦꯔꯦꯖ ꯍꯥꯏꯅ ꯍꯥꯏꯕꯗꯣ, ꯃꯗꯨꯒꯤꯗꯣ ꯀꯥꯔꯁꯦ ꯒꯔꯥꯖꯇ ꯊꯝꯃꯦꯕꯀꯣ꯫ ꯑꯗꯒꯤ ꯁꯤꯞꯁꯦ ꯖꯍꯥꯖ ꯍꯤ ꯊꯥꯡꯐꯝ ꯍꯥꯏꯕꯀꯣ, ꯀꯥꯔ ꯊꯝꯐꯝ ꯍꯥꯏꯔꯣ, ꯏꯁꯝ ꯁꯝꯅ ꯍꯥꯏꯔꯒ꯫ ꯑꯗꯒꯤ ꯁꯤꯞꯁꯤꯅ ꯍꯤ ꯊꯥꯡꯐꯝꯁꯤ ꯀꯗꯥꯏꯗꯅꯣ? ꯍꯥꯔꯕꯔ꯫ ꯒ꯭ꯌꯥꯟ ꯇꯥꯕ꯭ꯔꯣ? ꯍꯥꯔꯕꯔ꯫ ꯍꯥꯔꯕꯔ꯫ ꯑꯟꯁꯔ ꯀꯔꯤ ꯑꯣꯏꯔꯦ ꯑꯗꯨꯗꯤ? ꯑꯣꯞꯁꯟ ꯅꯝꯕꯔ 1ꯁꯦ, ꯃꯁꯤꯅ ꯑꯟꯁꯔ ꯑꯣꯏꯔꯦ꯫ ꯑꯣꯞꯁꯟ ꯅꯝꯕꯔ 1 ꯑꯟꯁꯔ ꯑꯣꯏꯔꯦ꯫ ꯌꯥꯝ ꯐꯖꯕꯅꯤ ꯑꯗꯨ ꯐꯤꯂꯝꯗꯣ꯫ ꯐꯖꯩ, ꯐꯖꯩ, ꯑꯩꯁꯨ ꯌꯦꯡꯉꯦ꯫ ꯖꯅꯇꯥ ꯒꯔꯦꯖꯇꯣ ꯅꯨꯡꯉꯥꯏꯕꯅꯤ, ꯖꯅꯇꯥ ꯒꯔꯦꯖ꯫ ꯖꯨꯅꯤꯌꯔ NTR ꯁꯥꯎꯠꯇꯤ ꯅꯪ ꯑꯃꯨꯛ ꯋꯥꯏꯕꯗ ꯍꯥꯏꯐꯦꯠ ꯂꯥꯞꯅ ꯄꯥꯏꯕꯅꯤ꯫ ꯂꯩꯔ ꯂꯩꯔ ꯆꯠꯄꯅꯦꯕ꯫ ꯚꯤꯂꯦꯟ ꯒꯨꯟꯗꯥꯒꯗꯣ ꯂꯩꯔ ꯂꯩꯔ ꯆꯠꯄꯅꯤ꯫ ꯑꯃꯨꯛ ꯋꯥꯏꯕꯗ ꯅꯪ ꯍꯥꯏꯐꯦꯠ ꯂꯥꯞꯅ ꯆꯠꯂꯤ꯫ ꯉꯁꯤꯒꯤ ꯑꯃꯨꯛ ꯌꯦꯡꯉꯣ, ꯉꯁꯤꯅ ꯂꯣꯏꯔꯦꯕꯀꯣ꯫ ꯁꯥꯔ, ꯑꯟꯁꯔ ꯄꯤꯕꯒꯤ ꯇꯥꯏꯃꯔꯅꯤ ꯁꯥꯔ ꯄꯣꯜꯗꯣ꯫ ꯑꯣꯀꯦ, ꯍꯣꯏ, ꯐꯔꯦ, ꯀꯩꯁꯨꯝ ꯀꯥꯏꯗꯦ꯫ ꯃꯁꯤꯁꯨ ꯏꯔꯥꯏ ꯂꯥꯏꯕ ꯀꯣꯏꯁꯟꯅꯤ, ꯀꯣꯗꯤꯡ ꯗꯤꯀꯣꯗꯤꯡꯒꯤ ꯑꯒꯅꯤꯕꯤꯔꯗ ꯂꯥꯛꯄ ꯀꯣꯏꯁꯟꯅꯤ꯫ ꯄ꯭ꯔꯤꯚꯤꯌꯁ ꯏꯌꯥꯔ ꯂꯦꯇꯦꯁ ꯀꯣꯏꯁꯟꯅꯦꯕꯀꯣ꯫ ꯑꯗꯨ ꯌꯦꯡꯉꯨ꯫ ꯅꯈꯣꯏ ꯃꯦꯠꯁ ꯈꯪꯗꯦ, ꯌꯥꯝꯅ ꯂꯥꯏꯒꯅꯤ꯫ ꯑꯩꯅ ꯇꯧꯔꯤꯕ ꯂꯦꯚꯦꯜꯗꯣ ꯃꯗꯨꯅ ꯍꯦꯟꯅ ꯂꯨꯕꯅꯦꯕꯀꯣ, ꯃꯗꯨꯅ ꯈꯔ ꯍꯥꯏ ꯂꯦꯚꯦꯜꯅꯤ꯫ ꯑꯩꯅ ꯀ꯭ꯂꯥꯁ ꯌꯨꯇ꯭ꯌꯨꯕꯇ ꯇꯧꯔꯤꯕ ꯃꯌꯥꯝꯗꯣ ꯑꯗꯨꯅ ꯈꯔ ꯂꯨꯕꯅꯦꯕ ꯑꯒꯅꯤꯕꯤꯔꯗꯒꯤ꯫ ꯑꯒꯅꯤꯕꯤꯔꯗꯤ ꯌꯥꯝꯅ ꯂꯥꯏ꯫ ꯑꯩꯅ ꯇꯧꯔꯤꯁꯤꯅ ꯈꯤꯇꯪ ꯅꯪꯒꯤ ꯑꯦꯛꯖꯥꯝ ꯂꯦꯚꯦꯜꯗꯨꯗꯒꯤ ꯈꯔ ꯍꯥꯏꯗ ꯇꯧꯔꯤꯕ꯫ ꯒ꯭ꯌꯥꯟ ꯇꯥꯕ꯭ꯔꯣ? ꯈꯤꯇꯪ ꯍꯥꯏ ꯇꯧꯔꯗꯤ ꯍꯌꯦꯡ ꯑꯔꯨꯕ ꯂꯥꯛꯂꯁꯨ ꯌꯥꯝ ꯍꯦꯟꯖꯟꯅꯗꯤ ꯂꯨꯕ ꯂꯥꯛꯂꯣꯏꯕ꯫ ꯃꯁꯤꯒꯤ ꯂꯦꯚꯦꯜꯁꯤ ꯁꯤꯒꯅꯤ ꯂꯥꯛꯇꯣꯔꯤꯁꯤ꯫ If E equal to 5, PEN, pen equal to 35, then PAGE, page ꯀꯔꯤ ꯑꯣꯏꯅꯤ ꯍꯥꯏꯕ꯫ ꯁꯤꯁꯨ ꯁꯦꯝ ꯆꯞ ꯃꯥꯟꯅꯩ ꯃꯃꯥꯡꯒꯤ ꯑꯗꯨꯃꯥꯏꯅ꯫ E equal to 5 ꯅꯠꯇ꯭ꯔꯣ? E equal to 5 ꯁꯤꯗꯤ ꯆꯨꯝꯃꯦꯕ, ꯃꯁꯥꯒꯤ ꯁꯤꯔꯤꯌꯦꯜ ꯅꯝꯕꯔꯅꯦꯕ꯫ PEN, PEN, P ꯂꯩꯔꯦ, E ꯂꯩꯔꯦ, N ꯂꯩꯔꯦ꯫ P ꯀꯌꯥꯅꯣ? Pꯒꯤ ꯁꯤꯔꯤꯌꯦꯜ ꯅꯝꯕꯔ ꯀꯌꯥꯅꯣ? L, M, N, O, Pꯁꯤ 16 ꯅꯠꯇ꯭ꯔꯣ? Eꯅ ꯀꯌꯥꯅꯣ? 5ꯅꯤ, N ꯀꯌꯥꯅꯣ? 14ꯅꯤ꯫ ꯁꯤ ꯑꯍꯨꯝꯃꯛꯁꯦ ꯄ꯭ꯂꯁ ꯇꯧꯔꯣ꯫ 16 ꯄ꯭ꯂꯁ 5, 21, 21 ꯄ꯭ꯂꯁ 14 ꯀꯌꯥ ꯑꯣꯏꯔꯦ? 35 ꯑꯣꯏꯔꯦ꯫ ꯃꯊꯪꯒꯤ PAGE ꯀꯔꯤ ꯑꯣꯏꯒꯅꯤ ꯍꯥꯏꯕ? PAGE, P ꯀꯌꯥꯅꯣ? 16, A ꯀꯌꯥꯅꯣ? 1 ꯂꯩꯔꯦ, G ꯀꯌꯥꯅꯣ? 7, E ꯀꯌꯥꯅꯣ? 5 ꯂꯩꯔꯦ꯫ ꯁꯦ ꯁꯤꯒ ꯑꯣꯏꯔꯦꯗꯅ꯫ ꯁꯦ 16 ꯄ꯭ꯂꯁ 1, 17, 24, 24ꯒ 5ꯀ 29 ꯂꯩꯔꯦ꯫ ꯑꯗꯨ ꯑꯣꯏꯔꯗꯤ ꯑꯟꯁꯔ ꯀꯔꯤ ꯑꯣꯏꯔꯦ? ꯑꯣꯞꯁꯟ ꯅꯝꯕꯔ 1, ꯁꯣꯔꯤ, ꯑꯣꯞꯁꯟ ꯅꯝꯕꯔ 2ꯁꯦ ꯃꯁꯤꯅ ꯑꯟꯁꯔ ꯑꯣꯏꯔꯦ꯫ ꯑꯣꯞꯁꯟ ꯅꯝꯕꯔ 2, 29꯫ ꯁꯤꯗꯤ ꯏꯂꯥꯏ ꯂꯥꯏꯕꯅꯦꯕꯀꯣ꯫ ꯃꯁꯤꯅꯤ ꯅꯈꯣꯏꯒꯤ ꯑꯒꯅꯤꯕꯤꯔꯗ ꯍꯪꯂꯛꯄ ꯀꯣꯏꯁꯟ꯫ ꯀꯃꯥꯏꯅ ꯇꯧꯒꯦ ꯌꯦꯡꯉꯨ, ꯀꯣꯏꯁꯟꯁꯤ ꯂꯨꯕ꯭ꯔꯥ ꯅꯠꯇ꯭ꯔꯒ ꯂꯥꯏꯕ꯭ꯔꯥ? ꯍꯌꯦꯡ ꯑꯩꯅ ꯑꯩꯈꯣꯏꯒꯤ ꯀꯣꯗꯤꯡ ꯗꯤꯀꯣꯗꯤꯡ ꯆꯦꯞꯇꯔ ꯇꯧꯕ ꯃꯇꯝꯗꯗꯤ SSC ꯂꯦꯚꯦꯜꯗꯅꯤ ꯇꯧꯗꯣꯔꯤꯁꯦ꯫ SSC ꯂꯦꯚꯦꯜꯗ ꯇꯧꯈ꯭ꯔꯗꯤ ꯅꯪ ꯑꯇꯩ ꯑꯦꯛꯖꯥꯝꯁꯤꯗꯤ ꯁꯨꯝ ꯂꯥꯏꯔꯦ ꯀꯝꯄꯤꯌꯔ ꯇꯧꯕꯗꯀꯣ꯫ ꯑꯗꯨꯅ ꯑꯦꯛꯖꯥꯝꯁꯦ ꯌꯦꯡꯉꯨ, ꯑꯒꯅꯤꯕꯤꯔ ꯊꯥꯕ ꯃꯤꯁꯨ SSC GD exam ꯊꯥꯔꯝꯒꯅꯤ, MTS ꯊꯥꯔꯝꯒꯅꯤ, CPO ꯊꯥꯔꯝꯕꯁꯨ ꯌꯥꯏ, CGL ꯊꯥꯔꯝꯕꯁꯨ ꯌꯥꯏꯑꯕ꯫ ꯑꯗꯣ ꯀ꯭ꯂꯥꯁ ꯍꯧꯕꯒꯤ ꯃꯇꯝꯗꯤ ꯗꯦꯂꯤ ꯑꯩꯅ ꯅꯈꯣꯏꯗꯁꯨ ꯍꯥꯏꯔꯤꯗꯨꯗꯤ 9 PM, 9 PMꯗ ꯗꯦꯂꯤ ꯄꯨꯡ 9ꯗ ꯅꯨꯡꯗꯥꯡꯒꯤ꯫ ꯀꯔꯤꯒꯤꯅꯣ, 9ꯁꯤ ꯑꯣꯏꯔꯗꯤ ꯃꯌꯥꯝ ꯈꯨꯗꯤꯡꯃꯛꯀꯤ ꯈꯨꯗꯣꯡꯆꯥꯕ ꯑꯣꯏꯌꯦꯕ꯫ ꯑꯗꯨꯅ ꯄꯨꯡ 9ꯗꯒꯤ ꯗꯦꯂꯤ ꯀ꯭ꯂꯥꯁ ꯍꯧꯔꯤ꯫ ꯌꯦꯡꯉꯨ, ꯑꯇꯩ ꯀꯣꯏꯁꯟ ꯂꯩꯔꯤꯕ꯭ꯔꯥ ꯌꯦꯡꯒꯦ꯫ ꯑꯇꯩꯗꯤ ꯂꯩꯇ꯭ꯔꯦ, ꯂꯣꯏꯔꯦ꯫ ꯀꯣꯏꯁꯟ 10 ꯇꯧꯔꯦ ꯑꯩꯈꯣꯏ ꯉꯁꯤ꯫ ꯑꯒꯅꯤꯕꯤꯔꯒꯤ ꯀꯣꯏꯁꯟ 10 ꯇꯧꯔꯦ꯫ ꯔꯤꯖꯅꯤꯡꯒꯤ ꯑꯩ ꯍꯥꯏꯔꯤꯗꯨꯅꯤ, ꯅꯈꯣꯏꯗ ꯀ꯭ꯂꯥꯁꯇꯁꯨ ꯍꯥꯏꯔꯤꯗꯨꯅꯤ, ꯔꯤꯖꯅꯤꯡꯒꯤ ꯑꯒꯅꯤꯕꯤꯔ ꯑꯦꯛꯖꯥꯝ ꯊꯥꯕꯒꯤꯗꯃꯛꯇ ꯆꯦꯞꯇꯔ ꯃꯉꯥ ꯇꯔꯨꯛꯈꯛ ꯇꯧꯔ ꯂꯣꯏꯔꯦ꯫ ꯁꯄꯣꯁ ꯍꯥꯏꯔꯣ, ꯑꯦꯅꯥꯂꯣꯖꯤ ꯑꯃ ꯇꯧꯕ ꯃꯊꯧ ꯇꯥꯅꯤ, ꯁꯤꯔꯤꯁ ꯇꯧꯕ ꯃꯊꯧ ꯇꯥꯅꯤ, blood relation, coding decoding, ranking, seating arrangement, order, ꯁꯤꯁꯤꯡꯁꯤ ꯇꯧꯔ ꯁꯨꯝ ꯌꯥꯔꯦ꯫ ꯑꯇꯩ ꯀꯣꯏꯁꯟ ꯂꯥꯛꯇꯦꯕ꯫ ꯁꯤꯒ ꯅꯈꯣꯏꯁꯨ ꯎꯔꯤꯗꯨꯅꯤ, ꯌꯦꯡꯉꯨ꯫ ꯅꯈꯣꯏ ꯑꯦꯛꯖꯥꯝꯗ ꯍꯪꯂꯤꯕ ꯑꯦꯛꯖꯥꯝ ꯄꯦꯇꯔꯟꯗꯣ ꯃꯗꯨ ꯌꯦꯡꯕ ꯃꯊꯧ ꯇꯥꯅꯦꯕ꯫ ꯀꯔꯤ ꯀꯔꯤ ꯀꯣꯏꯁꯟ ꯂꯥꯛꯏ? ꯂꯥꯁ ꯆꯍꯤ ꯑꯒꯅꯤꯕꯤꯔ ꯍꯦꯛ, ꯑꯒꯅꯤꯕꯤꯔ ꯁ꯭ꯀꯤꯝꯁꯦ, ꯑꯒꯅꯤꯄꯊ ꯁ꯭ꯀꯤꯝꯁꯦ ꯏꯝꯄꯦꯛ ꯀꯩꯅꯣ ꯑꯣꯏꯈꯤꯕꯗꯒꯤ, ꯏꯝꯄꯦꯛ ꯆꯥꯂꯨ ꯑꯣꯏꯈꯤꯕ, ꯍꯧꯈꯤꯕꯗꯒꯤ ꯀꯔꯤ ꯀꯔꯤ ꯂꯥꯛꯏ ꯍꯥꯏꯕꯗꯣ ꯑꯩꯈꯣꯏ ꯑꯗꯨ ꯌꯦꯡꯉꯒꯅꯤ ꯇꯧꯗꯣꯏꯁꯤꯀꯣ꯫ ꯍꯌꯦꯡ ꯁꯨꯇꯤ ꯑꯣꯏꯒꯗ꯭ꯔꯣ? ꯍꯌꯦꯡꯗꯤ ꯁꯟꯗꯦꯅꯤ꯫ Sunday is fun day ꯍꯥꯏꯗ꯭ꯔꯣ? ꯁꯟꯗꯦꯁꯤꯗꯤ ꯐꯟ ꯗꯦ ꯅꯠꯇ꯭ꯔꯣ ꯃꯌꯥꯝꯒꯤ? ꯑꯩꯒꯤꯁꯨ ꯅꯠꯇ꯭ꯔꯣ, ꯅꯣꯏ ꯃꯌꯥꯝꯒꯤ ꯑꯣꯏꯔꯗꯤ? ꯌꯦꯡꯉꯣ, ꯅꯈꯣꯏ ꯂꯥꯏꯔꯤꯛ ꯄꯥꯎ, ꯒ꯭ꯔꯨꯞ ꯌꯥꯎꯅꯤꯡꯕꯁꯤꯡ ꯃꯃꯥꯡꯗ ꯑꯩꯅꯁꯨ ꯍꯥꯏꯔꯦ꯫ ꯑꯒꯅꯤꯕꯤꯔ ꯕꯥꯌꯨ, ꯑꯒꯅꯤꯕꯤꯔ ꯕꯥꯌꯨꯁꯤ ꯌꯦꯡꯉꯨ꯫ ꯑꯒꯅꯤꯕꯤꯔ ꯕꯥꯌꯨꯒꯤ ꯌꯦꯡꯉꯨ, GK GS ꯇꯧꯔꯛꯄ ꯃꯇꯝꯗ ꯂꯣꯏ ꯆꯞ ꯃꯥꯟꯅꯔꯦ꯫ ꯑꯒꯅꯤꯕꯤꯔꯒꯤ ꯕꯥꯌꯨ ꯈꯪꯗꯦ, Army GD, clerk, store keeper, technical ꯂꯣꯏ ꯃꯥꯟꯅꯔꯦ꯫ ꯑꯗꯒꯤ ꯃꯦꯠꯁ ꯇꯧꯔꯛꯄ ꯃꯇꯝꯗ ꯃꯦꯠꯁꯁꯨ ꯌꯥꯎꯕꯅꯤ ꯑꯒꯅꯤꯕꯤꯔ ꯕꯥꯌꯨꯒꯤ꯫ ꯑꯩꯅꯁꯨ ꯃꯃꯥꯡꯗ ꯄꯥꯔꯁꯦꯟꯇꯦꯖ ꯇꯧꯈ꯭ꯔꯦ, ꯑꯩꯈꯣꯏ ꯔꯦꯁꯤꯌꯣ ꯄ꯭ꯔꯣꯄꯣꯔꯁꯟ ꯇꯧꯔꯦ, ꯃꯗꯨꯁꯤꯡꯗꯨ ꯂꯣꯏ ꯁꯣꯜꯕ ꯇꯧꯊꯣꯛꯎ꯫ ꯒ꯭ꯔꯨꯞꯇꯁꯨ PDF ꯄꯤꯈꯤꯕꯅꯤ꯫ ꯒ꯭ꯔꯨꯞ ꯌꯥꯎꯅꯤꯡꯕꯁꯤꯡ ꯑꯩꯒꯤ ꯅꯝꯕꯔ ꯂꯩꯔꯦꯗꯅ, 8638189241 ꯑꯩꯒꯤ ꯀꯟꯇꯦꯛ ꯅꯝꯕꯔ ꯌꯥꯎꯔꯤꯗꯨꯗꯤ꯫ SSC ꯀꯣꯛ ꯈꯔ ꯉꯥꯎꯏ ꯍꯥꯏꯔꯤꯕ? SSC ꯎꯕꯗ ꯂꯥꯏꯔꯤꯛꯀ ꯄꯥꯅꯤꯡꯕ ꯄꯣꯛꯏ꯫ ꯍꯣꯏ, ꯂꯥꯏꯔꯤꯛ ꯌꯦꯡꯉꯣ, ꯂꯥꯏꯐ ꯍꯥꯏꯔꯤꯁꯦ ꯑꯩꯈꯣꯏ ꯃꯤ ꯑꯣꯏꯅ ꯄꯣꯛꯂꯕꯗꯤ ꯑꯩꯈꯣꯏ ꯏꯃꯥ ꯏꯄꯥꯅ ꯑꯩꯈꯣꯏꯕꯨ ꯆꯥꯎꯅꯕ ꯌꯣꯛꯄꯤꯔꯦ, ꯂꯥꯏꯔꯤꯛ ꯇꯝꯍꯜꯂꯦ, ꯑꯗꯨꯒꯤ ꯃꯇꯨꯡꯗ ꯑꯩꯈꯣꯏꯁꯦ ꯀꯔꯤꯒꯨꯝꯕ ꯑꯃꯗꯤ ꯑꯣꯏꯐꯝ ꯊꯣꯛꯏꯗꯅ, ꯏꯃꯥ ꯏꯄꯥꯒꯤ, ꯐꯦꯃꯤꯂꯤ, ꯏꯆꯤꯜ ꯏꯅꯥꯎ, ꯀꯩꯔꯣꯏ ꯂꯩꯀꯥꯏꯒꯤꯗꯃꯛꯇ, ꯃꯦꯟꯂꯤ ꯑꯩꯈꯣꯏ ꯏꯃꯨꯡ ꯃꯅꯨꯡꯒꯤ꯫ ꯑꯗꯣ ꯑꯩꯈꯣꯏꯅ ꯍꯌꯦꯡ ꯑꯩꯈꯣꯏ ꯆꯥꯎꯔꯒ ꯏꯃꯥ ꯏꯄꯥ ꯑꯩ ꯀꯩꯁꯨꯝ ꯍꯥꯏꯕꯗꯤ ꯇꯧꯕꯤꯗ꯭ꯔꯒꯗꯤ ꯑꯩꯈꯣꯏꯁꯨ ꯄꯣꯛꯄꯒꯤ ꯃꯍꯩꯗꯨ ꯌꯥꯟꯗꯦ꯫ ꯑꯗꯨꯅ ꯑꯩꯈꯣꯏ ꯃꯤ ꯑꯃ ꯑꯣꯏꯅ ꯄꯣꯛꯂꯕꯗꯤ ꯀꯔꯤꯒꯨꯝꯕ ꯈꯔ ꯇꯧꯒꯗꯕꯅꯤ꯫ ꯃꯗꯨꯅ ꯂꯥꯏꯔꯤꯛ ꯄꯥꯎ, ꯄꯩꯁꯥ ꯇꯥꯟꯕꯒꯤ ꯂꯝꯕꯤ ꯃꯌꯥꯝ ꯑꯃ ꯂꯩ꯫ ꯕꯤꯖꯤꯅꯦꯁ ꯇꯧꯕ ꯌꯥꯏ, ꯄ꯭ꯔꯥꯏꯚꯦꯠ ꯖꯣꯕ, MNC ꯂꯩꯔꯤ, ꯒꯚꯔꯟꯃꯦꯟ ꯖꯣꯕ ꯂꯩꯔꯤ, ꯃꯌꯥꯝ ꯂꯝꯕꯤ ꯂꯩꯌꯦꯕ ꯄꯩꯁꯥ ꯇꯥꯟꯕꯒꯤ꯫ ꯍꯣꯇꯦꯜ ꯍꯥꯡꯉꯁꯨ ꯌꯥꯏ, ꯇ꯭ꯔꯦꯗꯤꯡ ꯇꯧꯔꯁꯨ ꯌꯥꯏ, ꯏꯟꯚꯦꯁꯃꯦꯟ ꯇꯧꯕ ꯌꯥꯏ꯫ ꯑꯗꯣ ꯇ꯭ꯔꯦꯗꯤꯡꯁꯤꯗꯤ ꯄꯩꯁꯥꯅ ꯄꯩꯁꯥ ꯇꯥꯟꯗꯣꯔꯤꯃꯤ꯫ ꯑꯗꯣ ꯂꯥꯏꯔꯕ ꯑꯩꯈꯣꯏꯒꯤꯗꯤ ꯑꯃꯠꯇ ꯉꯥꯏꯔꯕ ꯂꯝꯕꯤꯁꯤ ꯀꯔꯤꯅꯣ? ꯁꯔꯀꯥꯔꯒꯤ ꯊꯕꯛꯁꯤꯅꯦꯕ, ꯒꯚꯔꯟꯃꯦꯟ ꯖꯣꯕꯁꯤꯅꯤ꯫ ꯁꯔꯀꯥꯔꯅꯁꯨ ꯊꯕꯛ ꯄꯤꯗꯕ ꯅꯠꯇꯦ꯫ ꯆꯍꯤ ꯈꯨꯗꯤꯡꯒꯤ ꯌꯦꯡꯉꯨ, SSCꯗ ꯍꯥꯏꯔꯦ, CGL ꯂꯩꯔꯦ, CPO ꯂꯩꯔꯦ, ꯑꯗꯨꯗꯒꯤ MTS, ꯁ꯭ꯇꯦꯅꯣꯒ꯭ꯔꯥꯐꯔꯒꯤꯁꯨ ꯄꯤꯔꯤ, ꯁꯦꯂꯦꯛꯁꯟ ꯄꯣꯁ, ꯐꯦꯁ 9, ꯐꯦꯁ 10 ꯂꯩꯔꯤ, GD ꯂꯩꯔꯤ, CHSL ꯂꯩꯔꯤ, ꯊꯕꯛ ꯄꯤꯌꯦꯕ꯫ ꯊꯕꯛ ꯊꯣꯛꯏ, ꯊꯕꯛ ꯄꯤ꯫ ꯑꯁꯥꯝꯗꯁꯨ ꯃꯌꯥꯝ ꯑꯩꯈꯣꯏ ꯍꯦꯃꯟꯇꯣ ꯕꯤꯁ꯭ꯋ ꯁꯔꯃ, ꯑꯁꯥꯝꯒꯤ ꯆꯤꯐ ꯃꯤꯅꯤꯁꯇꯔ ꯍꯦꯃꯟꯇꯣ ꯁꯥꯔ, ꯃꯍꯥꯛ ꯂꯥꯛꯄꯗꯒꯤ ꯊꯕꯛ ꯀꯌꯥꯅꯣ, ꯊꯕꯛ ꯃꯌꯥꯝ ꯑꯃ ꯄꯤꯔꯤ꯫ ꯑꯁꯥꯝ ꯄꯨꯂꯤꯁꯀꯤ, ꯑꯁꯥꯝ ꯗꯥꯏꯔꯦꯛ ꯔꯤꯀ꯭ꯔꯨꯠꯃꯦꯟ, DHH ꯑꯃ ꯑꯃ ꯃꯌꯥꯝ ꯑꯃ ꯄꯤꯔꯦꯕ ꯊꯕꯛ꯫ ꯑꯗꯨꯅ ꯑꯩꯈꯣꯏꯅ ꯇꯧꯒꯗꯕ ꯊꯕꯛꯁꯦ, ꯊꯕꯛ ꯆꯪꯅꯤꯡꯕ ꯃꯤꯁꯤꯡꯒꯤꯅꯤ, ꯆꯪꯅꯤꯡꯗꯕ ꯃꯤꯁꯤꯡꯒꯤꯗꯤ ꯆꯪꯅꯤꯡꯗꯕ ꯃꯤꯁꯤꯡꯗꯣ ꯃꯈꯣꯏꯅ ꯈꯪꯉꯤ꯫ ꯊꯕꯛ ꯆꯪꯒꯦꯅ ꯈꯜꯂꯒꯗꯤ ꯂꯥꯏꯔꯤꯛ ꯄꯥꯕ ꯂꯦꯞꯄ ꯌꯥꯗꯦ꯫ ꯊꯕꯛ ꯑꯣꯏꯗ꯭ꯔꯤ ꯐꯥꯎꯕ, ꯃꯦꯔꯤꯠ ꯂꯤꯁꯇ ꯅꯪꯒꯤ ꯃꯤꯡ ꯂꯥꯛꯄ ꯅꯨꯃꯤꯠꯇꯣ ꯑꯗꯨꯒ ꯂꯥꯏꯔꯤꯛ ꯄꯥꯕ ꯂꯦꯞꯄꯣꯕ꯫ ꯑꯗꯨ ꯅꯠꯇ꯭ꯔꯤ ꯐꯥꯎꯕ ꯂꯥꯏꯔꯤꯛ ꯄꯥꯕ ꯂꯦꯞꯀꯅꯨ꯫ ꯀꯔꯤꯒꯤꯅꯣ ꯍꯥꯏꯕꯗꯤ, ꯂꯥꯏꯔꯤꯛ ꯄꯥꯕ ꯍꯥꯏꯔꯤꯁꯦ ꯍꯦꯕꯤꯠ ꯑꯃꯅꯤ, ꯑꯦꯛꯁꯔꯁꯥꯏꯁ ꯑꯃꯅꯦꯕ꯫ ꯑꯃꯔꯣꯝꯗ ꯍꯥꯏꯔꯒ ꯍꯦꯕꯤꯠ ꯌꯥꯎꯗꯕ ꯄꯣꯠ ꯀꯩꯗꯧꯉꯩꯗ ꯁꯛꯁꯦꯁ ꯑꯣꯏꯔꯣꯏ꯫ ꯂꯥꯏꯔꯤꯛ ꯍꯥꯏꯗꯤ ꯊꯥ 2 ꯂꯥꯏꯔꯤꯛ ꯄꯥꯔꯝꯃꯦ, ꯑꯗꯨꯒꯤ ꯃꯇꯨꯡꯗ ꯊꯥꯗꯣꯛꯈ꯭ꯔꯣꯕ꯫ ꯊꯥꯗꯣꯛꯈ꯭ꯔ ꯃꯇꯨꯡꯗ ꯅꯪ ꯊꯥ 1 ꯊꯥꯗꯣꯛꯈ꯭ꯔꯗꯤ, ꯍꯥꯟꯅ ꯃꯃꯥꯡꯗ ꯅꯪꯅ ꯊꯥ 2 ꯄꯥꯔ ꯂꯣꯏꯁꯤꯟꯈꯤꯕ ꯁꯤꯂꯦꯕꯁꯇꯣ ꯃꯗꯨ ꯀꯥꯎꯈ꯭ꯔꯅꯤ, ꯑꯃꯨꯛ ꯍꯟꯅ ꯄꯥꯕ ꯃꯊꯧ ꯇꯥꯅꯦꯕ꯫ ꯃꯔꯝ ꯑꯗꯨꯅ ꯊꯕꯛ ꯑꯣꯏꯒꯦ ꯈꯜꯂꯕꯗꯤ ꯂꯥꯏꯔꯤꯛ ꯄꯥꯕ ꯂꯦꯞꯄ ꯌꯥꯗꯦ꯫ ꯊꯕꯛ ꯑꯣꯏꯗ꯭ꯔꯤꯕ ꯐꯥꯎꯕ ꯂꯥꯏꯔꯤꯛ ꯄꯥꯕ ꯂꯦꯞꯄ ꯁꯨꯡꯌꯥ ꯌꯥꯗꯦ꯫ SSC GD Assam cut off कितने जाएगा इस बार? ꯍꯣꯏ, ꯅꯈꯣꯏ ꯃꯌꯥꯝꯒꯤꯗꯤ ꯀꯔꯤꯝ ꯇꯦꯟꯁꯟ ꯂꯧꯔꯨꯅꯨ, MD ꯁꯥꯔ ꯂꯩ꯫ ꯍꯧꯖꯤꯛ ꯊꯕꯛꯁꯨ ꯃꯌꯥꯝ ꯑꯃ ꯊꯣꯛꯂꯤꯗꯅ, CGLꯒꯤ, SSCꯒꯤꯗꯤ ꯌꯦꯡꯉꯨ, SSCꯒꯤꯗꯤ ꯑꯣꯜꯔꯦꯗꯤ ꯀꯩꯅꯣ ꯇꯧꯈ꯭ꯔꯦ꯫ ꯑꯩ ꯅꯈꯣꯏꯗ ꯎꯍꯟꯒꯦ ꯍꯧꯖꯤꯛ ꯌꯦꯡꯉꯨ꯫ SSCꯒꯤꯗꯤ ꯑꯣꯜꯔꯦꯗꯤ ꯀꯦꯂꯦꯟꯗꯔ ꯄꯤꯊꯣꯛꯑꯦꯕ꯫ ꯑꯗꯨꯅ ꯃꯗꯨꯒꯤ ꯃꯇꯨꯡ ꯏꯟꯅ ꯅꯪ ꯄ꯭ꯔꯤꯄꯦꯔꯦꯁꯟ ꯇꯧꯕ ꯇꯥꯕ꯫ SSCꯒꯤꯗꯨ ꯀꯗꯥꯏꯗꯅꯣ? SSCꯒꯤ ꯍꯧꯖꯤꯛ ꯅꯈꯣꯏꯅ ꯈꯪꯒꯗꯕ ꯑꯃꯅ, SSCꯒꯤ ꯋꯦꯕꯁꯥꯏꯠ ꯁꯤꯟꯈ꯭ꯔꯕꯅꯤ꯫ ꯃꯗꯨꯗ ꯅꯈꯣꯏ ꯀꯩꯅꯣ ꯇꯧꯕ ꯃꯊꯧ ꯇꯥꯕꯅꯤ, ꯔꯦꯖꯤꯁꯇ꯭ꯔꯦꯁꯟ ꯍꯟꯅ ꯇꯧꯕ ꯃꯊꯧ ꯇꯥꯕꯅꯤ꯫ SSCꯒꯤ SSC dot ꯀꯔꯤ ꯀꯔꯤꯅꯣ ꯑꯃꯈꯛ ꯁꯤꯟꯈ꯭ꯔꯕꯅꯦꯕꯀꯣ, ꯋꯦꯕꯁꯥꯏꯠꯀꯤ ꯃꯃꯤꯡꯗꯣ꯫ ꯃꯗꯣ ꯅꯈꯣꯏ ꯀꯩꯅꯣ ꯇꯧ, ꯃꯗꯨꯒꯤ ꯋꯦꯕꯁꯥꯏꯠꯇꯨꯗ ꯆꯪꯉꯒ ꯅꯈꯣꯏꯅ ꯀꯩꯅꯣ ꯇꯧꯕ ꯇꯥꯕ, ꯍꯟꯗꯅ ꯑꯃꯨꯛ ꯔꯦꯖꯤꯁꯇ꯭ꯔꯦꯁꯟ ꯇꯧꯕ꯫ ꯁꯤꯒ ꯌꯦꯡꯉꯣ, SSCꯒꯤ ꯑꯦꯛꯖꯥꯝꯒꯤ ꯀꯦꯂꯦꯟꯗꯔꯁꯦ ꯑꯩ ꯎꯍꯜꯂꯛꯀꯦ ꯅꯈꯣꯏꯗ꯫ ꯈꯤꯇꯪ ꯖꯨꯝ ꯇꯧꯒꯦꯕꯀꯣ꯫ ꯎꯒꯗ꯭ꯔꯥ ꯈꯪꯗꯦ꯫ ꯁꯤ ꯌꯦꯡꯉꯨ, SSCꯗꯤ ꯆꯍꯤ ꯑꯃꯒꯤ ꯀꯦꯂꯦꯟꯗꯔ ꯄꯤꯊꯣꯛꯑꯦꯕ, 1 ꯌꯔꯒꯤ ꯗꯥꯏꯔꯦꯛ꯫ ꯑꯗꯨꯒ 100% ꯐꯨꯜ ꯁ꯭ꯀ꯭ꯔꯤꯟ ꯀꯗꯥꯏꯗꯅꯣ? ꯌꯦꯡꯉꯨ꯫ ꯁꯤꯒ ꯑꯩ ꯍꯧꯖꯤꯛ ꯎꯍꯜꯂꯛꯀꯦ ꯅꯈꯣꯏꯗ꯫ ꯌꯦꯡꯉꯨ, SSCꯒꯤ ꯀꯔꯤ ꯀꯔꯤ ꯑꯦꯛꯖꯥꯝ ꯂꯩ ꯍꯥꯏꯕꯗꯣ ꯌꯦꯡꯉꯨ꯫ ꯁꯤꯒ ꯂꯩꯔꯦ, Selection Post Phase 12 2024꯫ Selection ꯄꯣꯁꯠꯀꯤ face 12 ꯁꯤꯒ ꯄꯦꯄꯔ 1ꯁꯦ, ꯃꯁꯤꯒꯤ ꯅꯣꯇꯤꯐꯤꯀꯦꯁꯟ ꯗꯦꯠ ꯀꯌꯥꯗꯅꯣ ꯌꯦꯡꯉꯨ꯫ Apply, date of advertisement 1st February, already apply ꯍꯧꯈ꯭ꯔꯦ꯫ ꯑꯗꯒꯤ ꯂꯣꯏꯕꯅ 28 ꯐꯦꯕ꯭ꯔꯨꯋꯥꯔꯤ, ꯑꯦꯛꯖꯥꯝꯅ ꯑꯦꯄ꯭ꯔꯤꯜ ꯃꯦ꯫ SSCꯒꯤ ꯄꯨꯔꯥ ꯀꯝꯄ꯭ꯂꯤꯠ ꯀꯝꯕꯥꯏꯟ ꯚꯤꯗꯤꯑꯣ ꯄꯨꯔꯛꯀꯅꯤ ꯃꯌꯥꯝꯒꯤꯗꯃꯛꯇ꯫ ꯑꯗꯨꯏ ꯃꯊꯪꯗ ꯌꯦꯡꯉꯨ, Delhi Police, Sub Inspector in Delhi Police and Central Armed Police Forces, CAPF꯫ CAPFꯁꯦ SIꯅꯦꯕꯀꯣ, BSF, CRPF, Assam Rifle, SSBꯅꯆꯤꯡꯕꯗ sub ꯏꯟꯁꯄꯦꯛꯇꯔꯒꯤ GDꯒꯤ꯫ ꯑꯗꯣ ꯁꯤ 15 ꯐꯦꯕ꯭ꯔꯨꯋꯥꯔꯤ ꯑꯣꯜꯔꯦꯗꯤ ꯊꯣꯛꯈ꯭ꯔꯦ꯫ 14 ꯃꯥꯔꯆꯇ ꯂꯥꯁ ꯗꯦꯠ, ꯃꯥꯔꯆꯀꯤ ꯇꯥꯡ 14ꯗ ꯑꯦꯛꯖꯥꯝ ꯀꯔꯤꯅꯣ? ꯃꯦ ꯖꯨꯟꯗ ꯂꯩꯔꯦ꯫ ꯁꯤꯒ ꯑꯃꯨꯛ ꯌꯦꯡꯉꯨ, ꯃꯊꯪꯗ CHSL class 12 ꯄꯥꯁꯀꯤ, CHSL Combined Higher Secondary 10+2ꯒꯤ 2nd ꯑꯦꯄ꯭ꯔꯤꯜꯗ ꯅꯣꯇꯤꯐꯤꯀꯦꯁꯟ ꯂꯥꯛꯀꯅꯤ꯫ ꯑꯦꯄ꯭ꯂꯥꯏꯅ 1st ꯃꯦꯗ, ꯁꯣꯔꯤ, 2nd ꯑꯦꯄ꯭ꯔꯤꯜꯗ ꯅꯣꯇꯤꯐꯤꯀꯦꯁꯟ ꯑꯦꯄ꯭ꯂꯥꯏ ꯗꯦꯠꯅꯦꯕꯀꯣ, 1st ꯃꯦꯗ ꯂꯣꯏꯔꯦ, ꯖꯨꯟ ꯖꯨꯂꯥꯏꯗ ꯑꯦꯛꯖꯥꯝ, ꯑꯦꯛꯖꯥꯝꯒꯤ ꯑꯦꯛꯖꯥꯝꯇꯅꯦꯕꯀꯣ꯫ ꯃꯊꯪꯗ ꯑꯃꯨꯛ ꯌꯦꯡꯉꯨ, MTSꯀꯤ, MTS ꯌꯥꯝ, ꯍꯥꯏꯕꯗꯤ ꯑꯦꯛꯖꯥꯝ ꯑꯃꯈꯛꯇꯅꯤ꯫ Multitasking Non Technical Staff and Havaldar, CBIC and CBN examination, ꯃꯦꯗ ꯅꯣꯇꯤꯐꯤꯀꯦꯁꯟ ꯂꯥꯛꯀꯅꯤ, ꯑꯦꯛꯖꯥꯝꯅ ꯖꯨꯂꯥꯏ ꯑꯣꯒꯁꯇ꯫ ꯑꯗꯨꯒꯤ ꯃꯇꯨꯡꯗ ꯃꯈꯥꯗ ꯑꯃꯨꯛ ꯌꯦꯡꯉꯨ, CGL, Combined Graduate Level, SSCꯒꯤ ꯈ꯭ꯋꯥꯏꯗꯒꯤ ꯍꯦꯟꯅ ꯆꯥꯎꯕ ꯄꯣꯁ, 11 ꯖꯨꯟ, ꯑꯦꯛꯖꯥꯝꯅ ꯌꯦꯡꯉꯨ ꯁꯦꯞꯇꯦꯝꯕꯔ ꯑꯣꯛꯇꯣꯕꯔ ꯂꯩꯔꯦ꯫ ꯑꯦꯛꯖꯥꯝꯒꯤ ꯑꯦꯛꯖꯥꯝꯇꯅꯦꯕꯀꯣ꯫ Stenographer Grade C and D, Stenographer CD certificate ꯂꯩꯕꯁꯤꯡꯒꯤꯗꯃꯛꯇꯅꯤ꯫ ꯃꯊꯪꯗ ꯃꯌꯥꯝꯒꯤ ꯈ꯭ꯋꯥꯏꯗꯒꯤ ꯑꯣꯏꯅ ꯀꯃꯟ, ꯃꯌꯥꯝꯅ ꯍꯥꯏꯕꯗꯤ ꯃꯥ ꯑꯌꯥꯝꯕꯁꯦ GDꯗꯅꯦꯕ ꯍꯧꯖꯤꯛ ꯃꯌꯥꯝꯅ ꯈ꯭ꯋꯥꯏꯗꯒꯤ ꯍꯦꯟꯅ ꯄꯥꯝꯅꯔꯤꯁꯦ꯫ ꯀꯔꯤꯒꯤꯅꯣ? GDꯁꯦ ꯑꯦꯛꯖꯥꯝꯁꯨ ꯌꯥꯝꯅ ꯂꯨꯗꯦ꯫ ꯍꯟꯗꯛꯀꯤ ꯍꯧꯖꯤꯛ ꯍꯧꯖꯤꯛ ꯊꯥꯔꯤꯕ ꯑꯦꯛꯖꯥꯝꯗꯣ ꯆꯠꯂꯤ, GDꯒꯤ ꯑꯦꯛꯖꯥꯝ ꯂꯣꯏꯗ꯭ꯔꯤ꯫ ꯑꯗꯣ ꯌꯥꯝꯅ ꯑꯔꯨꯕ ꯑꯦꯛꯖꯥꯝ, ꯀꯩꯅꯣ, ꯀꯣꯏꯁꯟ ꯌꯥꯝ ꯂꯨꯗꯦꯕꯀꯣ꯫ ꯃꯦꯠꯁ ꯍꯥꯏꯔꯦ ꯏꯖꯤ ꯂꯥꯛꯏ ꯍꯥꯏ, ꯔꯤꯖꯅꯤꯡ ꯏꯖꯤ ꯂꯥꯛꯑꯦꯅ ꯍꯥꯏ꯫ GD ꯑꯗꯒꯤ GK GSꯅ ꯈꯤꯇꯪ, ꯍꯥꯏꯕꯗꯤ ꯏꯟꯇꯔꯃꯤꯗꯤꯌꯦꯠ ꯑꯣꯏꯕ ꯇꯥꯔꯦ꯫ ꯇꯥꯏ ꯍꯥꯏꯅ, ꯂꯨꯏ ꯍꯥꯏꯅ ꯍꯥꯏ, ꯌꯥꯝꯅꯁꯨ ꯂꯨꯗꯦ, ꯈꯔꯗꯤ ꯈꯤꯇꯪ ꯀꯟꯕ꯫ GK ꯍꯥꯏꯔꯤꯁꯤꯗꯤ ꯀꯩꯅꯣ? GK ꯍꯥꯏꯔꯤꯁꯤꯗꯤ ꯀꯣꯏꯁꯟ ꯄꯥꯔꯦ, ꯑꯟꯁꯔ ꯈꯪꯕ꯭ꯔꯥ ꯈꯪꯉꯦ, ꯅꯠꯇ꯭ꯔꯥ ꯁꯨꯝ ꯈꯜꯂ ꯂꯩꯔꯒ ꯊꯣꯛꯄ ꯌꯥꯕ ꯄꯣꯠ ꯅꯠꯇꯦꯕ꯫ 27 ꯑꯣꯒꯁꯇ, ꯑꯣꯒꯁꯀꯤ ꯇꯥꯡ 27ꯇ ꯅꯣꯇꯤꯐꯤꯀꯦꯁꯟ ꯂꯥꯛꯀꯅꯤ, ꯑꯦꯄ꯭ꯂꯥꯏ ꯍꯧꯒꯅꯤ꯫ ꯑꯦꯛꯖꯥꯝꯅ ꯗꯤꯁꯦꯝꯕꯔ, ꯖꯅꯋꯥꯔꯤ꯫ SSCꯒꯤꯗꯤ ꯑꯣꯜꯔꯦꯗꯤ 1 ꯌꯔꯒꯤ ꯀꯦꯂꯦꯟꯗꯔ ꯄꯤꯊꯣꯛꯑꯦꯕ꯫ ꯑꯗꯨꯅ ꯃꯌꯥꯝ ꯃꯁꯤ ꯌꯦꯡꯉꯒ ꯄ꯭ꯔꯤꯄꯦꯔꯦꯁꯟ ꯇꯧꯕꯤꯌꯣꯕ꯫ SSCꯒꯤ ꯑꯦꯛꯖꯥꯝ GDꯗꯤ ꯌꯥꯝꯗꯦ, ꯊꯥ 3-4ꯈꯛ, ꯊꯥ 4, ꯃꯦꯛꯁꯤꯃꯝ 4 ꯃꯟꯁꯈꯛ ꯁ꯭ꯇꯗꯤ ꯇꯧꯔꯗꯤ ꯐꯖꯅ ꯑꯦꯛꯖꯥꯝ ꯀ꯭ꯔꯦꯛ ꯇꯧꯕ ꯌꯥꯅꯤ꯫ ꯏꯪꯂꯤꯁ ꯌꯥꯝꯅ ꯂꯨꯏ, ꯏꯪꯂꯤꯁ ꯌꯥꯝꯅ ꯂꯨꯗꯦ꯫ ꯀꯔꯤꯒꯤꯅꯣ ꯏꯪꯂꯤꯁ ꯂꯨꯗꯦ ꯍꯥꯏꯔꯤꯁꯦ? ꯑꯩꯅ ꯗꯦꯂꯤ ꯍꯥꯏꯕꯅꯤ ꯅꯈꯣꯏꯗ, SSCꯒꯤ ꯑꯦꯅꯤ ꯑꯦꯛꯖꯥꯝ, CGL ꯊꯥꯒꯦꯔꯥ, CPO ꯊꯥꯒꯦꯔꯥ, CHSL, MTS, stenographer, selection post, GD, previous year question ꯄꯥꯊꯣꯛꯑ ꯂꯣꯏꯔꯦ꯫ ꯄ꯭ꯔꯤꯚꯤꯌꯁ ꯏꯌꯥꯔ ꯀꯣꯏꯁꯟꯗꯒꯤ ꯑꯍꯦꯟꯕ ꯀꯔꯤꯃ ꯂꯥꯛꯑꯣꯏ꯫ ꯄ꯭ꯔꯤꯚꯤꯌꯁ ꯏꯌꯥꯔ ꯀꯣꯏꯁꯟ, SSCꯒꯤ any subject, English, maths, reasoning, GK, GS, previous year minimum 5 ꯌꯔꯁꯀꯤ previous year question solve ꯇꯧꯔꯕ ꯌꯥꯔꯦ, ꯅꯪ ꯁꯤꯌꯣꯔ ꯀ꯭ꯂꯤꯌꯥꯔ ꯑꯣꯏꯔꯦ, ꯀ꯭ꯔꯦꯛ ꯑꯣꯏꯔꯦ ꯑꯦꯛꯖꯥꯝ, ꯒꯦꯔꯦꯟꯇꯤꯅꯦ ꯑꯩꯅ ꯍꯥꯏꯔꯤꯁꯦ꯫ TCSꯅꯅꯦꯕ ꯀꯣꯏꯁꯟ ꯁꯦꯝꯃꯤꯁꯦ SSCꯒꯤ, ꯒ꯭ꯌꯥꯟ ꯇꯥꯕ꯭ꯔꯥ? ꯕꯦꯡꯀꯤꯡꯁꯦ ꯍꯥꯟꯅꯗꯒꯤ TCSꯅ ꯁꯦꯝꯕꯅꯦꯕ꯫ ꯑꯗꯣ ꯍꯧꯖꯤꯛ ꯑꯣꯜ ꯏꯟꯗꯤꯌꯥꯒꯤ ꯑꯌꯥꯝꯕ ꯑꯣꯟꯂꯥꯏꯟ ꯑꯦꯛꯖꯥꯝꯁꯦ ꯂꯣꯏꯅ TCSꯅꯅꯤ ꯇꯧꯔꯤꯁꯦ꯫ ꯑꯒꯅꯤꯕꯤꯔ ꯍꯟꯗꯛ ꯊꯥꯗꯣꯔꯤꯗꯨꯁꯨ ꯑꯩ ꯋꯥꯈꯜꯗ TCSꯅ ꯂꯧꯗꯣꯔꯤꯕ ꯑꯣꯏꯔꯝꯒꯅꯤ꯫ ꯑꯗꯣ TCSꯅ ꯂꯣꯏꯅ ꯑꯦꯛꯖꯥꯝ ꯂꯧꯏ, ꯕꯦꯡꯀꯤꯡ ꯂꯩꯔꯦ, ꯔꯦꯜꯋꯦ ꯂꯩꯔꯦ, SSC ꯂꯩꯔꯦ, ꯂꯣꯏꯅ TCSꯅꯅꯦꯕ꯫ ꯑꯗꯣ TCSꯅ ꯇꯧꯔꯤꯁꯦ ꯀꯣꯏꯁꯟꯁꯦ ꯑꯅꯧ ꯑꯅꯧꯕ ꯃꯑꯣꯡꯗ, ꯄꯦꯇꯔꯟ ꯍꯥꯟꯅꯒꯤ SSCꯒ ꯍꯧꯖꯤꯛꯀ ꯃꯥꯟꯅꯗ꯭ꯔꯦ, ꯄꯦꯇꯔꯟ ꯆꯦꯟꯖ ꯑꯣꯏꯈ꯭ꯔꯦ꯫ SSCꯒꯤ ꯂꯤꯡꯛ ꯄꯥꯝꯃꯤ, ꯑꯦꯌꯔ ꯐꯣꯔꯁꯀꯤ ꯁꯔ, ꯑꯦꯌꯔ ꯐꯣꯔꯁꯀꯤ ꯑꯒꯅꯤꯕꯤꯔ ꯕꯥꯌꯨꯁꯦ ꯒ꯭ꯔꯨꯞ X, group Y ꯍꯥꯏꯅ ꯂꯩꯕꯅꯤ꯫ ꯒ꯭ꯔꯨꯞ Xꯅ ꯇꯦꯛꯅꯤꯀꯦꯜꯅꯤ, ꯒ꯭ꯔꯨꯞ Yꯅ ꯅꯟ ꯇꯦꯛꯅꯤꯀꯦꯜꯅꯦꯕ, ꯑꯥꯔꯠꯁꯀꯤꯀꯣ, ꯑꯥꯔꯠꯁꯁꯨ ꯁꯥꯏꯟꯁꯁꯨ ꯊꯥꯕ ꯌꯥꯕꯅꯤ꯫ ꯒ꯭ꯔꯨꯞ Xꯇꯨꯅ ꯁꯥꯏꯟꯁꯀꯤ 12, ꯍꯥꯌꯔ ꯁꯦꯀꯦꯟꯗꯔꯤꯗ 12 ꯇꯧꯔꯛꯄꯁꯤꯡꯗꯣ ꯃꯈꯣꯏꯒꯤꯗꯃꯛꯇꯅꯤ ꯒ꯭ꯔꯨꯞ Xꯇꯣ꯫ ꯑꯗꯨꯁꯨ ꯌꯥꯝ ꯂꯨꯕ ꯑꯦꯛꯖꯥꯝ ꯅꯠꯇꯦꯗ꯫ ꯀꯌꯥꯝ ꯂꯨꯕ ꯑꯦꯛꯖꯥꯝꯅꯣ? ꯁꯥꯏꯟꯁꯀꯤ ꯅꯈꯣꯏꯒꯤ ꯕꯦꯁꯤꯛ ꯌꯥꯎꯗ꯭ꯔꯥꯅꯦ? ꯅꯈꯣꯏꯒꯤ ꯑꯩꯅ ꯁꯄꯣꯁ ꯍꯥꯏꯔꯣ, ꯂꯥꯏꯠꯇ ꯍꯥꯏꯔꯒꯦꯕꯀꯣ, ꯂꯥꯏꯠꯇ ꯀꯔꯤ ꯀꯔꯤ ꯀꯟꯁꯦꯞ ꯌꯥꯎꯔꯤ? Angle of reflection, angle of refraction, ꯑꯗꯒꯤ ꯂꯦꯟꯁ ꯌꯥꯎꯔꯤ, ꯃꯤꯔꯔ ꯌꯥꯎꯔꯤ, ꯃꯗꯨꯁꯤꯡꯗꯤ ꯀꯟꯁꯦꯞ ꯃꯆꯥ ꯃꯆꯥ ꯀꯟꯁꯦꯞꯁꯤꯡꯗꯣ ꯑꯗꯨꯗꯣ ꯄꯥꯊꯣꯛꯑꯣ꯫ ꯑꯗꯨ ꯂꯣꯏꯔꯦ ꯑꯗꯨꯝ꯫ ꯑꯗꯨ ꯈꯛꯇꯅꯤ꯫ ꯀꯟꯀꯦꯞ ꯃꯤꯔꯔ ꯀꯔꯤꯅꯣ, convex mirror, concave lens, convex lens ꯀꯔꯤ ꯀꯔꯤꯗ ꯌꯨꯁ ꯇꯧꯏ, ꯑꯗꯒꯤ ꯃꯗꯨꯁꯤꯡꯗꯣ ꯄꯥꯔꯣ, ꯑꯗꯨꯝ ꯂꯣꯏꯔꯦ꯫ ꯃꯤꯔꯦꯖ ꯀꯔꯤꯅꯣ, ꯃꯗꯨꯒꯤ ꯀꯟꯁꯦꯞ ꯃꯆꯥ ꯃꯆꯥꯗꯨ ꯈꯛꯇꯅꯦꯕ꯫ ꯑꯍꯦꯟꯕ ꯅ꯭ꯌꯨꯃꯔꯤꯀꯦꯜꯁꯨ ꯂꯥꯛꯇꯦ꯫ ꯅꯪ ꯊꯣꯔꯤ IITꯒꯤ ꯑꯦꯛꯖꯥꯝ ꯊꯥꯔꯤꯕ ꯅꯠꯇꯦ, JEEꯒꯤ ꯑꯦꯛꯖꯥꯝ ꯊꯥꯔꯤꯕ ꯅꯠꯇꯦꯕꯀꯣ꯫ ꯑꯗꯨꯅ ꯒ꯭ꯔꯨꯞ ꯋꯥꯏꯁꯨ ꯊꯥꯕ ꯌꯥꯕꯅꯤꯅꯦ꯫ ꯒ꯭ꯔꯨꯞ ꯋꯥꯏꯁꯦ ꯀꯔꯤꯅꯣ? ꯑꯣꯟꯂꯤ ꯑꯥꯔꯠꯁꯇ ꯅꯠꯇꯦꯅꯦ꯫ ꯁꯥꯏꯟꯁ ꯂꯧꯕ ꯃꯤꯁꯨ 12 ꯄꯥꯁꯄꯨ ꯇꯧꯔꯕ, ꯃꯥꯒꯤ ꯀꯟꯗꯤꯁꯟ ꯂꯩꯕꯅꯤ, 65%ꯂ ꯍꯥꯌꯔ ꯁꯦꯀꯦꯟꯗꯔꯤ 65%ꯂ ꯀꯩꯅꯣ ꯃꯊꯧ ꯇꯥꯕꯅꯤ꯫ ꯒ꯭ꯔꯨꯞ ꯋꯥꯏꯗꯨꯗꯤ ꯒ꯭ꯔꯨꯞ X science ꯂꯧꯕ ꯃꯤꯅꯁꯨ ꯊꯥꯕ ꯌꯥꯏꯗꯅ, ꯊꯥꯕ ꯌꯥꯏꯑꯕ꯫ ꯒ꯭ꯔꯨꯞ Xꯇꯤ ꯌꯥꯗꯦ, ꯑꯣꯟꯂꯤ ꯁꯥꯏꯟꯁ ꯁ꯭ꯇꯨꯗꯦꯟꯅꯤ꯫ ꯒ꯭ꯔꯨꯞ ꯋꯥꯏꯗꯤ ꯑꯥꯔꯠꯁꯁꯨ ꯌꯥꯏ, ꯁꯥꯏꯟꯁꯁꯨ ꯌꯥꯏꯗꯅ꯫ ꯅꯈꯣꯏ ꯌꯦꯡꯉꯨ, ꯅꯈꯣꯏꯗ ꯑꯥꯏꯗꯤꯌꯥ ꯑꯃꯇꯪ ꯄꯤꯒꯦ꯫ ꯊꯕꯛ, ꯑꯦꯅꯤ ꯊꯕꯛ ꯊꯣꯛꯂꯦꯅ ꯈꯜꯂꯣꯕ, ꯑꯗꯨ ꯅꯪ ꯍꯥꯟꯅ ꯑꯇꯣꯞꯄ ꯃꯤꯗ ꯍꯪꯂꯨꯅꯨ꯫ ꯊꯕꯛ ꯀꯔꯝꯕ ꯊꯕꯛꯅꯣ? SSCꯒꯤ ꯊꯣꯛꯂꯦꯅ ꯈꯜꯂꯣ, ꯃꯗꯨꯗꯤ ꯅꯪ ꯅꯣꯇꯤꯐꯤꯀꯦꯁꯟꯗ PDF ꯄꯤꯔꯝꯒꯅꯦꯕ꯫ ꯅꯣꯇꯤꯐꯤꯀꯦꯁꯟ ꯄꯤꯕꯅꯤ, PDF ꯄꯤꯕꯅꯤ꯫ ꯊꯕꯛ ꯑꯃꯕꯨ ꯊꯣꯛꯂꯕ ꯃꯗꯨꯒꯤ PDF ꯂꯥꯛꯀꯅꯤ꯫ ꯃꯗꯨꯒꯤ PDFꯇꯣ ꯍꯥꯟꯅ ꯄꯥꯎꯑꯣ ꯐꯖꯅ, ꯔꯤꯗ ꯊꯣꯔꯣꯂꯤ, ꯐꯖꯅ ꯄꯥꯎꯑꯣꯕ, ꯀꯔꯤ ꯀꯔꯤ ꯍꯥꯏꯔꯤꯕ ꯍꯥꯏꯗꯣ꯫ ꯑꯗꯨꯗꯤ ꯅꯪ ꯅꯁꯥꯅ ꯈꯪꯖꯔꯦꯗꯅ, ꯅꯁꯥꯅ ꯈꯪꯉꯗꯤ ꯅꯉꯣꯟꯗꯒꯤꯁꯨ ꯑꯥꯏꯗꯤꯌꯥ ꯃꯌꯥꯝ ꯑꯃ ꯂꯥꯛꯀꯅꯦꯕ꯫ ꯑꯗꯨꯅ ꯌꯥꯔꯤꯃꯈꯩ ꯃꯤꯉꯣꯟꯗꯒꯤ ꯍꯦꯜꯞ ꯂꯧꯔꯨꯅꯨ꯫ ꯃꯤꯉꯣꯟꯗꯒꯤ ꯍꯦꯜꯞ ꯂꯧꯕ ꯍꯥꯏꯁꯦ ꯍꯦꯟ ꯐꯗ꯭ꯔꯒ ꯃꯤꯉꯣꯟꯗꯒꯤ ꯍꯦꯜꯞ ꯂꯧꯕ꯫ ꯅꯁꯥꯅ ꯅꯁꯥꯒꯤ ꯗ꯭ꯌꯨꯇꯤꯗꯨ ꯅꯁꯥꯅ ꯇꯧ꯫ ꯑꯗꯨ ꯑꯣꯏꯔꯒꯅꯤ ꯅꯪꯅ ꯂꯥꯏꯐꯇ ꯁꯛꯁꯦꯁ ꯑꯣꯏꯗꯧꯔꯤꯗꯣ꯫ ꯃꯤꯉꯣꯟꯗꯒꯤ ꯍꯦꯜꯞ ꯇꯧꯒꯅꯤ, ꯑꯗꯨꯗꯒꯤ ꯂꯧꯕ, ꯑꯗꯨꯗꯤ ꯀꯩꯁꯨꯝ ꯀꯥꯟꯅꯗ꯭ꯔꯦ꯫ TA territorial ꯑꯥꯔꯃꯤꯒꯤ ꯑꯦꯛꯖꯥꯝꯗꯨ ꯑꯗꯨꯝ ꯆꯥꯟꯅꯒꯗ꯭ꯔꯥ? ꯁꯤꯒꯤꯁꯤ ꯑꯝꯇ ꯍꯥꯏꯕꯤꯔꯛꯎ꯫ TA territorial army ꯑꯦꯛꯖꯥꯝꯗꯣ ꯌꯥꯝꯅ ꯂꯨꯕ ꯑꯦꯛꯖꯥꯝ ꯅꯠꯇꯦ꯫ ꯇꯦꯔꯤꯇꯣꯔꯤꯌꯦꯜ ꯑꯥꯔꯃꯤꯗꯣ ꯌꯥꯝ ꯂꯨꯕ ꯑꯦꯛꯖꯥꯝ ꯅꯠꯇꯦ꯫ ꯀꯩꯅꯣꯒꯤꯗꯣ ꯅꯠꯇ꯭ꯔꯣ? ꯂꯦꯐꯇꯦꯅꯦꯟꯒꯤꯗꯣ, ꯇꯦꯔꯤꯇꯣꯔꯤꯌꯦꯜ ꯑꯥꯔꯃꯤꯒꯤ꯫ ꯑꯗꯨ ꯌꯥꯝ ꯂꯨꯗꯕꯅꯤ꯫ SSCꯒꯤ ꯂꯦꯚꯦꯜꯗ ꯁꯨꯝ ꯄ꯭ꯔꯤꯄꯦꯔꯦꯁꯟ ꯇꯧꯔ ꯁꯨꯝ ꯌꯥꯔꯅꯤ꯫ One word substitution, idioms, phrases, error correction, spelling mistake, fill in the blanks, ꯑꯗꯨꯁꯤꯡꯗꯣ ꯂꯥꯛꯄꯅꯤ꯫ ꯑꯗꯨꯗꯒꯤ GK GS ꯂꯩꯔꯦ, ꯃꯦꯠꯁ ꯂꯩꯔꯦ, ꯔꯤꯖꯅꯤꯡ ꯂꯩꯔꯦ꯫ ꯃꯦꯠꯁ ꯔꯤꯖꯅꯤꯡꯗꯤ SSC CGLꯗꯒꯤ ꯂꯣ ꯂꯦꯚꯦꯜꯗ ꯍꯦꯟꯅ ꯂꯥꯏꯕ ꯂꯦꯚꯦꯜꯗ ꯂꯥꯛꯄꯅꯤ꯫ ꯑꯩ ꯏꯁꯥꯃꯛꯁꯨ TAꯒꯤ ꯑꯦꯛꯖꯥꯝꯗꯣ ꯑꯃꯨꯛ ꯀ꯭ꯋꯥꯂꯤꯐꯥꯏ ꯑꯣꯏꯔꯨꯔꯦ꯫ ꯑꯁꯥꯝ ꯄꯨꯂꯤꯁꯇꯤ ꯂꯥꯏꯕꯅꯤ꯫ ꯑꯁꯥꯝ ꯍꯤꯁꯇ꯭ꯔꯤ, ꯑꯁꯥꯝ GKꯗꯣ ꯈꯔ ꯌꯥꯝ ꯄꯥꯊꯣꯛꯑꯣ꯫ ꯑꯗꯒꯤ ꯏꯟꯗꯤꯌꯥꯒꯤ GKꯗꯒꯤꯁꯨ ꯈꯔ ꯍꯤꯁꯇ꯭ꯔꯤ, ꯖꯤꯑꯣꯒ꯭ꯔꯥꯐꯤ ꯂꯩꯗꯅ, ꯄꯣꯂꯤꯇꯤꯗꯒꯤ ꯑꯥꯔꯇꯤꯀꯜꯒꯨꯝꯕ ꯑꯗꯨꯗꯣ ꯄꯥꯔꯣ꯫ ꯑꯗꯒꯤ ꯃꯦꯠꯁ ꯔꯤꯖꯅꯤꯡꯗꯤ ꯑꯁꯥꯝ ꯄꯨꯂꯤꯁꯀꯤ ꯌꯥꯝꯅ ꯂꯥꯏ, ꯌꯥꯝ ꯍꯦꯟꯖꯟꯅ ꯂꯨꯕꯁꯨ ꯅꯠꯇꯦ꯫ ꯑꯥꯔꯃꯤ ꯅꯔꯁꯤꯡ ꯑꯦꯁꯤꯁꯇꯦꯟ ꯊꯥꯒꯦ ꯍꯥꯏꯔꯕꯗꯤ ꯀꯔꯝꯕꯅ ꯍꯦꯟꯅ ꯄꯥꯒꯅꯤ ꯌꯦꯡꯉꯣ꯫ ꯑꯥꯔꯃꯤ ꯅꯔꯁꯤꯡ ꯑꯦꯁꯤꯁꯇꯦꯟꯗ ꯃꯦꯠꯁꯀꯤ ꯀꯣꯏꯁꯟ ꯑꯅꯤ ꯂꯥꯛꯄꯅꯤ, ꯑꯇꯩꯗꯤ ꯐꯤꯖꯤꯛꯁ, ꯀꯦꯃꯤꯁꯇ꯭ꯔꯤ, ꯕꯥꯏꯑꯣꯂꯣꯖꯤ ꯂꯥꯛꯀꯅꯤ꯫ ꯐꯤꯖꯤꯛꯁꯀꯤ ꯑꯩꯅ ꯉꯁꯥꯏ ꯍꯥꯏꯕꯗꯣ ꯀꯟꯁꯦꯞ, ꯃꯣꯁꯟꯗ ꯍꯥꯏꯔꯣ, inertia of motion, inertia of rest ꯍꯥꯏꯅ ꯃꯣꯁꯟ ꯏꯟ ꯑꯗꯨꯁꯤꯡꯗꯣ ꯄꯥꯔꯣ꯫ ꯅ꯭ꯌꯨꯇꯟꯁ ꯂꯣ, ꯅ꯭ꯌꯨꯇꯟꯁꯀꯤ ꯐꯥꯔꯁ ꯂꯣꯅ ꯀꯔꯤ ꯍꯥꯏꯔꯤ, ꯁꯦꯀꯦꯟ ꯂꯣ ꯀꯔꯤ ꯍꯥꯏꯔꯤ, ꯑꯗꯨꯁꯤꯡꯗꯣ ꯚꯦꯛꯇꯔ ꯍꯥꯏꯔꯣ, ꯚꯦꯛꯇꯔꯗ ꯁ꯭ꯀꯦꯂꯔ ꯚꯦꯛꯇꯔ ꯍꯥꯏꯅ ꯂꯩꯇ꯭ꯔꯣ? ꯑꯩꯁꯨ ꯁꯥꯏꯟꯁ ꯁ꯭ꯇꯨꯗꯦꯟꯅꯤ, ꯑꯗꯨ ꯌꯦꯡꯗꯕꯗꯤ ꯀꯨꯏꯔꯦ, ꯈꯔ ꯈꯔ ꯀꯥꯎꯁꯜꯂꯛꯑꯦ꯫ ꯂꯥꯏꯔꯤꯛ ꯄꯥꯗ꯭ꯔꯗꯤ ꯂꯣꯏꯅ ꯀꯥꯎꯋꯦꯕꯀꯣ꯫ ꯀꯟꯁꯦꯞ ꯃꯆꯥ ꯃꯆꯥ ꯃꯌꯥꯝꯗꯣ ꯃꯗꯨ ꯅꯪ ꯄꯥꯕ ꯃꯊꯧ ꯇꯥꯅꯤ꯫ ꯌꯥꯝ ꯍꯦꯟꯖꯟꯅ ꯅꯠꯇꯦ, ꯅ꯭ꯌꯨꯃꯔꯤꯀꯦꯜ ꯄ꯭ꯔꯣꯕ꯭ꯂꯦꯝ ꯃꯆꯥ ꯃꯆꯥ ꯌꯥꯎꯕꯅꯤ꯫ ꯅꯈꯣꯏꯒꯤ NCERTꯒꯤ ꯀ꯭ꯂꯥꯁ 11, 12ꯇꯣ ꯌꯦꯡꯉꯣ, ꯑꯩ ꯅꯈꯣꯏꯗ ꯍꯥꯏꯒꯦ꯫ Physics, chemistry, biology. Physics ꯈꯪꯗꯦ, ꯀꯦꯃꯤꯁꯇ꯭ꯔꯤ ꯈꯪꯗꯦ, ꯕꯥꯏꯑꯣꯂꯣꯖꯤ ꯈꯪꯗꯦ, ꯅꯈꯣꯏ ꯍꯧꯖꯤꯛ ꯑꯦꯛꯖꯥꯝ ꯊꯥꯒꯗꯕꯁꯤꯡ ꯑꯦꯌꯥꯔ ꯐꯣꯔꯁ ꯈꯪꯗꯦ, ꯑꯦꯌꯥꯔ ꯐꯣꯔꯁꯀꯤ ꯁꯥꯏꯟꯁꯀꯤꯅꯦ ꯑꯩꯅ ꯍꯥꯏꯔꯤꯁꯤꯀꯣ꯫ ꯁꯥꯏꯟꯁꯀꯤ ꯑꯦꯛꯖꯥꯝ ꯊꯥꯒꯗꯕꯁꯤꯡꯗ, ꯁꯥꯏꯟꯁꯀꯤ ꯐꯤꯜꯗ ꯑꯦꯛꯖꯥꯝ ꯊꯥꯒꯗꯕꯁꯤꯡ NCERTꯁꯦ ꯀꯩꯅꯣꯗ ꯂꯩꯕꯅꯤ, NCERT ꯒꯨꯒꯜꯗ ꯁꯨꯝ ꯆꯪꯉꯣ, NCERT class 11, 12ꯀꯤ PCM, physics, chemistry, ꯃꯗꯨꯒꯤꯗꯣ ꯅꯈꯣꯏ ꯄꯥꯊꯣꯛꯑꯣ꯫ ꯃꯗꯨꯗ ꯀꯟꯁꯦꯞ ꯐꯖꯅ ꯌꯥꯎꯕꯅꯤ ꯗꯤꯇꯦꯜꯗ, ꯀ꯭ꯂꯥꯁ 11, 12ꯀꯤ NCERTꯒꯤ꯫ ꯑꯦꯌꯥꯔ ꯐꯣꯔꯁ ꯈꯪꯗꯦ, ꯑꯥꯔꯃꯤ ꯅꯔꯁꯤꯡ ꯑꯦꯁꯤꯁꯇꯦꯟ ꯈꯪꯗꯦ, ꯃꯗꯨꯗ ꯀꯟꯁꯦꯞ ꯐꯖꯅ ꯌꯥꯎꯕꯅꯦꯕꯀꯣ, ꯅꯔꯁꯤꯡ ꯑꯦꯁꯤꯁꯇꯦꯟꯅꯆꯤꯡꯕꯒꯤ꯫ ꯑꯒꯅꯤꯕꯤꯔꯒꯤꯗꯤ ꯑꯩꯅ ꯇꯥꯛꯏꯁꯤꯅ ꯅꯈꯣꯏꯒꯤ ꯃꯣꯔ ꯗꯦꯟ ꯏꯅꯐꯅꯤ, ꯍꯦꯟꯗꯣꯛꯂꯦ ꯅꯈꯣꯏꯒꯤꯗꯤ꯫ ꯑꯁꯥꯝ ꯄꯨꯂꯤꯁꯀꯤꯁꯨ ꯂꯣꯏ ꯁꯤꯒ ꯌꯥꯎꯔꯕꯅꯤ꯫ ꯑꯩꯅ ꯇꯧꯔꯤꯕ ꯃꯦꯠꯁ ꯔꯤꯖꯅꯤꯡ, ꯍꯌꯦꯡ ꯃꯟꯗꯦꯗ GKꯒꯤ ꯁ꯭ꯄꯦꯁꯤꯌꯦꯜ ꯀ꯭ꯂꯥꯁ ꯂꯥꯛꯀꯅꯤ, ꯑꯗꯨ ꯌꯦꯡꯊꯣꯛꯑꯣ꯫ SSC CGLꯒꯤ ꯕꯦꯁꯤꯛ ꯕꯨꯛꯁ ꯌꯦꯡꯉꯨ꯫ SSC CGLꯒꯤ ꯁꯤꯗꯤ ꯕꯦꯁꯤꯛ ꯍꯥꯏꯔꯤꯁꯤꯗꯤ ꯀꯔꯤꯅꯣ? ꯅꯪ ꯀꯣꯏꯁꯟ ꯃꯥꯒꯤ ꯇꯣꯄꯤꯛ ꯈꯔ ꯂꯩꯌꯦꯕ꯫ SSCꯁꯦ GK, GS ꯍꯥꯏꯔꯤꯁꯤꯗꯤ ꯌꯥꯝꯅ ꯆꯥꯎꯕ ꯇꯣꯄꯤꯛꯅꯤ꯫ ꯁ꯭ꯇꯦꯇꯤꯛ GK ꯈꯛꯇ ꯄꯥꯔꯦꯅ ꯈꯜꯂꯣꯕ꯫ ꯁ꯭ꯇꯦꯇꯤꯛ GK ꯍꯥꯏꯔꯤꯁꯤ ꯀꯔꯤꯅꯣ? ꯍꯤꯁꯇꯣꯔꯤꯀꯦꯜ ꯃꯣꯅꯨꯃꯦꯟꯠꯁ, ꯁꯄꯣꯁ ꯍꯥꯏꯔꯣ, ꯐꯣꯔ ꯑꯦꯛꯖꯥꯝꯄꯜ, ꯍꯨꯃꯥꯌꯨꯟ ꯇꯣꯝ ꯂꯩꯔꯤ ꯅꯠꯇ꯭ꯔꯣ? ꯑꯗꯨꯗꯒꯤ ꯇꯥꯖ ꯃꯍꯜ ꯂꯩꯔꯤ, ꯑꯗꯒꯤ ꯕꯨꯂꯟ ꯗꯔꯋꯥꯖꯥ, ꯀꯨꯇꯨꯕ ꯃꯤꯅꯥꯔ, ꯑꯗꯨꯃꯥꯏꯅ ꯃꯌꯥꯝ ꯑꯃ ꯂꯩꯗꯅ, ꯃꯗꯨꯁꯤꯡꯗꯨ ꯍꯤꯁꯇꯣꯔꯤꯀꯦꯜ ꯃꯣꯅꯨꯃꯦꯟꯠꯁꯅꯦꯕꯀꯣ꯫ ꯃꯗꯨ ꯂꯩꯔꯦ, ꯅꯦꯁꯅꯦꯜ ꯄꯥꯔꯛ ꯂꯩꯔꯦ, ꯋꯥꯏꯜ ꯂꯥꯏꯐ ꯁꯦꯡꯆꯨꯋꯔꯤꯁ ꯂꯩꯔꯦ, ꯏꯝꯄꯣꯔꯇꯦꯟ ꯗꯦ ꯗꯦꯠꯁ ꯂꯩꯔꯦ ꯅꯠꯇ꯭ꯔꯣ? ꯏꯝꯄꯣꯔꯇꯦꯟ ꯗꯦ ꯂꯩꯗꯅ, ꯇꯤꯆꯔꯁ ꯗꯦ ꯀꯔꯝꯕ ꯗꯦꯠꯇ ꯁꯦꯂꯦꯕ꯭ꯔꯦꯠ, ꯑꯗꯨꯃꯥꯏꯅ ꯃꯌꯥꯝ ꯑꯃ ꯂꯩꯗꯅ, ꯏꯝꯄꯣꯔꯇꯦꯟ ꯗꯦ ꯂꯩꯔꯦ꯫ ꯑꯗꯒꯤ ꯃꯁꯤ ꯈꯨꯗꯤꯡꯃꯛꯁꯦ, ꯑꯗꯒꯤ sports and its related trophies, ꯁ꯭ꯄꯣꯔꯠꯇ ꯃꯌꯥꯝ ꯇ꯭ꯔꯣꯐꯤ ꯂꯩꯗꯅ, ꯁꯄꯣꯁ ꯍꯥꯏꯔꯣ, Santosh Trophy is related to which sports? Santosh ꯇ꯭ꯔꯣꯐꯤꯁꯦ ꯀꯔꯝꯕ ꯁ꯭ꯄꯣꯔꯠꯁꯀ ꯃꯔꯤ ꯂꯩ? ꯐꯨꯠꯕꯣꯜꯒ ꯂꯩ꯫ ꯑꯗꯨꯃꯥꯏꯅ ꯔꯟꯖꯤ ꯇ꯭ꯔꯣꯐꯤ ꯀ꯭ꯔꯤꯀꯦꯠ, ꯃꯣꯏꯅ ꯑꯃꯨꯛ ꯍꯥꯏꯔꯛꯑꯣ, ꯕꯥꯔꯀ꯭ꯂꯦꯁ ꯄ꯭ꯔꯤꯃꯤꯌꯔ ꯂꯤꯒ ꯍꯥꯏꯅ ꯍꯥꯏꯔꯛꯑꯣ, ꯑꯗꯨ ꯀꯔꯤꯒ ꯃꯔꯤ ꯂꯩꯅꯩ? ꯈꯪꯕ꯭ꯔꯣ ꯅꯈꯣꯏ? ꯐꯨꯠꯕꯣꯜ ꯁ꯭ꯄꯣꯔꯠꯁ ꯌꯦꯡꯕ꯭ꯔꯣ? ꯐꯨꯠꯕꯣꯜ ꯌꯦꯡꯕ꯭ꯔꯣ? ꯕꯥꯔꯀ꯭ꯂꯦꯁ ꯄ꯭ꯔꯤꯃꯤꯌꯔ ꯂꯤꯒꯁꯤ ꯀꯔꯤꯒꯤꯅꯣ? ꯐꯨꯠꯕꯣꯜꯅꯦꯕꯀꯣ, ꯏꯪꯂꯤꯁ ꯄ꯭ꯔꯤꯃꯤꯌꯔ ꯂꯤꯒꯅꯤ꯫ FA ꯀꯞ ꯍꯥꯏꯅ ꯍꯥꯏꯔꯣ, ꯐꯨꯠꯕꯣꯜꯅꯦꯕ꯫ ꯑꯗꯨꯃꯥꯏꯅ same sports and its related terminologies, ꯁ꯭ꯄꯣꯔꯠꯁꯀꯤ ꯃꯅꯨꯡꯗ ꯂꯩꯔꯤꯕ ꯃꯥꯒꯤ ꯁ꯭ꯄꯣꯔꯠꯁꯀꯤ ꯇꯔꯝ ꯃꯌꯥꯝ ꯑꯃ ꯂꯩꯌꯦꯕ꯫ ꯁꯄꯣꯁ ꯍꯥꯏꯔꯣ, ꯑꯩꯅ ꯀ꯭ꯔꯤꯀꯦꯠ ꯍꯥꯏꯔꯣ, LBW ꯍꯥꯏꯅ ꯍꯥꯏꯔꯣ, ꯀ꯭ꯂꯤꯟ ꯕꯣꯜ ꯍꯥꯏꯅ ꯍꯥꯏꯔꯣ, ꯀꯔꯝꯕ ꯁ꯭ꯄꯣꯔꯠꯁꯀ ꯃꯔꯤ ꯂꯩꯅꯩ? ꯀ꯭ꯔꯤꯀꯦꯠꯀ ꯃꯔꯤ ꯂꯩꯅꯩ꯫ ꯕꯇꯔꯐ꯭ꯂꯥꯏ ꯍꯥꯏꯔꯣ, ꯁ꯭ꯇ꯭ꯔꯣꯛ ꯍꯥꯏꯔꯣ, ꯑꯗꯨ ꯀꯔꯤꯒ ꯃꯔꯤ ꯂꯩꯅꯩ? ꯁ꯭ꯋꯤꯃꯤꯡꯒ ꯃꯔꯤ ꯂꯩꯅꯩ꯫ ꯑꯗꯨ ꯈꯪꯕ ꯃꯊꯧ ꯇꯥꯅꯦꯕ꯫ ꯁ꯭ꯃꯦꯁ ꯍꯥꯏꯔꯣ, ꯁ꯭ꯃꯦꯁꯁꯤ ꯀꯔꯤꯒ ꯃꯔꯤ ꯂꯩꯅꯩ? ꯕꯦꯗꯃꯤꯟꯇꯟꯒ ꯃꯔꯤ ꯂꯩꯅꯩ꯫ ꯑꯗꯨꯃꯥꯏꯅ ꯈꯪꯕ ꯃꯊꯧ ꯇꯥꯅꯦꯕ꯫ ꯑꯗꯩ ꯑꯇꯣꯞꯄꯁꯨ ꯏꯟꯇꯔꯅꯦꯁꯅꯦꯜ ꯕꯥꯎꯟꯗꯔꯤꯁ ꯂꯩ, McMahon Line, Radcliffe Line, Maginot Line, Hindenburg Line ꯍꯥꯏꯅ ꯃꯌꯥꯝ ꯑꯃ ꯂꯩꯗꯅ, ꯑꯗꯒꯤ ꯏꯝꯄꯣꯔꯇꯦꯟ ꯄꯥꯁꯦꯁ, ꯅꯥꯊꯨꯂꯥ, ꯁꯤꯛꯀꯤꯝꯂꯥ ꯍꯥꯏꯅ ꯄꯥꯁ ꯃꯌꯥꯝ ꯑꯃ ꯂꯩ, ꯃꯗꯨꯁꯤꯡꯗꯨ ꯂꯩ꯫ ꯃꯗꯨꯃꯥꯏꯅ ꯁ꯭ꯇꯦꯇꯤꯛ GKꯒꯤ ꯄꯣꯔꯁꯟ 50, 60, 50 ꯇꯨ 60 ꯄꯥ ꯃꯊꯧ ꯇꯥꯅꯤ꯫ Famous person and their nicknames, first in India, male female ꯂꯩꯔꯤ, first in the world, male female ꯂꯩꯔꯤ, ꯃꯗꯨ ꯈꯨꯗꯤꯡꯃꯛꯇꯣ ꯄꯥꯕ ꯃꯊꯧ ꯇꯥꯒꯅꯤ ꯁ꯭ꯇꯦꯇꯤꯛ GK꯫ ꯑꯗꯒꯤ ꯅꯈꯣꯏꯅ ꯄꯥꯅꯤꯡꯂꯒꯅ CGLꯒꯤ ꯂꯨꯁꯦꯟꯠꯀꯤ ꯕꯨꯛ ꯂꯩꯕꯅꯦꯕ, ꯂꯨꯁꯦꯟꯠ GK, ꯂꯨꯁꯦꯟꯠꯀꯤ GK, ꯂꯨꯁꯦꯟꯠ ꯄꯕ꯭ꯂꯤꯀꯦꯁꯟꯒꯤ ꯂꯨꯁꯦꯟꯠ GK ꯍꯥꯏꯅ ꯂꯩꯕꯅꯤ꯫ ꯃꯗꯨꯒꯤꯗꯣ ꯄꯥꯊꯣꯛꯄ ꯇꯥꯕ꯫ ꯑꯍꯥꯟꯕꯒꯤ ꯊꯣꯔꯣꯂꯤ ꯑꯅꯤꯔꯛ ꯑꯍꯨꯝꯂꯛ ꯔꯤꯚꯤꯖꯟ ꯇꯧꯊꯣꯛꯑꯒ SSCꯒꯤ ꯑꯦꯛꯖꯥꯝ ꯊꯥꯒꯦ ꯍꯥꯏꯔꯒꯗꯤ ꯄ꯭ꯔꯤꯚꯤꯌꯁ ꯌꯥꯔ ꯑꯗꯨꯒ ꯈꯣꯠꯄ ꯇꯥꯕ, ꯄ꯭ꯔꯤꯚꯤꯌꯁ ꯌꯥꯔ ꯄꯥꯕ ꯇꯥꯕ꯫ ꯑꯥꯔꯃꯤ ꯅꯔꯁꯤꯡ ꯑꯦꯁꯤꯁꯇꯦꯟꯒꯤ 5 ꯐꯤꯠ ꯋꯥꯡꯂꯒꯗꯤ ꯑꯥꯔꯃꯤ ꯅꯔꯁꯤꯡ ꯑꯦꯁꯤꯁꯇꯦꯟꯒꯤ ꯌꯥꯕ꯭ꯔꯣ ꯑꯝꯇ ꯍꯥꯏꯌꯨ꯫ ꯑꯩ ꯆꯞ ꯆꯥꯕꯤ ꯍꯥꯏꯠꯁꯤꯗꯤ ꯍꯥꯏꯕ ꯉꯝꯃꯔꯣꯏ, ꯌꯦꯡꯉꯒ ꯁꯨꯝ ꯑꯩ ꯀꯣꯟꯅ ꯍꯥꯏꯔꯛꯀꯦ꯫ ꯕꯨꯛ ꯄꯥꯁ ꯄ꯭ꯔꯣꯗꯣ ꯂꯣꯏ ꯌꯥꯎꯔꯕꯅꯤ SSC GDꯒꯤꯗꯤ꯫ ꯕꯨꯛꯄꯨꯗꯤ ꯃꯌꯥꯝ ꯑꯃ ꯂꯩꯌꯦꯕꯀꯣ, ꯕꯨꯛꯄꯨꯗꯤ ꯃꯌꯥꯝ ꯑꯃ ꯂꯩ, ꯑꯗꯨ ꯂꯣꯏꯅ ꯄꯥꯕꯒꯤ ꯃꯊꯧ ꯇꯥꯗꯦ꯫ ꯏꯝꯄꯣꯔꯇꯦꯟ ꯑꯣꯏꯕ ꯇꯣꯄꯤꯛ ꯂꯩꯔꯤ, ꯁꯄꯣꯁ ꯍꯥꯏꯔꯣ, ꯗꯦꯜꯂꯤ ꯁꯜꯇꯅꯠ, ꯀꯨꯇꯨꯕꯨꯗꯤꯟ, ꯁ꯭ꯂꯦꯞ ꯗꯥꯏꯅꯥꯁꯇꯤ, ꯈꯤꯜꯖꯤ ꯗꯥꯏꯅꯥꯁꯇꯤ ꯍꯥꯏꯅ ꯃꯌꯥꯝ ꯑꯃ ꯂꯩꯗꯅ, ꯑꯗꯒꯤ ꯃꯨꯒꯜ ꯏꯝꯄꯥꯌꯔ ꯂꯩꯔꯦ, ꯅꯠꯇ꯭ꯔꯣ? ꯑꯗꯩ ꯏꯟꯗꯁ ꯚꯦꯂꯤ ꯁꯤꯚꯤꯂꯥꯏꯖꯦꯁꯟ ꯂꯩꯔꯤ꯫ ꯑꯗꯨꯃꯥꯏꯅ ꯇꯣꯄꯤꯛ ꯇꯣꯄꯤꯛ ꯃꯌꯥꯝ ꯄꯥꯕ ꯃꯊꯧ ꯇꯥꯅꯦꯕ꯫ Advent of Europeans in India, ꯌꯨꯔꯣꯄꯤꯌꯟꯁꯤꯡꯅ ꯚꯥꯔꯠꯇ ꯂꯥꯛꯂꯝꯕꯗꯣ, English East India Company, Portuguese ꯂꯥꯛꯂꯝꯃꯤ, ꯗꯆ ꯂꯥꯛꯂꯝꯃꯤ, ꯃꯈꯣꯏꯁꯤꯡꯗꯨ ꯂꯥꯛꯑꯝꯃꯤ, ꯃꯈꯣꯏꯁꯤꯡ ꯀꯔꯝꯕ ꯆꯍꯤꯗ ꯃꯈꯣꯏꯒꯤ ꯐꯦꯛꯇ꯭ꯔꯤ ꯍꯥꯡꯂꯝꯃꯤ, ꯃꯈꯣꯏꯒꯤ ꯒꯕꯔꯅꯔ ꯀꯅꯥꯅꯣ, ꯃꯗꯨꯁꯤꯡꯗꯨ ꯈꯪꯕ ꯃꯊꯧ ꯇꯥꯅꯤ꯫ ꯑꯩꯗꯤ MD ꯔꯍꯤꯁꯅ ꯍꯪꯂꯛꯂꯤꯕ, ꯏꯌꯥꯝꯕ ꯀꯗꯥꯏꯗꯒꯤꯅꯣ? ꯑꯩꯗꯤ ꯀꯩꯅꯣꯗꯒꯤ, ꯀꯁꯥꯔꯗꯒꯤꯅꯤ꯫ SSCꯒꯤ ꯑꯦꯛꯖꯥꯝ ꯀ꯭ꯂꯤꯌꯥꯔ ꯇꯧꯒꯦ ꯍꯥꯏꯔꯒꯗꯤꯀꯣ, ꯑꯗꯨꯝ ꯀꯩꯅꯣ ꯇꯧꯔꯣ, ꯄ꯭ꯔꯤꯚꯤꯌꯁ ꯏꯌꯥꯔ ꯀꯣꯏꯁꯟ ꯑꯍꯥꯟꯕꯗ ꯀꯟꯁꯦꯞ ꯌꯦꯡꯉꯨ꯫ ꯃꯦꯠꯁ ꯔꯤꯖꯅꯤꯡꯗꯤ ꯅꯪ ꯄ꯭ꯔꯤꯚꯤꯌꯁ ꯏꯌꯥꯔ ꯈꯣꯠꯂꯒ ꯈꯪꯉꯣꯏ꯫ ꯀꯔꯤꯒꯤꯅꯣ? ꯆꯦꯞꯇꯔ ꯋꯥꯏꯁ ꯇꯣꯉꯥꯟ ꯇꯣꯉꯥꯟꯅ ꯕ꯭ꯂꯗ ꯔꯤꯂꯦꯁꯟꯒꯤ, coding decoding, mathematical operations, ranking, order, seating arrangement ꯃꯌꯥꯝ ꯑꯃ ꯂꯩꯔꯤꯗꯅ ꯆꯦꯞꯇꯔ꯫ ꯑꯗꯒꯤ ꯍꯥꯏꯔꯣ, ꯋꯥꯔꯗ ꯐꯣꯔꯃꯦꯁꯟ ꯍꯥꯏꯔꯣ, ꯁꯤꯂꯣꯒꯤꯖꯝ ꯍꯥꯏꯔꯣ, ꯁ꯭ꯇꯦꯠꯃꯦꯟ ꯑꯦꯟ ꯀꯟꯀ꯭ꯂꯨꯖꯟ ꯍꯥꯏꯔꯣ, ꯑꯗꯨꯃꯥꯏꯅ ꯆꯦꯞꯇꯔ ꯃꯌꯥꯝ ꯑꯃ ꯂꯩ꯫ ꯑꯦꯅꯥꯂꯣꯖꯤ, ꯁꯤꯔꯤꯁ ꯂꯩꯔꯤ, ꯀ꯭ꯂꯥꯁꯤꯐꯤꯀꯦꯁꯟ ꯂꯩꯔꯤ, ꯃꯤꯁꯤꯡ ꯅꯝꯕꯔ ꯂꯩꯔꯤ, ꯁꯤ ꯃꯌꯥꯝ ꯑꯃ ꯂꯩꯔꯦꯕ꯫ ꯑꯗꯨꯅ ꯆꯦꯞꯇꯔ ꯆꯦꯞꯇꯔꯁꯦ ꯃꯥꯒꯤ ꯃꯔꯤ ꯂꯩꯅꯕ ꯀꯟꯁꯦꯞꯇꯨ ꯈꯪꯂꯕ, ꯑꯗꯨꯒꯤ ꯃꯇꯨꯡꯗ ꯄ꯭ꯔꯦꯛꯇꯤꯁ ꯇꯧꯔꯕ, ꯑꯗꯨꯒꯅꯤ ꯅꯪꯅ ꯗꯥꯏꯔꯦꯛ ꯄ꯭ꯔꯤꯚꯤꯌꯁ ꯏꯌꯥꯔ ꯍꯥꯟꯅ ꯈꯣꯠꯂꯒ ꯌꯥꯔꯣꯏꯕꯀꯣ꯫ ꯀꯥꯖꯤ, ꯑꯩ ꯀꯁꯥꯔꯒꯤ ꯀꯩꯅꯣ, ꯁꯨꯅꯥꯏꯗꯒꯤ ꯂꯥꯡꯒꯤ ꯍꯥꯏꯅ ꯍꯥꯏꯕꯗꯣ, ꯂꯥꯡꯒꯤꯒꯤꯗꯒꯤꯅꯤ꯫ ꯑꯩ ꯍꯧꯖꯤꯛ ꯁꯨꯅꯥꯏꯗ ꯀꯣꯆꯤꯡ ꯍꯥꯡꯉꯒ ꯂꯩ꯫ ꯐꯤꯖꯤꯀꯦꯜ ꯑꯦꯛꯖꯥꯃꯤꯅꯦꯁꯟꯒꯤꯁꯨ ꯍꯥꯏꯐꯦꯠ ꯍꯤꯟꯠꯁ ꯈꯔ ꯄꯤꯕꯤꯌꯨ, ꯍꯥꯏꯕꯗꯤ ꯕꯦꯁꯤꯛ ꯍꯥꯏꯇꯥꯔꯦꯅꯦ꯫ ꯐꯤꯖꯤꯀꯦꯜ ꯑꯦꯛꯖꯥꯃꯤꯅꯦꯁꯟꯒꯤꯗꯤ ꯌꯦꯡꯉꯨ, ꯑꯒꯅꯤꯕꯤꯔꯒꯤꯗꯤ ꯐꯤꯖꯤꯀꯦꯜꯁꯦ ꯑꯩꯅ ꯁꯨꯝ ꯈꯪꯕꯗ ꯃꯤꯅꯤꯠ 4.5, 4.5 ꯃꯤꯅꯤꯠ ꯍꯥꯏꯕꯀꯣ, ꯃꯤꯅꯤꯠ 4.5ꯗ 1.6 ꯀꯤꯂꯣꯃꯤꯇꯔ ꯆꯦꯟꯕ ꯃꯊꯧ ꯇꯥ ꯃꯥꯜꯂꯦ꯫ ꯑꯗꯨꯒ ꯑꯗꯨꯗꯒꯤ GDꯒꯤꯗꯤ ꯂꯥꯏꯔꯦ, GDꯒꯤꯗꯤ ꯌꯥꯝ ꯂꯥꯏꯔꯦ꯫ GDꯒꯤꯗꯤ ꯀꯩꯅꯣꯅꯤ, 5 ꯀꯤꯂꯣꯃꯤꯇꯔ 24 ꯃꯤꯅꯤꯠꯇ꯫ GDꯁꯤꯗꯤ ꯃꯌꯥꯝꯅ ꯋꯥꯅꯔꯤꯁꯤ ꯀꯔꯤꯅꯣ? ꯔꯤꯇꯦꯟ ꯑꯦꯛꯖꯥꯝꯁꯤ ꯈꯛꯅꯦꯕ ꯋꯥꯔꯤꯁꯦ꯫ ꯔꯤꯇꯦꯟ ꯑꯦꯛꯖꯥꯝꯅꯤ GDꯗ ꯋꯥꯔꯤꯁꯦ꯫ ꯑꯇꯩꯗꯤ ꯐꯤꯖꯤꯀꯦꯜꯁꯤꯗꯤ ꯍꯥꯏꯐꯦꯠ ꯑꯗꯨꯝ ꯃꯤ ꯈꯨꯗꯤꯡꯃꯛ ꯑꯌꯥꯝꯕ ꯀ꯭ꯂꯤꯌꯥꯔ ꯇꯧꯅꯩꯌꯦꯕꯀꯣ, ꯉꯝꯃꯤꯑꯕ, ꯆꯦꯟꯕ ꯆꯣꯡꯕ ꯑꯃ ꯑꯃ ꯂꯣꯏ ꯉꯝꯃꯤ꯫ ꯏꯪꯂꯤꯁ ꯈꯤꯇ ꯇꯥꯛꯁꯤ꯫ ꯍꯣꯏ, ꯏꯪꯂꯤꯁꯁꯨ ꯇꯧꯒꯅꯤ꯫ ꯁꯤꯅꯣꯅꯤꯝꯁ, ꯑꯦꯟꯇꯣꯅꯤꯝꯁ ꯂꯩꯔꯤ, ꯋꯥꯟ ꯋꯥꯔꯗ ꯁꯕꯁꯇꯤꯇ꯭ꯌꯨꯁꯟ ꯂꯩꯔꯦ, ꯏꯗꯤꯌꯝꯁ ꯑꯦꯟ ꯐ꯭ꯔꯦꯁꯦꯁ, ꯑꯗꯨꯒꯤ ꯃꯇꯨꯡꯗ ꯀꯣꯝꯄ꯭ꯔꯤꯍꯦꯟꯁꯟ ꯇꯦꯁ ꯂꯩꯔꯤ, ꯀ꯭ꯂꯣꯖ ꯇꯦꯁ ꯂꯩꯔꯤ, ꯐꯤꯜ ꯏꯟ ꯗ ꯕ꯭ꯂꯦꯡꯛꯁ ꯂꯩꯔꯤ, ꯑꯦꯔꯔ ꯀꯔꯦꯛꯁꯟ ꯂꯩꯔꯤ, ꯁ꯭ꯄꯦꯂꯤꯡ ꯃꯤꯁꯇꯦꯛ ꯂꯩꯔꯤ, ꯃꯌꯥꯝ ꯑꯃ ꯂꯩ꯫ ꯇꯧꯅꯤ ꯑꯩꯈꯣꯏ ꯏꯪꯂꯤꯁꯀꯤꯁꯨ꯫ ꯅꯈꯣꯏꯒꯤ ꯑꯒꯅꯤꯕꯤꯔꯒꯤ ꯕꯥꯏꯑꯣ ꯈꯪꯗꯦ, ꯑꯥꯔꯃꯤ ꯈꯪꯗꯦ, ꯃꯗꯨꯒ ꯃꯔꯤ ꯂꯩꯅꯕ ꯃꯗꯨꯗ ꯂꯣꯏꯅ ADRꯒꯤꯁꯨ ꯌꯥꯎꯔꯅꯤ, ꯄꯨꯂꯤꯁꯀꯤꯁꯨ ꯌꯥꯎꯔꯅꯤ꯫ ꯁꯥꯔ, ꯗꯦꯠ 6ꯇꯒꯤ ꯀꯣꯆꯤꯡ ꯍꯧꯅꯤ ꯍꯥꯏꯕꯗꯣ ꯇꯥꯏꯃꯤꯡ ꯑꯃꯨꯛꯇ꯫ ꯗꯦꯠ 6ꯇꯒꯤ ꯑꯣꯐꯂꯥꯏꯟꯒꯤ ꯀꯣꯆꯤꯡ ꯌꯥꯎꯅꯤꯡꯕꯁꯤꯡ ꯄꯨꯡ ꯀꯌꯥꯗ? ꯄꯨꯡ 6ꯇ, ꯁꯣꯔꯤ, ꯑꯌꯨꯛꯀꯤ ꯄꯨꯡ 10ꯗꯒꯤ 6 ꯃꯥꯔꯆ ꯑꯣꯐꯂꯥꯏꯟ ꯀꯣꯆꯤꯡ ꯀꯣ, ꯃꯥꯔꯆꯀꯤ ꯇꯥꯡ 6ꯇꯒꯤ 6 ꯃꯥꯔꯆ꯫ ꯒ꯭ꯔꯦꯗ 3, 4 ꯑꯦꯛꯖꯥꯝ ꯊꯥꯅꯤꯡꯕ, ꯑꯗꯨꯗꯒꯤ ꯑꯁꯥꯝ ꯄꯨꯂꯤꯁ SI ꯀꯣꯟꯁꯇꯦꯕꯜꯒꯤ ꯑꯦꯛꯖꯥꯝ ꯊꯥꯅꯤꯡꯕꯁꯤꯡ, ꯁꯤꯒ ꯑꯩꯒꯤ ꯅꯝꯕꯔꯁꯨ ꯄꯤꯔꯦꯗꯅ, ꯅꯈꯣꯏꯗ ꯁꯨꯝ ꯀꯟꯇꯦꯛ ꯇꯧꯔꯛꯎ ꯌꯥꯒꯅꯤ, 8638189241 ꯁꯤꯒ ꯑꯗꯨꯝ ꯀꯟꯇꯦꯛ ꯇꯧꯔꯛꯄ ꯌꯥꯒꯅꯤ꯫ ꯑꯗꯣ ꯂꯥꯏꯔꯤꯛ ꯄꯥꯎ, ꯂꯥꯏꯔꯤꯛ ꯄꯥ, ꯊꯕꯛ ꯌꯥꯝ ꯂꯨꯗꯕꯅꯤ꯫ ꯑꯒꯅꯤꯕꯤꯔ ꯕꯥꯏꯑꯣ Y ꯒ꯭ꯔꯨꯞꯀꯤꯁꯦ ꯁꯥꯔ GD ꯆꯤꯡꯕ꯭ꯔꯣ? GD ꯆꯤꯡꯗꯦ꯫ ꯇꯣꯉꯥꯟ ꯇꯣꯉꯥꯟꯅꯤꯗꯅ꯫ ꯑꯒꯅꯤꯕꯤꯔ ꯌꯦꯡꯉꯨ, SSCꯒꯤ GDꯁꯤꯅ ꯄꯦꯔꯥꯃꯤꯂꯤꯇꯔꯤ ꯍꯥꯏꯔꯦꯀꯣ, ꯑꯗꯨꯒ ꯑꯒꯅꯤꯕꯤꯔꯒꯤ, ꯑꯒꯅꯤꯕꯤꯔ ꯑꯦꯌꯔ ꯐꯣꯔꯁ, ꯅꯦꯚꯤ, ꯑꯗꯒꯤ ꯑꯥꯔꯃꯤ ꯑꯍꯨꯝꯁꯤꯅ ꯗꯤꯐꯦꯟꯁꯇ ꯂꯩꯌꯦꯕ꯫ ꯑꯗꯨꯒ ꯄꯦꯔꯥꯃꯤꯂꯤꯇꯔꯤ ꯍꯥꯏꯔꯤꯁꯤꯅ ꯉꯁꯥꯏꯒꯤ ꯑꯩꯈꯣꯏ BSF, CRPF, Assam rifle, ꯃꯗꯨꯁꯤꯡꯗꯣ SSB, SSFꯅꯆꯤꯡꯕꯗꯣ ꯀꯩꯅꯣꯗ ꯆꯜꯂꯦꯕ, CRPF, ITBP, ꯑꯗꯨꯁꯤꯡꯗꯣ ꯄꯦꯔꯥꯃꯤꯂꯤꯇꯔꯤꯒꯤ ꯑꯟꯗꯔꯗ꯫ ꯑꯗꯨꯒ ꯗꯤꯐꯦꯟꯁ ꯍꯥꯏꯔꯒꯅ ꯑꯦꯌꯔ ꯐꯣꯔꯁꯅꯦ, ꯅꯦꯚꯤꯅꯦ, ꯑꯥꯔꯃꯤꯅꯦ, ꯑꯍꯨꯝꯁꯤ ꯗꯤꯐꯦꯟꯁꯀꯤ ꯃꯅꯨꯡꯗ꯫ ꯑꯣꯐꯂꯥꯏꯟ ꯀ꯭ꯂꯥꯁꯅꯤ ꯑꯩꯅ ꯍꯥꯏꯔꯤꯁꯤ, ꯑꯣꯟꯂꯥꯏꯟ ꯅꯠꯇꯦꯀꯣ, ꯑꯣꯐꯂꯥꯏꯟ ꯕꯦꯆꯅꯤ꯫ ꯑꯦꯗ꯭ꯔꯦꯁꯇꯤ ꯁꯨꯅꯥꯏꯗꯀꯣ ꯃꯌꯥꯝ꯫ ꯅꯈꯣꯏꯒꯤꯗꯤ ꯑꯒꯅꯤꯕꯤꯔꯒꯤꯗꯤ ꯑꯣꯟꯂꯥꯏꯟꯗ ꯑꯩꯅ ꯅꯈꯣꯏꯒꯤꯗꯃꯛꯇ ꯐ꯭ꯔꯤꯗ ꯇꯧꯔꯦ꯫ ꯅꯈꯣꯏꯅ ꯆꯦꯅꯦꯜꯁꯤ ꯈꯔ ꯚꯥꯏꯔꯁꯅ ꯑꯗꯨꯝ ꯚꯥꯏꯔꯁ ꯁꯟꯗꯣꯛꯄ ꯑꯗꯨꯃꯥꯏꯅ ꯅꯈꯣꯏꯅ ꯈꯔ ꯁꯟꯗꯣꯛꯑꯣ꯫ ꯑꯣꯀꯦ꯫ SSCꯒꯤ ꯍꯟꯗꯛꯀꯤ SSCꯒꯤ ꯑꯦꯛꯖꯥꯝ, GDꯒꯤ ꯑꯦꯛꯖꯥꯝꯁꯤ ꯌꯥꯝ ꯍꯦꯟꯖꯟꯅ ꯂꯨꯗꯦꯅ ꯍꯥꯏ꯫ ꯑꯩꯅ ꯁ꯭ꯇꯨꯗꯦꯟꯁꯤꯡꯗ ꯍꯪꯕꯗ ꯑꯦꯛꯖꯥꯝ ꯐꯔꯝꯕ꯭ꯔꯥ? ꯐꯔꯝꯃꯤ, 60 ꯀꯣꯏꯁꯟ ꯍꯦꯟꯅ ꯇꯧꯔꯝꯃꯤ, 70 ꯍꯦꯟꯅ ꯇꯧꯔꯝꯃꯤ, ꯑꯗꯨꯃꯥꯏꯅ ꯍꯥꯏꯌꯦꯕꯀꯣ꯫ ꯕꯠ ꯀꯣꯏꯁꯟ ꯂꯨꯕ ꯇꯥꯔꯒꯗꯤ ꯀꯠ ꯑꯣꯐ ꯍꯥꯏ ꯑꯣꯏꯅꯦꯕ꯫ ꯃꯃꯥꯡꯒꯤ ꯂꯥꯁ ꯌꯥꯔꯒꯤ 2022, GD 2022ꯗ ꯌꯥꯝ ꯍꯦꯟꯖꯟꯅ ꯀꯠ ꯑꯣꯐ ꯆꯠꯈꯤꯗꯕꯅꯤ꯫ ꯑꯩꯈꯣꯏ ꯑꯁꯥꯝꯒꯤ ꯀꯠ ꯑꯣꯐ ꯀꯌꯥꯅꯣ? 64, 63, 64, 64 ꯁꯝꯊꯤꯡ ꯄꯣꯏꯟ ꯁꯝꯊꯤꯡꯗ ꯀꯩꯅꯣ ꯆꯠꯈꯤꯕꯅꯦꯕꯀꯣ꯫ ꯑꯗꯨ ꯀꯔꯤꯒꯤꯅꯣ? ꯀꯣꯏꯁꯟꯗꯨ ꯂꯨꯏꯌꯦꯕ꯫ ꯂꯥꯁ 2022ꯒꯤ, GD 2022ꯒꯤ 2023ꯗ ꯑꯦꯛꯖꯥꯝ ꯑꯣꯏꯈꯤꯕ, ꯃꯗꯨꯒꯤ ꯀꯠ ꯑꯣꯐ ꯑꯁꯥꯝꯒꯤ ꯀꯌꯥꯅꯣ? ꯁꯦ 64 ꯈꯛꯇꯅꯦꯕ, 64꯫ ꯃꯗꯨ ꯀꯔꯤꯒꯤꯅꯣ? ꯀꯣꯏꯁꯟꯗꯨ ꯃꯦꯠꯁꯀꯗꯣ ꯂꯨꯏꯌꯦꯕ, ꯔꯤꯖꯅꯤꯡꯒꯗꯣ ꯂꯨꯏꯌꯦꯕ꯫ ꯑꯗꯨꯅꯅꯤ꯫ ꯑꯗꯣ ꯍꯟꯗꯛꯀꯤꯁꯤꯗꯤ ꯀꯠ ꯑꯣꯐ ꯈꯔ, ꯑꯩ ꯋꯥꯈꯜꯗ ꯀꯠ ꯑꯣꯐ ꯈꯔ ꯍꯥꯏ ꯑꯣꯏꯅꯤ ꯍꯟꯗꯛ ꯆꯍꯤꯒꯤꯁꯦ, ꯃꯅꯤꯄꯨꯔꯒꯤ ꯈꯪꯗꯦ, ꯑꯇꯣꯞ ꯖꯦꯁꯥ ꯁ꯭ꯇꯦꯠꯀꯤ꯫ ꯇꯥꯏꯝ ꯐꯪꯗꯦ ꯃꯦꯟ ꯁꯔ꯫ ꯌꯦꯡꯉꯨ, ꯀꯔꯤꯒꯨꯝꯕ ꯑꯃ ꯑꯦꯆꯤꯞ ꯇꯧꯕ ꯇꯥꯔꯒꯗꯤ ꯅꯪ ꯁꯦꯀ꯭ꯔꯤꯐꯥꯏꯁ ꯍꯥꯏꯔꯤꯗꯨ ꯆꯪꯉꯤ, ꯁꯦꯀ꯭ꯔꯤꯐꯥꯏꯁ ꯇꯧꯕ ꯑꯃ ꯆꯪꯉꯤ, ꯀꯠꯊꯣꯛꯄ꯫ ꯊꯕꯛ ꯁꯨꯒꯦꯅ ꯈꯜꯂꯣ, ꯌꯨꯝꯒꯤ ꯑꯅꯥ ꯑꯌꯦꯛ ꯊꯥꯗꯣꯛꯂꯒ ꯄꯩꯁꯥ ꯐꯪꯒꯅꯦꯅ ꯑꯩꯈꯣꯏ ꯊꯕꯛ ꯁꯨꯕ ꯆꯠꯇ꯭ꯔꯣ? ꯁꯄꯣꯁ ꯍꯥꯏꯔꯣ, ꯃꯤꯒꯤ ꯁꯤꯃꯦꯟ ꯕꯦꯒ ꯍꯣꯟꯕ ꯈꯪꯗꯦ, ꯃꯤꯒꯤ ꯌꯨꯝꯗ ꯃꯤꯁꯇ꯭ꯔꯤꯒꯤ ꯊꯕꯛ ꯁꯨꯕ ꯈꯪꯗꯦ, ꯖꯦꯁꯥ ꯊꯕꯛ ꯁꯨꯕ, ꯌꯨꯝꯗ ꯑꯅꯥꯕ ꯂꯩꯍꯧꯔꯁꯨ ꯄꯩꯁꯥ ꯐꯪꯗꯕ ꯌꯥꯗꯦꯅ ꯑꯩꯈꯣꯏ ꯆꯠꯄ ꯃꯊꯧ ꯇꯥꯏꯌꯦꯕ꯫ ꯀꯝꯄꯦꯅꯤꯗ ꯊꯕꯛ ꯁꯨꯔꯁꯨ, ꯊꯕꯛ ꯑꯣꯜꯔꯦꯗꯤ ꯒꯚꯔꯟꯃꯦꯟ ꯁꯔꯀꯥꯔꯒꯤ ꯊꯕꯛ ꯇꯧꯕ ꯃꯤ ꯑꯣꯏꯔꯒꯁꯨ, ꯌꯨꯝꯗ ꯏꯃꯥ ꯍꯛꯆꯥꯡ ꯉꯝꯗꯦ, ꯑꯩꯒꯤ ꯏꯅꯥꯎꯅꯨꯄꯥ ꯍꯛꯆꯥꯡ ꯉꯝꯗꯦ, ꯏꯄꯥ ꯍꯛꯆꯥꯡ ꯉꯝꯗꯦꯅ ꯑꯩꯈꯣꯏ ꯇꯣꯛꯇꯦ꯫ ꯀꯔꯤꯒꯤꯅꯣ? ꯇꯣꯛꯄ ꯇꯥꯔꯗꯤ ꯄ꯭ꯔꯣꯕ꯭ꯂꯦꯝ ꯂꯥꯛꯀꯅꯦꯕ, ꯄꯩꯁꯥ ꯃꯊꯧ ꯇꯥꯏꯌꯦꯕ꯫ ꯃꯔꯝ ꯑꯗꯨꯅ ꯅꯈꯣꯏꯁꯨ ꯑꯗꯨꯃꯥꯏꯅ ꯁꯦꯝ ꯊꯕꯛ ꯑꯣꯏꯒꯦꯅ ꯈꯜꯂꯒꯗꯤ ꯁꯦꯀ꯭ꯔꯤꯐꯥꯏꯁ ꯇꯧꯕ ꯃꯊꯧ ꯇꯥꯏ꯫ ꯁꯦꯀ꯭ꯔꯤꯐꯥꯏꯁ ꯅꯠꯇ꯭ꯔꯗꯤ ꯊꯕꯛ ꯑꯣꯏꯕ ꯌꯥꯔꯣꯏ꯫ ꯑꯒꯅꯤꯕꯤꯔꯒꯤꯅ ꯇꯣꯉꯥꯟꯅꯤ, SSCꯒꯤꯅ ꯇꯣꯉꯥꯟꯅꯤ, ꯑꯅꯤꯁꯤ ꯃꯥꯟꯅꯗꯦꯕꯀꯣ꯫ ꯑꯒꯅꯤꯕꯤꯔ ꯕꯥꯌꯣꯒꯤꯅ ꯑꯦꯌꯔ ꯐꯣꯔꯁ ꯍꯥꯏꯔꯦ, ꯑꯒꯅꯤꯕꯤꯔ ꯑꯥꯔꯃꯤꯒꯤꯅ ꯑꯥꯔꯃꯤꯒꯤ ꯇꯣꯉꯥꯟꯅ ꯂꯩꯔꯦ꯫ ꯑꯒꯅꯤꯕꯤꯔ ꯕꯥꯌꯣ ꯒ꯭ꯔꯨꯞꯀꯤꯁꯦ ꯁꯥꯔ, ꯀꯠ ꯑꯣꯐ ꯃꯥꯔꯛꯁꯦ ꯀꯌꯥꯃꯨꯛ ꯑꯣꯏꯒꯦ ꯑꯃꯇ ꯍꯥꯏꯕꯤꯔꯛꯎ, ꯗꯤꯐꯦꯟꯁꯇ ꯆꯪꯉꯒ꯫ ꯍꯣꯏ, ꯑꯩꯉꯣꯟꯗ ꯃꯇꯝ ꯅꯨꯃꯤꯠ ꯅꯣꯡꯃ ꯅꯤꯅꯤ ꯈꯛꯇꯪ ꯄꯤꯌꯣꯕꯀꯣ꯫ ꯍꯌꯦꯡ ꯃꯟꯗꯦꯒꯤ ꯀ꯭ꯂꯥꯁꯇ ꯁꯨꯝ ꯍꯥꯏꯔꯒꯦ, ꯑꯩ ꯑꯦꯛꯖꯦꯛ ꯈꯪꯗꯦꯕꯀꯣ꯫ ꯑꯗꯨ ꯑꯦꯛꯖꯦꯛ ꯈꯪꯗꯕ ꯄꯣꯠꯇꯣ ꯍꯥꯏꯔꯒ ꯀꯩꯁꯨꯝ ꯀꯥꯟꯅꯗꯦꯕ꯫ ꯐꯖꯅ ꯈꯪꯉꯒ ꯖꯦꯁꯥ ꯄꯣꯠ ꯍꯥꯏꯕꯗꯨꯅ ꯐꯩ, ꯈꯪꯗꯕ ꯄꯣꯠꯇ ꯑꯣꯖꯥ ꯁꯥꯕꯗꯨꯗꯤ ꯅꯨꯡꯉꯥꯏꯇꯦ ꯑꯩꯁꯨ, ꯅꯈꯣꯏꯅꯁꯨ ꯍꯥꯏꯅꯤ ꯁꯥꯔꯅ ꯐꯖꯅ ꯍꯥꯏꯕꯤꯗꯦ ꯗꯤꯇꯦꯜꯁ꯫ ꯍꯌꯦꯡ ꯑꯩ ꯐꯖꯅ ꯗꯤꯇꯦꯜꯁꯇ ꯌꯦꯡꯉꯒꯦ꯫ ꯑꯗꯨꯒ ꯀꯠ ꯑꯣꯐꯇꯁꯨ, ꯑꯗꯒꯤ ꯀꯔꯤ ꯀꯔꯤ ꯁꯕꯖꯦꯛꯅꯣ, ꯐꯤꯖꯤꯛꯁ, ꯀꯦꯃꯤꯁꯇ꯭ꯔꯤꯗꯤ ꯂꯩꯔꯦ, ꯃꯦꯠꯁ ꯂꯩꯔꯦ, GK, GS ꯂꯩꯒꯅꯤ, ꯔꯤꯖꯅꯤꯡ ꯂꯩꯒꯅꯤ, ꯁꯤꯁꯤꯡꯁꯦ ꯂꯩꯕꯅꯦꯕꯀꯣ꯫ ꯑꯇꯩꯗꯤ ꯅꯈꯣꯏ ꯂꯥꯏꯔꯤꯛ ꯐꯖꯅ ꯄꯥꯎ꯫ ꯒ꯭ꯔꯨꯞ ꯌꯥꯎꯅꯤꯡꯕꯁꯤꯡ ꯁꯤꯒ ꯂꯩꯔꯦ ꯇꯨ ꯅꯝꯕꯔꯁꯤꯒ ꯇꯦꯛꯁ ꯇꯧꯔꯛꯑꯣ, ꯁꯤꯒ ꯃꯦꯁꯦꯖ ꯊꯥꯔꯛꯑꯣ, ꯋꯥꯠꯁꯑꯞꯇ ꯇꯦꯛꯁ ꯇꯧꯔꯛꯑꯣ꯫ ꯑꯒꯅꯤꯕꯤꯔ ꯒ꯭ꯔꯨꯞ ꯌꯥꯎꯅꯤꯡꯕꯁꯤꯡ ꯐ꯭ꯔꯤꯗ PDF, practice ꯁꯦꯠꯅꯆꯤꯡꯕ ꯂꯣꯏ ꯐꯪꯒꯅꯤ꯫ ꯒ꯭ꯌꯥꯟ ꯇꯥꯕ꯭ꯔꯣ? GK, GSꯀꯤꯁꯨ ꯑꯩꯈꯣꯏ ꯑꯒꯅꯤꯕꯤꯔꯒꯤ ꯕꯥꯌꯨ ꯈꯪꯗꯦ, ꯑꯥꯔꯃꯤ ꯈꯪꯗꯦ, ꯂꯣꯏ ꯄꯨꯔꯛꯀꯅꯤ꯫ ꯄ꯭ꯔꯤꯚꯤꯌꯁ ꯏꯌꯥꯔ ꯀꯣꯏꯁꯟ ꯁꯣꯜꯕ ꯇꯧꯒꯅꯤ꯫ ꯃꯊꯪ ꯃꯊꯪ ꯍꯥꯏꯗꯤ ꯇꯣꯄꯤꯛ ꯋꯥꯏꯁ ꯄꯨꯔꯛꯀꯅꯤ꯫ ꯑꯩꯅ ꯁꯄꯣꯁ ꯍꯥꯏꯔꯣ ꯃꯨꯒꯜ ꯏꯝꯄꯥꯌꯔ, ꯃꯨꯒꯜ ꯅꯤꯡꯊꯧ, ꯑꯍꯥꯟꯕ ꯅꯤꯡꯊꯧꯁꯤ ꯀꯅꯥꯅꯣ? ꯕꯥꯕꯔꯅꯤ꯫ ꯃꯨꯒꯜꯒꯤ ꯐꯥꯔꯁ ꯔꯨꯂꯔꯁꯦ ꯕꯥꯕꯔꯅꯤ꯫ ꯕꯥꯕꯔ ꯀꯗꯥꯏꯗ ꯄꯣꯛꯏ? ꯃꯥꯁꯦ ꯀꯗꯥꯏꯗ ꯐꯨꯝꯃꯤ? ꯑꯒ꯭ꯔꯥꯗ ꯄꯣꯛꯄꯅꯤ ꯃꯥꯁꯦ꯫ ꯑꯗꯨ ꯇꯨꯡꯗ ꯃꯥꯁꯦ ꯀꯣꯟꯅ ꯀꯩꯅꯣꯗ ꯐꯨꯝꯈꯤꯑꯕꯀꯣ, ꯂꯥꯍꯣꯔꯗ꯫ ꯑꯗꯨꯃꯥꯏꯅ ꯑꯗꯨꯗꯒꯤ ꯕꯥꯕꯔꯒꯤ ꯃꯇꯨꯡꯗ ꯍꯨꯃꯥꯌꯨꯟ ꯂꯥꯛꯏ꯫ ꯕꯥꯕꯔꯅ ꯐꯥꯔꯁ ꯕꯦꯇꯜ ꯑꯣꯐ ꯄꯥꯅꯤꯄꯠ, ꯕꯥꯕꯔꯒ ꯏꯕ꯭ꯔꯥꯍꯤꯝ ꯂꯣꯗꯤꯒ ꯕꯥꯕꯔꯅ ꯉꯝꯈꯤꯑꯕꯀꯣ꯫ ꯄꯥꯅꯤꯄꯠ ꯍꯥꯏꯁꯦ ꯀꯗꯥꯏꯗ ꯂꯩ? ꯍꯔꯤꯌꯥꯅꯥꯗ ꯂꯩ꯫ ꯐꯥꯔꯁ ꯕꯦꯇꯜ 1526ꯇ ꯑꯣꯏꯈꯤ꯫ ꯏꯕ꯭ꯔꯥꯍꯤꯝ ꯂꯣꯗꯤꯁꯦ ꯀꯅꯥꯅꯣ? ꯂꯥꯁ ꯁꯨꯜꯇꯥꯟ ꯑꯣꯐ ꯗꯦꯜꯍꯤ꯫ ꯃꯥꯁꯦ ꯂꯣꯗꯤ ꯗꯥꯏꯅꯦꯁꯇꯤꯒꯤ ꯅꯤꯡꯊꯧꯅꯤ꯫ ꯑꯗꯨꯃꯥꯏꯅ ꯐꯖꯅ ꯗꯤꯇꯦꯜꯗ ꯇꯧꯒꯅꯤ, ꯑꯦꯛꯁꯄ꯭ꯂꯦꯟ ꯇꯧꯒꯅꯦꯕꯀꯣ꯫ ꯕꯥꯕꯔ ꯂꯩꯔꯦ, ꯑꯗꯒꯤ ꯍꯨꯃꯥꯌꯨꯟ ꯂꯩꯔꯦ, ꯑꯛꯕꯔ ꯂꯩꯔꯦ, ꯖꯍꯥꯡꯒꯤꯔ ꯂꯩꯔꯦ, ꯁꯥꯍꯖꯍꯥꯟ ꯂꯩꯔꯦ, ꯑꯧꯔꯪꯒꯖꯦꯕ ꯂꯩꯔꯦ, ꯑꯗꯨꯃꯥꯏꯅ꯫ ꯑꯗꯣ ꯂꯥꯁ ꯔꯨꯂꯔ, ꯐꯥꯔꯁ ꯔꯨꯂꯔ, ꯃꯨꯒꯜꯁꯤ ꯀꯔꯝꯕ ꯆꯍꯤꯗꯒꯤ ꯆꯍꯤ ꯀꯌꯥ ꯐꯥꯎ ꯄꯥꯜꯂꯝꯃꯤ? ꯕꯥꯕꯔꯅ 1526ꯇꯒꯤ 1530, ꯑꯗꯨꯃꯥꯏꯅ ꯃꯌꯥꯝ ꯑꯃ ꯂꯩ꯫ ꯃꯤꯔꯥꯕꯥꯏ ꯆꯅꯨ ꯀꯔꯤꯅꯣ ꯍꯥꯏꯕꯗ ꯋꯦꯠ ꯂꯤꯐꯇꯤꯡꯗꯨꯗ ꯕꯣꯛꯁꯔ, ꯋꯦꯠ ꯂꯤꯐꯇꯤꯡꯗꯨꯗ ꯕꯣꯛꯁꯔ ꯍꯥꯏꯅ ꯏꯔꯝꯃꯦ꯫ ꯍꯣꯏ, ꯂꯥꯟꯕꯅꯤ ꯑꯗꯣ, ꯂꯥꯟꯕꯅꯦꯕꯀꯣ꯫ ꯑꯗꯨꯅ ꯌꯦꯡꯉꯨ, SSCꯒꯤ ꯑꯦꯛꯖꯥꯝ ꯊꯥꯒꯦꯅ ꯈꯜꯂꯒꯗꯤ ꯁꯦꯂꯦꯕꯁ ꯂꯣꯏꯊꯣꯛꯑꯣ, ꯑꯗꯨꯒ ꯃꯣꯛ ꯇꯦꯁ ꯊꯥꯕ ꯇꯥꯕ꯫ ꯃꯣꯛ ꯇꯦꯁ ꯊꯥꯗ꯭ꯔꯗꯤ ꯅꯪ ꯍꯌꯦꯡ ꯑꯦꯛꯖꯥꯝ ꯍꯣꯜꯗ ꯆꯠꯂꯒ ꯁꯣꯏꯕꯗꯤ ꯁꯣꯏꯗꯧꯔꯝꯅꯤ, ꯁꯤꯌꯣꯔ꯫ ꯀꯣꯏꯁꯟ ꯑꯟꯁꯔ, ꯁꯄꯣꯁ ꯍꯥꯏꯔꯣ, ꯑꯣꯞꯁꯟ Aꯁꯦ ꯑꯟꯁꯔꯅꯦꯕ, ꯅꯪ ꯇꯤꯛ ꯇꯧꯔꯝꯒꯅꯤ, B ꯇꯧꯔꯝꯒꯅꯦꯕ꯫ B answer ꯑꯣꯏꯔꯦ ꯈꯜꯂꯣ, D ꯇꯧꯔꯝꯒꯅꯦꯕ꯫ ꯃꯗꯨ ꯀꯃꯥꯏꯅ ꯆꯨꯝꯒꯅꯤ? ꯃꯣꯛ ꯇꯦꯁ ꯊꯥꯔ ꯆꯨꯝꯒꯗꯧꯔꯤꯃꯤꯗꯣ꯫ ꯃꯣꯛ ꯇꯦꯁ ꯊꯥꯗ꯭ꯔꯤ ꯐꯥꯎꯕ ꯅꯈꯣꯏ ꯆꯨꯝꯕ ꯌꯥꯔꯣꯏ꯫ Practice makes man perfect ꯍꯥꯏꯗꯣ ꯅꯪꯅ ꯍꯌꯦꯡ ꯔꯤꯌꯦꯜ ꯑꯦꯛꯖꯥꯝ ꯐꯝꯗꯣꯔꯤꯗꯣ SSCꯒꯤ, ꯁꯣꯝꯗ ꯃꯣꯛ ꯇꯦꯁ ꯊꯥꯔ ꯆꯠꯂꯣ꯫ ꯂꯦꯞꯇꯣꯞ ꯑꯃ, ꯂꯦꯞꯇꯣꯞ ꯂꯩꯔꯗꯤ ꯐꯔꯦ, ꯂꯦꯞꯇꯣꯞ ꯂꯩꯇ꯭ꯔꯗꯤ ꯃꯣꯕꯥꯏꯜꯗ ꯇꯦꯛꯁ ꯕꯨꯛ ꯂꯩꯕꯅꯤ, ꯇꯦꯛꯁ ꯕꯨꯛꯇꯨ ꯁꯨꯝ ꯅꯈꯣꯏ ꯇꯧꯔꯣ꯫ ꯇꯦꯛꯁ ꯕꯨꯛꯁꯦ ꯍꯧꯖꯤꯛ ꯑꯣꯜ ꯏꯟꯗꯤꯌꯥꯗ ꯇꯦꯁ ꯁꯤꯔꯤꯁ ꯄ꯭ꯔꯣꯚꯥꯏꯠ ꯇꯧꯕꯗ ꯅꯝꯕꯔ 1ꯅꯦꯕꯀꯣ꯫ ꯃꯥꯒꯤ ꯀꯩꯅꯣꯁꯨ ꯃꯌꯥꯝ ꯑꯃ ꯂꯩ, ꯁꯕꯁꯀ꯭ꯔꯥꯏꯕꯔꯁꯨ ꯃꯌꯥꯝ ꯂꯩꯕꯅꯤ꯫ ꯃꯗꯨꯗꯣ ꯂꯧꯁꯜꯂꯣ꯫ ꯑꯗꯣ ꯑꯦꯛꯖꯥꯝ ꯈꯨꯗꯤꯡꯃꯛꯀꯤ ꯄ꯭ꯔꯤꯚꯤꯌꯁ ꯏꯌꯥꯔ ꯀꯣꯏꯁꯟ ꯌꯥꯎꯕꯅꯤ꯫ ꯒ꯭ꯔꯦꯗ 3, 4ꯒꯤ ꯀꯣꯏꯁꯟ, GKꯒꯤ ꯀꯣꯏꯁꯟ ꯇꯧꯕ ꯃꯇꯝꯗ ꯀ꯭ꯂꯥꯁꯀꯤ ꯆꯦꯞꯇꯔ ꯋꯥꯏꯁ ꯄꯥꯔꯁꯦꯟꯇꯦꯖ ꯇꯧꯈ꯭ꯔꯦ, ꯔꯦꯁꯤꯌꯣ ꯄ꯭ꯔꯣꯄꯣꯔꯁꯟ ꯂꯣꯏꯅ ꯒ꯭ꯔꯦꯗ 3, 4 ꯌꯥꯎꯔꯦ, ꯑꯁꯥꯝ ꯄꯨꯂꯤꯁ ꯌꯥꯎꯔꯦ꯫ GKꯒꯤ ꯀꯣꯏꯁꯟ ꯍꯌꯦꯡ ꯇꯧꯔꯛꯄ ꯃꯇꯝꯗꯨꯗꯁꯨ ꯒ꯭ꯔꯦꯗ 3, 4, ꯑꯁꯥꯝ ꯄꯨꯂꯤꯁ, ꯑꯒꯅꯤꯕꯤꯔ, SSC ꯂꯣꯏ ꯌꯥꯎꯗꯧꯔꯤꯃꯤ, ꯀꯝꯕꯥꯏꯟꯅꯤ ꯂꯣꯏꯅ꯫ ꯁꯥꯔ, ꯗꯥꯏꯁꯀꯤ ꯑꯝꯇ, ꯁꯥꯔ, SSCꯒꯤ ꯏꯪꯂꯤꯁꯀꯤꯁꯦ ꯄ꯭ꯔꯤꯚꯤꯌꯁ ꯏꯌꯥꯔꯒꯤ ꯄꯥꯔꯒ ꯌꯥꯒꯗ꯭ꯔꯣ? ꯏꯪꯂꯤꯁ ꯄ꯭ꯔꯤꯚꯤꯌꯁ ꯏꯌꯥꯔ ꯄꯥꯔꯦ, ꯃꯣꯔ ꯗꯦꯟ ꯏꯅꯐ, ꯍꯦꯟꯗꯣꯛꯂꯦ꯫ ꯄ꯭ꯔꯤꯚꯤꯌꯁ ꯏꯌꯥꯔ ꯈꯛ ꯄꯥꯔꯣꯏ, ꯆꯍꯤ 5-6ꯀꯤ ꯂꯣꯏꯔꯦ꯫ 5 ꯌꯔꯁ, ꯃꯤꯅꯤꯃꯝ 5 ꯌꯔꯁꯀꯤ ꯀꯣꯏꯁꯟ ꯄꯥꯔꯣ, ꯂꯣꯏꯔꯦ꯫ ꯋꯥꯟ ꯋꯥꯔꯗ ꯄꯥꯒꯦꯔꯥ, synonyms, antonyms, fill in the blanks, error correction, ꯑꯗꯒꯤ ꯀ꯭ꯂꯣꯖ ꯇꯦꯁ, ꯀ꯭ꯂꯣꯖ ꯇꯦꯁ ꯂꯥꯛꯄꯅꯦꯕꯀꯣ, ꯀꯣꯏꯁꯟ ꯃꯉꯥ, ꯁ꯭ꯄꯦꯂꯤꯡ ꯃꯤꯁꯇꯦꯛ, ꯑꯗꯨꯁꯤꯡꯗꯣ ꯄꯥꯔꯣ, ꯂꯣꯏꯔꯦ꯫ Synonyms, antonyms, one word, idioms and phrases ꯃꯌꯥꯝ ꯑꯃ ꯌꯥꯎꯔꯤ, ꯑꯗꯨꯁꯤꯡꯗꯣ ꯄꯥꯔꯣ꯫ ꯃꯊꯪꯗꯤ ꯏꯪꯂꯤꯁ ꯇꯧꯁꯤ꯫ ꯌꯥꯔꯦꯀꯣ? ꯑꯗꯣ ꯃꯌꯥꯝꯅ, ꯅꯈꯣꯏꯅ ꯑꯩꯒꯤ ꯆꯦꯅꯦꯜꯁꯦ ꯈꯔ ꯁꯤꯌꯥꯔ ꯇꯧꯊꯣꯛꯑꯣ ꯃꯌꯥꯝꯗ꯫ ꯋꯥꯠꯂꯤꯕ ꯃꯌꯥꯝ, ꯔꯤꯆ ꯌꯧꯒꯗꯕ ꯃꯌꯥꯝ ꯑꯃ ꯋꯥꯠꯂꯤꯕꯀꯣ꯫ ꯃꯤꯇꯩ ꯃꯅꯤꯄꯨꯔꯤꯒꯤ ꯄꯣꯄꯨꯂꯦꯁꯟꯁꯦ ꯃꯌꯥꯝ ꯑꯃꯅꯤ, ꯑꯁꯥꯝꯗꯁꯨ ꯃꯌꯥꯝ ꯑꯃ ꯂꯩ, ꯃꯅꯤꯄꯨꯔꯗꯗꯤ ꯃꯦꯟ ꯃꯐꯝꯅꯤ, ꯃꯌꯥꯝ ꯑꯃ ꯂꯩ꯫ ꯑꯗꯣ ꯃꯅꯤꯄꯨꯔ ꯁꯤꯟꯕ ꯊꯨꯡꯅ ꯌꯧꯍꯜꯂꯣ, ꯃꯌꯥꯝꯅ ꯁꯤꯌꯥꯔ ꯇꯧꯊꯣꯛꯑꯣ꯫ ꯐ꯭ꯔꯦꯟ ꯁꯔꯀꯜ ꯃꯌꯥꯝ ꯑꯃ ꯂꯩꯔꯝꯒꯅꯤ, ꯋꯥꯠꯁꯑꯦꯞ ꯒ꯭ꯔꯨꯞ, ꯁ꯭ꯇꯗꯤ ꯒ꯭ꯔꯨꯞ ꯃꯌꯥꯝ ꯂꯩꯔꯝꯒꯅꯤ, ꯐꯦꯁꯕꯨꯛ, ꯏꯟꯁꯇꯥꯗ ꯅꯈꯣꯏꯅ ꯈꯔ ꯁꯤꯌꯥꯔ ꯇꯧꯊꯣꯛꯑꯣꯕ꯫ ꯃꯈꯥ ꯇꯥꯕꯗꯤ MD ꯁꯥꯔ ꯂꯩ, ꯅꯈꯣꯏꯒꯤꯗꯃꯛꯇ ꯑꯩꯅ ꯕꯦꯁ ꯄꯤꯒꯅꯤ, ꯑꯗꯨꯒꯤ ꯇꯦꯟꯁꯟ ꯂꯧꯔꯨꯅꯨ꯫ ꯂꯥꯏꯔꯤꯛ ꯄꯥꯎ ꯐꯖꯅ, ꯃꯇꯝ ꯆꯥꯅ, ꯅꯣꯡꯃꯒꯤ ꯀꯝꯁꯦ ꯀꯝ ꯄꯨꯡ 4, ꯑꯒꯅꯤꯕꯤꯔ ꯑꯦꯛꯖꯥꯝꯒꯤ, ꯑꯦꯛꯖꯥꯝ ꯄ꯭ꯔꯤꯄꯦꯔꯦꯁꯟ ꯇꯧꯕꯁꯤꯡꯗꯅꯤ ꯑꯩꯅ ꯍꯥꯏꯔꯤꯁꯦ꯫ ꯄꯨꯡ 4ꯁꯤꯗꯤ ꯅꯣꯡꯃꯒꯤ ꯂꯥꯏꯔꯤꯛ ꯄꯥꯕ ꯃꯊꯧ ꯇꯥꯅꯤ꯫ ꯁꯕꯖꯦꯛ ꯑꯃ, ꯋꯥꯟ ꯁꯕꯖꯦꯛ 1 ꯑꯋꯥꯔ꯫ ꯑꯩꯈꯣꯏ ꯃꯌꯥꯝ ꯍꯧ ꯇꯧꯗꯅ ꯁꯥꯔꯒꯤ ꯆꯦꯅꯦꯜꯁꯦ ꯁꯟꯗꯣꯛꯑꯁꯤ꯫ ꯑꯗꯨꯒ ꯏꯪꯂꯤꯁ ꯑꯝꯇ, ꯏꯪꯂꯤꯁꯁꯨ ꯇꯧꯅꯤ, ꯅꯣꯏ ꯇꯦꯟꯁꯟ ꯂꯧꯔꯨꯅꯨ, ꯏꯪꯂꯤꯁ ꯇꯧꯅꯤ꯫ ꯍꯌꯦꯡ ꯃꯟꯗꯦꯁꯦ GK ꯇꯧꯔꯅꯤꯀꯣ, ꯃꯟꯗꯦꯗ GK GS ꯇꯧꯔꯅꯤ꯫ ꯑꯗꯨꯒꯤ ꯃꯇꯨꯡꯗ ꯇꯨꯏꯁꯗꯦꯗꯅ ꯏꯪꯂꯤꯁ ꯇꯧꯅꯤ, ꯇꯨꯏꯁꯗꯦꯗ ꯏꯪꯂꯤꯁ꯫ ꯒ꯭ꯌꯥꯟ ꯇꯥꯕ꯭ꯔꯣ? ꯑꯗꯨ ꯅꯈꯣꯏꯅ ꯆꯦꯅꯦꯜꯁꯦ ꯆꯥꯏꯊꯣꯛꯑꯣ꯫ ꯀꯣꯔꯣꯅꯥ ꯚꯥꯏꯔꯁ ꯁꯟꯗꯣꯛꯄꯗꯣ ꯑꯗꯨꯃꯥꯏꯅ ꯅꯈꯣꯏꯅ ꯈꯔ ꯁꯟꯗꯣꯛꯑꯣ꯫ ꯚꯥꯏꯔꯦꯜ ꯇꯧꯕ ꯍꯥꯏꯁꯦ ꯃꯇꯝ ꯆꯪꯗꯕꯅꯤ, ꯃꯤꯅ ꯇꯧꯒꯦꯅ ꯇꯧꯔꯗꯤꯀꯣ꯫ ꯑꯗꯨꯅ ꯅꯈꯣꯏꯅ ꯈꯔ ꯇꯧꯊꯣꯛꯑꯣ꯫ ꯐꯦꯁꯕꯨꯛ ꯑꯦꯀꯥꯎꯟ ꯅꯈꯣꯏ ꯃꯌꯥꯝ ꯂꯩꯔꯝꯒꯅꯤ, ꯐꯣꯂꯣ ꯇꯧꯅꯤꯡꯕꯁꯤꯡ꯫ ꯑꯩꯒꯤ ꯃꯤꯡ ꯑꯩ ꯅꯍꯥꯟ ꯒ꯭ꯔꯨꯞꯇ ꯊꯥꯕꯗꯨꯗꯤ ꯐꯦꯁꯕꯨꯛꯇ, ꯃꯗꯨꯗ ꯐ꯭ꯔꯦꯟ ꯔꯤꯀ꯭ꯋꯦꯁ ꯇꯧꯔꯛꯑꯣ꯫ ꯑꯩꯗꯤ ꯅꯈꯣꯏꯒꯤ ꯃꯃꯤꯡ ꯈꯪꯗꯕꯅꯤꯅ ꯀꯃꯥꯏꯅ ꯇꯧꯔꯛꯀꯅꯤ? ꯅꯣꯏꯅ ꯇꯧꯔꯛꯑꯣ꯫ ꯑꯩꯕꯨ ꯐꯣꯂꯣ ꯇꯧꯅꯤꯡꯕꯁꯤꯡ, ꯑꯩꯒꯤ ꯐꯦꯁꯕꯨꯛ ꯄꯦꯖ ꯂꯩꯕꯅꯤ, MD ꯁꯥꯔ ꯒꯚꯔꯟꯃꯦꯟ ꯀꯣꯆꯤꯡ ꯍꯥꯏꯅ ꯐꯦꯁꯕꯨꯛꯇꯁꯨ ꯄꯦꯖ ꯂꯩꯕꯅꯤ꯫ ꯁꯥꯔ, ꯄ꯭ꯔꯤꯚꯤꯌꯁ ꯀ꯭ꯋꯦꯁꯟ ꯄꯥꯝꯖꯩ SSC GDꯒꯤ꯫ ꯍꯣꯏ, ꯍꯧꯖꯤꯛꯇꯤ ꯋꯥꯠꯂꯤꯗꯅ SSC GDꯒꯤ꯫ ꯌꯦꯡꯉꯨ, SSC GDꯗꯤ ꯀꯩꯅꯣꯗꯅꯤ, SSC GD ꯑꯥꯒꯁꯇ, SSC GDꯒꯤ ꯑꯣꯒꯁꯇ ꯀꯩꯅꯣ ꯊꯣꯛꯀꯅꯦꯕꯀꯣ, ꯑꯣꯒꯁꯇ ꯅꯣꯇꯤꯐꯤꯀꯦꯁꯟꯅꯤ꯫ ꯅꯣꯇꯤꯐꯤꯀꯦꯁꯟ ꯃꯤꯟꯁ ꯑꯦꯄ꯭ꯂꯥꯏ꯫ ꯑꯣꯒꯁꯇ ꯑꯦꯄ꯭ꯂꯥꯏꯅꯤ, ꯑꯦꯛꯖꯥꯝꯅ ꯗꯤꯁꯦꯝꯕꯔꯗ, ꯑꯦꯛꯖꯥꯝ ꯗꯤꯁꯦꯝꯕꯔ ꯖꯅꯋꯥꯔꯤ, ꯗꯤꯁꯦꯝꯕꯔꯒ ꯖꯅꯋꯥꯔꯤꯒ ꯃꯇꯝ ꯃꯌꯥꯝ ꯑꯃ ꯂꯩꯔꯤ꯫ ꯃꯇꯝ ꯂꯩꯔꯤꯕꯀꯣ꯫ ꯑꯗꯨꯅ ꯅꯈꯣꯏ ꯇꯦꯟꯁꯟ ꯂꯧꯔꯨꯅꯨ, ꯅꯈꯣꯏ ꯍꯧꯖꯤꯛ ꯊꯥꯒꯗꯕ ꯑꯦꯛꯖꯥꯝꯗ ꯋꯥꯈꯜ ꯊꯝꯃꯨ꯫ ꯃꯇꯝ ꯂꯥꯛꯂ ꯃꯇꯝꯒꯤ ꯊꯕꯛ ꯇꯧꯁꯦꯕ꯫ ꯆꯍꯤ ꯑꯃꯔꯣꯝꯗ ꯍꯥꯏꯔꯒꯗꯤ March, April, May, June, July, August, ꯊꯥ 6 ꯂꯩꯔꯤꯑꯕ, ꯊꯥ 6꯫ ꯑꯗꯒꯤ ꯑꯦꯛꯖꯥꯝ ꯌꯧꯔꯒꯗꯤ ꯁꯦꯞꯇꯦꯝꯕꯔ, ꯑꯣꯛꯇꯣꯕꯔ, ꯅꯣꯕꯦꯝꯕꯔ, ꯊꯥ 9 ꯂꯩꯔꯤ꯫ ꯌꯥꯔꯦꯀꯣ ꯑꯗꯨꯗꯤ ꯃꯌꯥꯝ꯫ ꯐꯔꯦ, ꯑꯗꯨꯗꯤ ꯄꯨꯡ 1ꯒ ꯃꯤꯅꯤꯠ 12 ꯌꯧꯔꯦ꯫ ꯀ꯭ꯂꯥꯁꯁꯤ ꯉꯟꯅ ꯂꯣꯏꯈ꯭ꯔꯦ ꯉꯁꯤ꯫ ꯔꯤꯖꯅꯤꯡꯅ ꯁꯨꯝ ꯆꯤꯟꯅ ꯁꯨꯝ ꯚꯔꯕꯦꯂꯤ ꯇꯧꯕ ꯌꯥꯏꯑꯕ꯫ ꯃꯦꯠꯁꯇꯤ ꯁꯨꯝ ꯀꯣꯏꯁꯟ ꯄꯥꯕ, ꯔꯤꯖꯜ ꯊꯣꯛꯄ ꯊꯣꯛꯇꯕ ꯃꯌꯥꯝ ꯅꯩꯅꯕ ꯆꯪꯉꯤ꯫ ꯑꯗꯨ ꯅꯈꯣꯏꯅ ꯈꯔ ꯑꯩꯒꯤ ꯆꯦꯅꯦꯜꯁꯦ ꯚꯥꯏꯔꯦꯜ ꯇꯧꯊꯣꯛꯑꯣ ꯃꯌꯥꯝ ꯈꯨꯗꯤꯡꯃꯛꯅ꯫ ꯉꯁꯤ ꯑꯩ ꯍꯧꯖꯤꯛ ꯀ꯭ꯂꯥꯁ ꯂꯣꯏꯔꯒ ꯕ꯭ꯂꯗ ꯔꯤꯂꯦꯁꯟꯒꯤ ꯀꯣꯏꯁꯟ ꯄꯤꯔꯛꯀꯦ, ꯑꯗꯨꯗꯒꯤ GK GSꯀꯤ ꯀꯣꯏꯁꯟ ꯄꯤꯔꯛꯀꯅꯤ꯫ ꯒ꯭ꯔꯨꯞ ꯌꯥꯎꯅꯤꯡꯕꯁꯤꯡꯅ ꯑꯒꯅꯤꯕꯤꯔ ꯚꯥꯌꯨ ꯄ꯭ꯔꯤꯚꯤꯌꯁ ꯏꯌꯥꯔ ꯀꯣꯏꯁꯟ ꯄꯥꯝꯃꯤ꯫ ꯑꯣꯀꯦ, ꯑꯒꯅꯤꯕꯤꯔꯒꯤ ꯑꯦꯛꯖꯥꯝ, ꯍꯣꯏ, ꯑꯩ ꯄꯤꯔꯛꯀꯦ꯫ ꯌꯥꯔꯦꯀꯣ, ꯑꯗꯨꯗꯤ ꯃꯌꯥꯝ ꯐꯔꯦ꯫ ꯄꯨꯡ 10ꯒ ꯃꯤꯅꯤꯠ 20 ꯌꯧꯔꯦ, ꯑꯩꯈꯣꯏ ꯀ꯭ꯂꯥꯁ ꯂꯣꯏꯁꯤꯜꯂꯁꯤ꯫ ꯃꯊꯪꯒꯤ ꯀ꯭ꯂꯥꯁꯇ ꯑꯃꯨꯛ ꯎꯅꯔꯁꯤ꯫ ꯃꯌꯥꯝ ꯆꯥꯛ ꯆꯥꯊꯣꯛꯑꯣ, ꯑꯗꯨꯒ ꯂꯥꯏꯔꯤꯛ ꯄꯥꯔꯣ꯫ SSC CGLꯒꯤ ꯃꯣꯛ ꯇꯦꯁ ꯌꯥꯎꯕꯩꯁꯦ ꯀꯔꯤ ꯑꯦꯞꯇ ꯌꯥꯎꯕꯅꯣ, ꯌꯥꯎꯕꯅ ꯐꯒꯦ? ꯃꯌꯥꯝ ꯑꯃ ꯂꯩꯕꯅꯤ꯫ ꯑꯣꯂꯤꯚ, ꯀꯔꯤ ꯀꯩꯅꯣ, ꯍꯧꯖꯤꯛ ꯍꯧꯖꯤꯛꯇꯗꯤꯀꯣ ꯈ꯭ꯋꯥꯏꯗꯒꯤ ꯍꯦꯟꯅ ꯄꯣꯄꯨꯂꯔ ꯑꯣꯏꯔꯤꯁꯦ ꯀꯩꯅꯣ ꯂꯩꯕꯅꯤ, ꯇꯦꯁ ꯕꯨꯛ ꯍꯥꯏꯅ ꯂꯩꯕꯅꯤ꯫ SSCꯒꯤ ꯑꯦꯅꯤ ꯑꯦꯛꯖꯥꯝꯒꯤ ꯃꯣꯛ ꯇꯦꯁ ꯁꯤꯒ ꯂꯣꯏꯅ ꯌꯥꯎꯕꯅꯤ꯫ ꯇꯦꯁ ꯕꯨꯛ, ꯇꯦꯁ ꯕꯨꯛ ꯌꯥꯎꯕꯅꯤ꯫ ꯁꯤꯒ ꯅꯈꯣꯏ ꯑꯗꯨꯝ ꯆꯪꯉꯒ ꯂꯨꯄꯥ ꯀꯌꯥꯅꯣ ꯂꯩꯕ ꯃꯊꯧ ꯇꯥꯕꯅꯦꯕꯀꯣ꯫ 300 ꯄ꯭ꯂꯁ ꯂꯨꯄꯥ ꯑꯗꯨꯃꯥꯏꯅ 1 ꯌꯥꯔꯒꯤ ꯁꯕꯁꯀ꯭ꯔꯤꯞꯁꯟ ꯐꯤ ꯂꯧꯕꯅꯤ꯫ 1 ꯌꯥꯔꯒꯤ ꯁꯕꯁꯀ꯭ꯔꯤꯞꯁꯟ ꯐꯤꯗꯨꯒ ꯆꯪꯉꯒ SSCꯒꯤ ꯖꯦꯁꯥ ꯑꯦꯛꯖꯥꯝꯒꯤ ꯂꯣꯏ ꯐꯪꯒꯅꯤ꯫ ꯑꯒꯅꯤꯕꯤꯔ, ꯚꯥꯌꯨ, ꯇꯨꯌꯨ ꯂꯣꯏ ꯌꯥꯎꯒꯅꯤ ꯁꯤꯒ꯫ ꯏꯟꯗꯤꯌꯥꯗ ꯂꯩꯔꯤꯕ ꯑꯦꯛꯖꯥꯝ ꯈꯨꯗꯤꯡꯃꯛꯀꯤ ꯄ꯭ꯔꯤꯚꯤꯌꯁ ꯏꯌꯥꯔ ꯀꯣꯏꯁꯟꯁꯤꯒ ꯂꯣꯏꯅ ꯌꯥꯎꯒꯅꯤ, ꯇꯦꯛꯁ ꯕꯨꯛꯁꯤꯒ ꯂꯣꯏꯅ꯫ ꯄꯨꯡ ꯀꯌꯥꯗꯒꯤ ꯍꯧꯔꯤꯅꯣ ꯃꯊꯪꯒꯤ? ꯌꯦꯡꯉꯨ, ꯗꯦꯂꯤ ꯀ꯭ꯂꯥꯁ ꯅꯈꯣꯏꯒꯤ 9 PM, ꯄꯨꯡ 9ꯗ꯫ ꯄꯨꯡ 9ꯁꯤꯗꯤ ꯃꯤ ꯈꯨꯗꯤꯡꯃꯛ ꯂꯣꯏꯅ ꯐ꯭ꯔꯤ ꯑꯣꯏꯕ ꯃꯇꯝꯅꯦꯕ, ꯆꯥꯛ ꯆꯥꯅꯔꯒ ꯂꯥꯏꯔꯤꯛ ꯂꯥꯏꯁꯨ ꯄꯥꯅꯕ ꯃꯇꯝꯅꯤ꯫ ꯃꯄꯥꯟꯗ ꯊꯕꯛ ꯁꯨꯔꯒ ꯍꯜꯂꯛꯄꯁꯨ ꯂꯣꯏꯅ ꯌꯨꯝꯗ ꯂꯩꯅꯕ ꯃꯇꯝꯅꯦꯕ꯫ ꯄꯨꯡ 6, 7ꯇꯗꯤ ꯂꯣꯏ ꯍꯜꯂꯛꯅꯩꯌꯦꯕ ꯌꯨꯝꯗ꯫ ꯑꯗꯨꯅ ꯗꯦꯂꯤ ꯀ꯭ꯂꯥꯁ 9 PMꯗ ꯍꯧꯒꯅꯤ ꯅꯈꯣꯏꯒꯤ꯫ ꯕꯠ ꯑꯩꯈꯣꯏꯒꯤ, ꯑꯩꯗꯤ ꯃꯤꯇꯩ ꯄꯥꯉꯜꯅꯤ, ꯑꯗꯣ ꯑꯩꯈꯣꯏꯒꯤ ꯀꯩꯅꯣ ꯂꯩꯔꯦꯗꯅ, ꯐꯥꯁꯇꯤꯡ ꯂꯥꯛꯂꯦ, ꯑꯩꯈꯣꯏꯒꯤ ꯆꯥꯛꯈꯦꯟ ꯊꯥ ꯍꯥꯏꯔꯦ ꯃꯤꯇꯩꯔꯣꯟꯗ, ꯑꯗꯒꯤ ꯔꯝꯖꯥꯟ ꯍꯥꯏꯅ, ꯔꯃꯗꯥꯟ ꯍꯥꯏꯅ ꯍꯥꯏꯔꯦꯀꯣ꯫ ꯑꯗꯨꯒꯗꯤ ꯈꯤꯇꯪ 9:30, 10 ꯑꯗꯨꯋꯥꯏꯗꯒꯤ ꯍꯧꯒꯅꯤ꯫ ꯑꯗꯨ ꯗꯦꯠꯇꯤ ꯗꯦꯠ 11, ꯗꯦꯠ 12 ꯀꯣ, ꯇꯥꯡ 12ꯗꯒꯤꯅꯤ ꯑꯩꯈꯣꯏꯅ ꯆꯥꯛ ꯍꯦꯟꯗꯣꯔꯤꯗꯣ꯫ ꯑꯗꯨꯒꯤ ꯊꯥꯗꯨꯃꯗꯤ ꯅꯈꯣꯏꯁꯨ ꯈꯖꯤꯛꯇꯪ ꯀꯣꯑꯣꯄꯔꯦꯠ ꯇꯧꯕ ꯃꯊꯧ ꯇꯥꯅꯤ꯫ ꯀ꯭ꯂꯥꯁꯇꯤ ꯁꯨꯝ ꯗꯦꯂꯤ ꯇꯧꯅꯦꯕ꯫ ꯀ꯭ꯂꯥꯁ ꯗꯦꯂꯤ ꯇꯧꯅꯤ, ꯃꯇꯝ ꯈꯤꯇꯪ ꯑꯦꯗꯖꯁ ꯇꯧꯕ ꯃꯊꯧ ꯇꯥꯅꯤ꯫ ꯑꯗꯨꯅꯤ ꯍꯣꯏ, ꯄꯨꯡ 9ꯁꯤ ꯆꯞ ꯆꯥꯏ, ꯁꯤ ꯆꯞ ꯆꯥꯕ ꯃꯇꯝꯅꯤ, ꯃꯌꯥꯝꯒꯤꯗꯃꯛꯇ ꯆꯞ ꯆꯥꯕ ꯃꯇꯝꯅꯦꯕ ꯄꯨꯡ 9ꯁꯤ꯫ ꯐꯔꯦ, ꯑꯗꯨꯗꯤ ꯃꯌꯥꯝ ꯉꯁꯤꯗꯤ ꯑꯩꯈꯣꯏ ꯂꯣꯏꯁꯤꯜꯂꯁꯤꯀꯣ꯫ ꯉꯁꯤꯒꯤ ꯀ꯭ꯂꯥꯁ ꯂꯣꯏꯁꯤꯜꯂꯁꯤ꯫ ꯃꯌꯥꯝ ꯒꯨꯗ ꯅꯥꯏꯠ꯫ ꯍꯌꯦꯡ ꯃꯊꯪꯒꯤ ꯑꯃꯨꯛ ꯀ꯭ꯂꯥꯁꯇ ꯎꯅꯔꯁꯤ꯫ ꯃꯌꯥꯝꯁꯨ ꯂꯥꯏꯔꯤꯛ ꯄꯥꯊꯣꯛꯑꯣ꯫ ꯃꯪꯗ ꯃꯪꯒ꯭ꯔꯥ ꯇꯥꯟꯕ ꯑꯣꯏꯔꯣ꯫ ꯗꯦꯠ 16ꯗꯅꯤ ꯁꯥꯔ ꯑꯒꯅꯤꯕꯤꯔ ꯕꯥꯏꯑꯣꯒꯤꯗꯤ꯫ ꯁ꯭ꯇꯦꯅꯣꯒ꯭ꯔꯥꯐꯔ ꯍꯥꯏꯔꯤꯁꯦ ꯃꯈꯣꯏꯒꯤ ꯁ꯭ꯇꯦꯅꯣꯒ꯭ꯔꯥꯐꯔꯒꯤ ꯃꯔꯣꯜ ꯇꯣꯉꯥꯟꯅ ꯂꯩꯕꯅꯤ꯫ ꯑꯩꯈꯣꯏꯒꯤ ꯇꯥꯏꯄꯤꯁꯅꯦꯕ, ꯇꯥꯏꯄꯤꯁꯀꯤ ꯊꯕꯛꯅꯤ꯫ ꯁ꯭ꯇꯦꯅꯣꯒ꯭ꯔꯥꯐꯤ ꯇꯝꯕ ꯂꯩꯕꯅꯤ꯫ ꯃꯗꯨꯒꯤ ꯁꯥꯔꯇꯤꯐꯤꯀꯦꯠꯁꯨ ꯄꯤꯕꯅꯤ꯫ ꯃꯈꯣꯏꯒꯤ ꯃꯌꯦꯛꯁꯤꯡꯗꯣ ꯑꯩꯁꯨ ꯍꯥꯏꯕ ꯉꯝꯗꯦ, ꯃꯑꯣꯡ ꯑꯃꯅꯦꯕ꯫ ꯑꯗꯨꯝ ꯃꯌꯦꯛꯇꯨꯒꯤ ꯃꯤꯅꯤꯡ ꯌꯥꯎꯔꯤꯑꯕ꯫ ꯑꯗꯨ SSCꯗ ꯊꯕꯛ ꯂꯩꯕꯅꯤ꯫ ꯃꯗꯨꯒꯤ ꯑꯦꯛꯖꯥꯝ ꯄ꯭ꯔꯤꯄꯦꯔꯦꯁꯟ ꯇꯧꯅꯤꯡꯉꯁꯨ ꯁꯦꯝ SSCꯒꯤ ꯄ꯭ꯔꯤꯚꯤꯌꯁ ꯌꯔ ꯀꯣꯏꯁꯟ ꯄꯥꯕꯤꯔꯣ꯫ SSCꯒꯤ ꯑꯦꯅꯤ ꯑꯦꯛꯖꯥꯝ ꯊꯥꯒꯦꯅ ꯈꯜꯂꯒꯗꯤ ꯄ꯭ꯔꯤꯚꯤꯌꯁ ꯌꯔ ꯆꯍꯤ 5ꯒꯤ ꯄꯥꯊꯣꯛꯑꯣ, ꯂꯣꯏꯔꯦ꯫ ꯑꯗꯣ ꯅꯈꯣꯏꯅ ꯈꯔ ꯁꯤꯌꯥꯔ ꯇꯧꯁꯜꯂꯣ ꯆꯦꯅꯦꯜꯁꯦ, ꯑꯗꯨꯒ ꯁꯕꯁꯀ꯭ꯔꯥꯏꯕ ꯇꯧꯗꯕꯗꯁꯨ ꯚꯤꯗꯤꯑꯣ ꯃꯌꯥꯝ ꯑꯃ ꯌꯦꯡꯕ ꯌꯥꯎꯔꯝꯒꯅꯤ ꯑꯩ ꯁꯨꯝ ꯈꯟꯕꯗꯀꯣ꯫ ꯑꯗꯣ ꯅꯈꯣꯏ ꯁꯕꯁꯀ꯭ꯔꯥꯏꯕ ꯈꯔ ꯇꯧꯁꯟꯕꯤꯌꯨ, ꯄꯩꯁꯥ ꯇꯤꯡꯗꯕꯅꯤ꯫ ꯁꯕꯁꯀ꯭ꯔꯥꯏꯕ ꯇꯧꯕꯁꯦ ꯄꯩꯁꯥ ꯇꯤꯡꯗꯕꯅꯦꯕꯀꯣ꯫ ꯑꯗꯨꯅ ꯁꯕꯁꯀ꯭ꯔꯥꯏꯕ ꯇꯧꯁꯜꯂꯨ, ꯁꯤꯌꯥꯔ ꯇꯧꯊꯣꯛꯑꯣ ꯃꯌꯥꯝꯗ, ꯃꯅꯤꯄꯨꯔ ꯁꯤꯟꯕ ꯊꯨꯡꯅ ꯌꯧꯍꯜꯂꯨ꯫ ꯑꯁꯥꯝꯒꯤ ꯃꯅꯤꯄꯨꯔꯤ ꯇꯥꯕ ꯃꯐꯝ ꯈꯨꯗꯤꯡꯃꯛꯇ ꯆꯦꯅꯦꯜ ꯑꯁꯤ ꯀꯩꯅꯣ ꯇꯧ, ꯁꯤꯌꯥꯔ ꯇꯧꯕꯤꯌꯨ ꯅꯈꯣꯏ ꯃꯌꯥꯝꯅ꯫ Grade 3, 4, Assam Police, SI, constable ꯃꯌꯥꯝ ꯑꯃ ꯍꯧꯖꯤꯛ ꯊꯕꯛ ꯊꯣꯛꯂꯤ꯫ ꯒ꯭ꯔꯦꯗ 3, 4 ꯈꯪꯗꯦ, ꯑꯁꯥꯝ ꯄꯨꯂꯤꯁ ꯈꯪꯗꯦ, ꯖꯨꯂꯥꯏꯗ ꯑꯦꯛꯖꯥꯝ ꯑꯣꯏꯒꯅꯤ, ꯃꯇꯝ ꯃꯌꯥꯝ ꯑꯃ ꯂꯩꯔꯤ꯫ ꯑꯗꯨꯅ ꯃꯤ ꯃꯌꯥꯝꯅꯦꯕ ꯒ꯭ꯔꯦꯗ 3, 4ꯗ ꯊꯥꯔꯤꯁꯤ, ꯑꯦꯖ 42 ꯐꯥꯎ ꯌꯥꯏ꯫ ꯃꯔꯝ ꯑꯗꯨꯅ ꯂꯨꯍꯣꯡꯕ ꯌꯨꯝ ꯄꯥꯟꯕ ꯃꯤꯁꯨ ꯃꯌꯥꯝ ꯑꯃ ꯊꯥꯅꯩ꯫ ꯑꯗꯨꯅ ꯃꯈꯣꯏ ꯈꯨꯗꯤꯡꯃꯛꯇꯁꯨ ꯌꯧꯍꯜꯂꯨ, ꯆꯦꯅꯦꯜꯁꯦ ꯁꯤꯌꯥꯔ ꯇꯧꯊꯣꯛꯑꯣ꯫ ꯃꯤꯇꯩ ꯏꯆꯤꯜ ꯏꯅꯥꯎꯅ ꯌꯦꯡꯂꯒꯁꯨ, ꯃꯤꯇꯩ ꯄꯥꯉꯜ ꯏꯆꯤꯜ ꯏꯅꯥꯎꯅ ꯌꯦꯡꯂꯒꯁꯨ, ꯅꯈꯣꯏꯒꯤ ꯐ꯭ꯔꯦꯟ ꯁꯥꯔꯀꯜ ꯑꯃ ꯑꯃꯅꯆꯤꯡꯕꯗ ꯃꯌꯥꯝ ꯈꯨꯗꯤꯡꯃꯛꯇ ꯌꯧꯍꯟꯕꯤꯌꯨ꯫ ꯑꯗꯣ ꯉꯁꯤꯒꯤ ꯀ꯭ꯂꯥꯁꯁꯤ ꯑꯩꯈꯣꯏ ꯃꯇꯥꯡ ꯑꯁꯤꯗ ꯂꯣꯏꯁꯤꯟꯖꯔꯦ꯫ ꯍꯌꯦꯡ ꯃꯊꯪꯒꯤ ꯀ꯭ꯂꯥꯁꯇ ꯑꯃꯨꯛ ꯎꯅꯔꯁꯤ꯫ ꯒꯨꯗ ꯅꯥꯏꯠ ꯇꯧꯔꯦ ꯃꯌꯥꯝ꯫